ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯃꯤꯁꯛ ꯑꯃꯅ ꯋꯥꯔꯤ ꯑꯃ ꯊꯥꯕꯤꯔꯛꯑꯦ, ꯑꯩ ꯃꯌꯥꯝꯗ ꯈꯤꯇꯪ ꯁꯤꯌꯔ ꯇꯧꯖꯔꯛꯀꯦ꯫ ꯍꯧꯖꯤꯛꯀꯤ ꯅꯨꯄꯤꯁꯦ, ꯃꯥꯁꯦ ꯃꯥꯒꯤ ꯄꯨꯟꯁꯤꯁꯦ ꯅꯨꯡꯉꯥꯏꯐꯝ ꯈꯪꯗꯕ ꯄꯨꯟꯁꯤ ꯑꯃ ꯑꯣꯏꯌꯦ꯫ ꯃꯔꯝꯗꯤ ꯃꯥꯁꯦ ꯃꯣꯏ ꯏꯃꯨꯡ ꯃꯅꯨꯡꯒꯤ ꯋꯥꯈꯜ ꯑꯗꯨꯝ ꯈꯟꯖꯤꯜꯂꯒ ꯂꯩꯌꯦꯕꯀꯣ꯫ ꯃꯣꯏ ꯏꯃꯥꯁꯦ ꯀꯌꯥ ꯃꯊꯣꯡ ꯆꯥꯗꯦ, ꯍꯥꯏꯕꯗꯤ ꯏꯃꯨꯡꯁꯦ ꯐꯨꯡꯒꯣꯏ ꯋꯥꯡꯒꯣꯏꯔꯒ ꯃꯃꯥ ꯑꯃ ꯑꯣꯏꯕꯗ ꯇꯁꯦꯡꯅ ꯃꯇꯤꯛ ꯆꯥꯗꯕꯤ ꯃꯃꯥꯅꯦꯕꯀꯣ꯫ ꯖ꯭ꯋꯥꯔꯗ ꯌꯥꯝ ꯊꯤꯅ ꯉꯥꯎꯕꯤ ꯅꯨꯄꯤꯅꯤ꯫ ꯄꯩꯁꯥꯁꯦ ꯑꯗꯨꯛꯀꯤ ꯃꯇꯤꯛ ꯊꯥꯅꯕ ꯍꯥꯏꯇꯥꯔꯦ꯫ ꯃꯆꯥꯗꯒꯤꯅ ꯑꯆꯧꯕ ꯐꯥꯎꯕ ꯑꯩꯈꯣꯏꯒꯤ ꯅꯨꯄꯥ ꯃꯔꯥꯏꯕꯨꯗꯤ ꯍꯦꯟꯕꯗꯣꯀꯣ, ꯅꯨꯄꯤ ꯃꯇꯤꯛ ꯃꯇꯤꯛ ꯅꯠꯇꯅ ꯌꯥꯝꯅ ꯕꯣꯁ ꯇꯧꯖꯕ ꯋꯥꯖꯥꯎ ꯉꯥꯡꯕꯤ ꯅꯨꯄꯤꯅꯦꯕꯀꯣ꯫ ꯃꯆꯥꯁꯤꯡꯁꯦ ꯍꯟꯅ ꯇꯨꯅ ꯌꯦꯡꯅꯤ ꯈꯪꯗꯕ꯫ ꯍꯧꯖꯤꯛꯀꯤ ꯅꯨꯄꯤꯁꯦ ꯃꯥ ꯇꯁꯦꯡꯅ ꯉꯛꯑꯦ꯫ ꯃꯃꯥꯅ ꯃꯣꯏ ꯃꯆꯤꯟ ꯃꯅꯥꯎꯁꯦ ꯀꯃꯥꯏꯅ ꯄꯣꯛꯑꯒ, ꯀꯃꯥꯏꯅ ꯌꯣꯛꯂꯛꯏꯅꯣ ꯀꯥꯏ꯫ ꯃꯣꯏꯅ ꯒ꯭ꯌꯥꯟ ꯇꯥꯔꯛꯄꯗꯤ ꯃꯃꯥꯁꯦ ꯑꯗꯨꯝ ꯃꯃꯥꯁꯤꯒꯤ ꯑꯣꯏꯕ ꯁꯪꯁꯥꯔ ꯑꯃꯗ ꯂꯩꯈ꯭ꯔꯕꯅꯤꯅ ꯈꯟꯖꯕꯗꯣꯀꯣ, ꯑꯩꯈꯣꯏ ꯃꯥꯅ ꯑꯩꯈꯣꯏꯁꯤꯕꯨ ꯀꯃꯥꯏꯅ ꯄꯣꯛꯏꯅꯣ ꯀꯥꯏꯅꯒ ꯈꯟꯕꯗꯣ, ꯑꯗꯨꯗꯣ ꯑꯣꯏꯔꯛꯑꯦ꯫ ꯃꯆꯤꯟ ꯃꯅꯥꯎꯁꯤꯡꯗ ꯏꯃꯨꯡꯁꯤꯒꯤ ꯈ꯭ꯋꯥꯏꯗꯒꯤ ꯑꯗꯨꯝ ꯃꯥꯅ ꯈꯜꯂꯒꯗ ꯂꯥꯛꯑꯕꯅꯤꯅ, ꯏꯃꯨꯡꯁꯤꯒꯤ ꯑꯁꯣꯏꯕꯅ ꯁꯤꯅꯤ, ꯁꯣꯏꯗꯕꯅ ꯁꯤꯅꯤꯁꯦ ꯃꯥ ꯌꯥꯝ ꯐꯖꯅ ꯈꯪꯉꯤ ꯇꯁꯦꯡꯅ꯫ ꯑꯗꯩ ꯃꯆꯦꯁꯤꯡꯗꯤ ꯑꯋꯥꯕ ꯀꯌꯥ ꯈꯪꯗꯦ, ꯉꯥꯎꯕ ꯂꯥꯡꯕ ꯆꯠꯄꯁꯦ ꯌꯥꯝ ꯄꯥꯝꯖꯕꯗꯣ꯫ ꯂꯥꯏꯔꯤꯛ ꯂꯥꯏꯁꯨꯗꯤ ꯌꯥꯝ ꯍꯩ, ꯑꯗꯨꯒ ꯃꯥꯗꯤ ꯑꯗꯨꯝ ꯂꯥꯏꯔꯤꯛꯁꯦ ꯍꯩꯇꯕꯗꯤ ꯅꯠꯇꯦꯕ꯫ ꯏꯃꯨꯡꯁꯤꯒꯤ ꯈꯜꯂꯤꯉꯩꯗ ꯃꯥꯁꯦ ꯇꯁꯦꯡꯅ ꯁꯣꯊꯍꯧꯕꯅꯦꯕ꯫ ꯑꯗꯨꯒ ꯃꯣꯏꯒꯤ ꯕꯕꯥꯁꯤꯅ ꯃꯣꯏ ꯃꯆꯤꯟ ꯃꯅꯥꯎꯁꯦ ꯐꯖꯅ ꯌꯦꯡꯁꯤꯜꯂꯦ, ꯂꯥꯏꯔꯤꯛꯃꯛꯇ ꯑꯣꯏꯔꯒꯁꯨꯀꯣ, ꯇꯥꯛꯄꯤꯕ, ꯁ꯭ꯀꯨꯜ ꯆꯠꯄꯀꯣ, ꯐꯖꯅ ꯌꯦꯡꯁꯤꯜꯂꯦ ꯃꯣꯏ ꯕꯕꯥꯁꯦ꯫ ꯃꯣꯏ ꯕꯕꯥꯁꯦ ꯃꯊꯧꯁꯨ ꯌꯥꯝ ꯆꯤꯟꯖꯕꯀꯣ꯫ ꯅꯣꯡꯃꯒꯤ ꯂꯥꯏꯔꯤꯛ ꯇꯥꯛꯄ ꯁꯪꯖꯗ꯭ꯔꯒꯁꯨ, "ꯅꯣꯏ ꯉꯁꯤꯒꯤ ꯂꯥꯏꯔꯤꯛ ꯑꯧꯔꯥꯏꯔꯕ꯭ꯔꯥ, ꯂꯥꯏꯔꯤꯛ ꯄꯥꯔꯕ꯭ꯔꯥ?" ꯍꯥꯏꯕ ꯋꯥꯍꯩꯁꯦ ꯃꯣꯏ ꯕꯕꯥꯁꯦ ꯌꯥꯝ ꯍꯥꯏꯌꯦꯕꯀꯣ꯫ ꯃꯇꯥꯡꯁꯤꯗ ꯑꯃꯨꯛ ꯀꯃꯥꯏꯅ ꯇꯧꯒꯦꯗ, ꯉꯁꯥꯏꯒꯤ ꯃꯥꯁꯦ, ꯃꯆꯤꯟ ꯃꯅꯥꯎꯁꯤꯡꯅ ꯃꯥꯁꯦ ꯈꯔ ꯇꯥꯊꯤꯌꯦꯕꯀꯣ꯫ ꯍꯧꯖꯤꯛꯀꯤ ꯅꯨꯄꯤꯁꯦ ꯇꯥꯊꯤꯕꯒꯤ ꯃꯔꯝꯅ ꯃꯥꯁꯦ ꯈꯔ ꯄꯥꯎ ꯈꯔ ꯇꯝꯒꯜꯂꯦꯕ꯫ ꯃꯆꯦꯅ ꯃꯤ ꯂꯩꯁꯥꯕꯤ ꯄꯨꯡꯀꯛꯀ ꯐꯥꯖꯔꯛꯄ ꯃꯇꯝꯗ ꯅꯨꯄꯥꯒ ꯁꯨꯝ ꯅꯨꯡꯁꯤ ꯅꯨꯡꯉꯣꯟꯗꯒ ꯂꯦꯇꯔꯒ ꯊꯥꯗꯣꯛ ꯊꯥꯖꯤꯟꯒ ꯇꯧꯅꯕꯁꯦ ꯃꯥꯅ ꯍꯦꯛ ꯈꯪꯉꯕꯅꯤꯅ ꯃꯥꯅ ꯍꯦꯛꯇ ꯇꯝꯊꯣꯛꯄ ꯃꯄꯥꯗꯀꯣ, "ꯑꯩꯈꯣꯏ ꯆꯦꯗꯤ ꯁ꯭ꯀꯨꯜꯗ ꯁꯨꯃꯥꯏꯅ ꯇꯧꯕꯅꯤ, ꯃꯥꯗꯤ ꯅꯨꯄꯥꯒ ꯁꯨꯃꯥꯏꯅ ꯀꯣꯏꯅꯕꯅꯤ ꯈꯣꯠꯅꯕꯅꯤ" ꯍꯦꯛꯇ ꯇꯝꯊꯣꯛꯄ꯫ ꯑꯗ ꯃꯆꯦꯅ ꯃꯥꯁꯦ ꯌꯥꯝ ꯇꯥꯊꯤꯌꯦꯕ, ꯈꯪꯕ꯭ꯔꯥ? ꯑꯗꯩ ꯃꯆꯦꯅ ꯇꯧꯕ ꯊꯕꯛꯁꯤꯗ ꯃꯥꯁꯦ ꯈꯪꯍꯟꯅꯤꯡꯗꯕꯒꯤ, ꯑꯗꯩ ꯀꯩꯅꯣꯝꯃ ꯆꯠꯃꯤꯟꯅꯕ ꯃꯇꯝꯗ ꯃꯆꯦꯅ ꯃꯥꯁꯦ ꯌꯥꯝ ꯄꯨꯅꯤꯡꯗꯕꯒꯤ ꯃꯑꯣꯡ ꯑꯃ ꯇꯧꯋꯦ꯫ ꯃꯥꯅ ꯅꯤꯡꯉꯥꯏꯒ ꯇꯧꯔꯒ ꯑꯗꯨꯝ ꯏꯟꯅꯗꯣꯏꯅꯦꯕꯀꯣ꯫ ꯑꯩꯈꯣꯏꯒꯤ ꯃꯆꯦꯅ ꯃꯥꯁꯦ ꯁꯨꯡꯅꯨꯡ ꯅꯨꯡꯁꯤꯗꯦ ꯍꯥꯏꯇꯥꯔꯦ ꯑꯉꯥꯡ ꯑꯣꯏꯔꯤꯉꯩꯗ꯫ ꯉꯁꯥꯏꯒꯤ ꯄꯥꯎꯗꯣ ꯃꯥꯅ ꯇꯝꯊꯣꯛꯑꯕꯅꯤꯅ ꯃꯄꯥꯁꯤꯅ ꯃꯆꯦꯁꯦ ꯐꯨꯗꯣꯏꯅꯦꯕ ꯏꯔꯥꯡ ꯇꯧꯋꯦꯅ꯫ ꯑꯗꯣ ꯃꯆꯦꯁꯦ ꯐꯨꯔꯒ ꯃꯆꯦꯅ ꯊꯋꯥꯏ ꯅꯨꯡꯉꯥꯏꯇꯅ ꯀꯞꯄꯤꯉꯩ ꯃꯇꯝꯗꯨꯗ ꯃꯥꯅ "ꯀꯂꯛꯄꯦꯜꯂꯤ, ꯀꯂꯛꯄꯦꯜꯂꯤ" ꯀꯥꯏꯅꯒ ꯍꯦꯛ ꯇꯧꯕ ꯍꯥꯏꯇꯥꯔꯦꯅꯦ꯫ ꯇꯁꯦꯡꯅꯕꯨꯗꯤ ꯑꯉꯥꯡ ꯑꯣꯏꯔꯤꯕꯅꯤꯅ ꯃꯆꯦꯅ, ꯍꯥꯏꯗꯤ ꯃꯥꯅ ꯃꯆꯦꯗꯣ ꯅꯨꯡꯁꯤꯗꯦ ꯍꯥꯏꯕꯗꯤ ꯅꯠꯇꯕ, ꯅꯪꯅ ꯇꯧꯔꯤꯕ ꯊꯕꯛꯇꯣ ꯑꯩꯅ ꯍꯥꯏꯗꯣꯛꯑꯦ, ꯑꯩꯅ ꯉꯝꯃꯦ ꯍꯥꯏꯕꯒꯤ ꯃꯑꯣꯡꯗ ꯇꯧꯖꯈꯤꯕꯅꯦ꯫ ꯑꯗꯒꯤ ꯑꯃꯨꯛ ꯃꯣꯏ ꯃꯥꯒꯤꯀꯣ, ꯃꯣꯏ ꯃꯥꯒꯤ ꯋꯥꯔꯤ ꯈꯔ ꯊꯝꯖꯔꯛꯀꯦ꯫ ꯃꯣꯏ ꯃꯥꯅ ꯃꯊꯣꯡ ꯆꯥꯗꯕꯒꯤ ꯆꯥꯡ ꯑꯁꯦ ꯑꯩꯈꯣꯏꯒꯤ ꯆꯥꯛꯁꯦ ꯆꯥꯡ ꯅꯥꯏꯅ ꯊꯣꯡꯅꯤ ꯈꯪꯗꯦꯕ꯫ ꯃꯆꯥꯁꯤꯡꯁꯦ ꯁ꯭ꯀꯨꯜ ꯆꯠꯇꯣꯏꯅꯤ, ꯁ꯭ꯀꯨꯜꯁꯦ ꯅꯪꯅꯕ ꯆꯥꯛ ꯊꯣꯡꯒꯦꯒꯁꯦ ꯈꯟꯗꯕ꯫ ꯑꯗꯒꯤ ꯅꯣꯡ ꯐꯥꯗꯣꯛ ꯃꯥꯅ ꯆꯥꯛꯀ ꯊꯣꯡꯕꯁꯦ ꯑꯦꯟꯁꯥꯡꯁꯦ ꯈꯔ ꯂꯣꯏꯁꯜꯂꯝꯗꯀꯣ꯫ ꯑꯉꯥꯡ ꯑꯣꯏꯔꯤꯉꯩꯗꯗꯤ ꯀꯃꯥꯏꯅ ꯇꯧꯕꯅꯣ ꯈꯪꯗꯦ, ꯃꯣꯏꯅ ꯈꯔ ꯈꯔ ꯒ꯭ꯌꯥꯟ ꯇꯥꯔꯛꯄ ꯃꯇꯝꯗ ꯑꯦꯟꯁꯥꯡ ꯊꯣꯡꯕ ꯈꯔ ꯂꯣꯏꯁꯜꯂꯝꯗ, ꯆꯥꯛꯇ ꯑꯂꯨ ꯈꯔ ꯉꯥꯟꯁꯤꯜꯂ ꯊꯅꯝꯕ꯫ ꯁꯨꯃꯥꯏꯅ ꯇꯧꯔꯒ ꯃꯣꯏꯁꯦ ꯆꯥꯔꯝ ꯊꯛꯔꯝꯁꯦ ꯏꯈꯪ ꯈꯪꯉꯛꯇꯦꯕ꯫ ꯑꯗꯩ ꯃꯄꯥꯅꯁꯨ ꯌꯨꯝꯗ ꯄꯥꯛꯅ ꯂꯩꯕ ꯅꯠꯇꯕꯅꯤꯅ ꯃꯣꯏ ꯄꯥꯁꯦ ꯊꯕꯛ ꯌꯥꯝ ꯆꯤꯜꯂꯦꯕꯀꯣ꯫ ꯆꯤꯟꯕꯅꯤꯅ ꯃꯄꯥꯅꯗꯤ ꯃꯄꯥꯟꯗ ꯆꯥꯈ꯭ꯔꯅꯤ, ꯑꯗꯒꯤ ꯃꯣꯏꯅ ꯑꯃꯨꯛ ꯃꯃꯥꯁꯤꯅ ꯄꯤꯖꯕ ꯈꯔꯁꯦ ꯍꯥꯎꯒꯨꯝ ꯍꯥꯎꯇꯒꯨꯝ, ꯑꯗꯩ ꯃꯣꯏꯅ ꯌꯦꯔꯨꯝ ꯍꯧꯕ ꯈꯔ ꯈꯔ ꯍꯩꯔꯛꯄ ꯃꯇꯝꯁꯤꯗ ꯌꯦꯔꯨꯝꯁꯦ ꯍꯧꯔ ꯍꯧꯔꯒ ꯆꯥꯗꯣꯏꯅꯦꯕ꯫ ꯃꯇꯝꯗꯨꯗꯗꯤ ꯍꯧꯖꯤꯛꯀꯤ ꯁꯨꯃꯥꯏꯅ ꯗꯨꯀꯥꯟꯒꯁꯦ ꯌꯥꯝ ꯃꯔꯥꯡ ꯀꯥꯏꯅ ꯂꯩꯕꯁꯦ ꯑꯣꯏꯔꯝꯗꯦ ꯍꯥꯏꯌꯦ꯫ ꯍꯧꯖꯤꯛꯀꯤ ꯁꯨꯃꯥꯏꯅ ꯗꯨꯀꯥꯟ ꯌꯥꯝ ꯃꯔꯥꯡ ꯀꯥꯏꯅꯒ ꯂꯩꯕ ꯑꯣꯏꯗꯤ ꯑꯣꯀꯦꯒꯁꯦ ꯑꯗꯨꯝ ꯂꯩꯔ ꯂꯩꯔꯒ ꯆꯥꯔꯝꯗꯧꯖꯥꯠꯅꯤꯗ꯫ ꯁꯨꯃꯥꯏꯅ ꯑꯋꯥ ꯅꯨꯡꯉꯥꯏꯁꯦ ꯁꯨꯝ ꯁꯨꯝ ꯍꯧꯔꯛꯄ ꯀꯥꯟꯁꯤꯗ ꯃꯥꯒꯤ ꯃꯇꯝ ꯑꯃꯨꯛ ꯂꯥꯛꯑꯦꯀꯣ, ꯍꯧꯖꯤꯛꯀꯤ ꯅꯨꯄꯤꯁꯦ꯫ ꯃꯥꯁꯤꯅ ꯀꯃꯥꯏꯅ ꯇꯧꯒꯦꯗ, ꯃꯥꯅ ꯌꯥꯝ ꯅꯨꯡꯁꯤꯖꯕ ꯅꯨꯄꯥ ꯑꯃ ꯊꯦꯡꯅꯖꯩꯌꯦꯕꯀꯣ꯫ ꯑꯗꯨ ꯅꯨꯡꯁꯤꯕꯅ ꯊꯃꯣꯏꯗꯒꯤ ꯑꯗꯨ ꯑꯗꯥ ꯒ꯭ꯌꯥꯟ ꯃꯦꯟ ꯇꯥꯕ ꯅꯠꯇ꯭ꯔꯦ꯫ ꯃꯥꯒꯤ ꯐꯥꯔꯁ ꯂꯞꯁꯦ, ꯅꯨꯡꯁꯤꯕꯁꯦ ꯀꯗꯥꯏꯗꯒꯤ ꯍꯧꯔꯛꯏꯅꯣꯁꯦ ꯈꯪꯗꯦ꯫ ꯑꯗꯨ ꯃꯥ ꯁꯨꯝ ꯅꯨꯄꯥꯁꯦ, "ꯑꯁ, ꯑꯁꯤꯗꯤ ꯃꯁꯛ ꯐꯖꯩꯅꯦ ꯈꯣꯠꯂꯤꯅꯦ" ꯍꯥꯏꯕꯗ ꯃꯉꯣꯟꯗ ꯍꯥꯏꯖꯤꯜꯂꯛꯄꯗ ꯃꯥꯁꯦ ꯍꯔꯥꯎꯒꯨꯝ ꯀꯩꯒꯨꯝ ꯃꯥꯁꯦ ꯌꯥꯔꯦꯀꯣ꯫ ꯑꯗꯩ ꯌꯥꯕ ꯀꯥꯟꯁꯤꯗ ꯃꯆꯦꯁꯤꯅ ꯍꯥꯏꯕ, "ꯑꯣ, ꯅꯪꯅ ꯑꯩꯗ ꯍꯥꯏꯗꯣꯛꯄꯅꯤꯅ ꯑꯩꯅꯁꯨ ꯅꯪꯒꯤꯗ ꯍꯥꯏꯗꯣꯛꯀꯅꯤ" ꯁꯤꯅꯤ꯫ ꯃꯆꯦꯅ ꯁꯤꯡꯉꯤ ꯆꯥꯡꯁꯤꯁꯨ ꯍꯥꯟꯅ ꯍꯥꯏꯔꯤꯕ꯫ ꯑꯗ ꯃꯥꯅ, "ꯑꯩꯗꯤ ꯀꯣꯏꯅꯖꯗꯦ, ꯑꯩꯗꯤ ꯏꯕꯦꯝꯃ, ꯑꯩꯗꯤ ꯀꯣꯏꯅꯖꯗꯦ, ꯈꯪꯕ꯭ꯔꯥ? ꯃꯥꯅ ꯑꯩꯉꯣꯟꯗ ꯉꯥꯎꯖꯕꯩ ꯋꯥꯅꯤ" ꯀꯥꯏ ꯍꯧꯖꯤꯛꯀꯤ ꯅꯨꯄꯤꯁꯤꯅ ꯑꯗꯨꯃꯥꯏꯅ ꯈꯨꯝꯃꯦ ꯍꯥꯏꯌꯦ ꯃꯥꯁꯦ꯫ ꯑꯗꯒꯤ ꯃꯥ ꯃꯊꯥꯗꯤ ꯁꯥꯔꯦ꯫ ꯑꯗꯩ ꯅꯨꯄꯥꯁꯤꯁꯨ ꯃꯥꯅ ꯄꯥꯝꯖꯔꯦꯀꯣ꯫ ꯅꯨꯡꯁꯤꯕꯗꯤ ꯃꯥ ꯇꯁꯦꯡꯅ ꯊꯃꯣꯏ ꯁꯦꯡꯅ ꯅꯨꯡꯁꯤꯕꯗꯤ ꯅꯠꯇꯦ ꯍꯥꯏ꯫ ꯏꯟꯈꯠꯂꯛꯄꯒꯤ ꯃꯥꯅ ꯄꯥꯝꯖꯕꯗꯣꯀꯣ꯫ ꯃꯊꯥꯗꯤ ꯑꯔꯣꯏꯕꯤ ꯁꯥꯔꯦ꯫ "ꯑꯁ, ꯑꯩꯅ ꯑꯩꯈꯣꯏ ꯆꯦꯗ ꯍꯥꯏꯗꯣꯛꯎꯔꯦ, ꯑꯗ ꯑꯩꯒꯤꯁꯨ ꯍꯥꯏꯗꯣꯛꯑꯅꯤꯁꯦꯒ" ꯃꯣꯏ ꯕꯥꯁꯦ ꯈꯨꯐꯨ ꯌꯥꯝ ꯊꯤ ꯍꯥꯏꯌꯦꯕ꯫ ꯍꯥꯏꯗꯤ ꯐꯨꯕ ꯀꯥꯟꯗ ꯆꯩꯅ ꯀꯂꯥꯞꯇ ꯀꯟꯕꯁꯦ ꯃꯃꯤ ꯍꯦꯛ ꯇꯥꯗ꯭ꯔꯤꯐꯥꯎ ꯀꯟꯕꯖꯥꯠꯅꯤꯗ꯫ ꯐꯨꯔꯗꯤ ꯂꯦꯞꯀꯟꯗꯕ ꯑꯣꯏꯕꯅꯤꯅ ꯃꯥꯁꯦ ꯀꯣꯏꯗꯤ ꯀꯣꯏꯅꯤꯡꯉꯒꯁꯨ ꯃꯆꯦꯁꯦ ꯌꯥꯝ ꯈꯪꯍꯟꯅꯤꯡꯗꯕꯗꯣ ꯑꯣꯏꯌꯦ꯫ ꯑꯗꯣ ꯃꯥꯅ ꯌꯥꯝ ꯐꯣꯡꯅ ꯀꯣꯏꯕꯗꯤ ꯉꯝꯗꯦ꯫ ꯑꯗ ꯌꯥꯝ ꯂꯣꯟ ꯂꯣꯟꯅ ꯀꯣꯏꯅꯩ ꯃꯥꯅ ꯍꯥꯏꯀꯣ꯫ ꯅꯨꯄꯥꯁꯤꯗ ꯄꯥꯎꯒ ꯆꯦꯜꯂꯦ ꯍꯥꯏꯕ, "ꯑꯩꯈꯣꯏ ꯆꯦ ꯈꯪꯍꯜꯂꯛꯀꯅꯨ, ꯑꯩꯈꯣꯏ ꯕꯥꯗꯣ ꯌꯥꯝ ꯁꯥꯊꯤ ꯈꯣꯠꯂꯤ" ꯀꯥꯏꯅꯒꯀꯣ꯫ ꯂꯦꯇꯔꯒ ꯏꯕꯁꯤꯗ ꯑꯗꯨꯃꯥꯏꯅꯒ ꯏꯗꯅ ꯈꯣꯠꯇꯅ ꯊꯥꯅꯩ ꯍꯥꯏ꯫ ꯑꯗꯩ ꯃꯇꯝꯗ ꯃꯥꯒ ꯀꯣꯏꯅꯕ ꯅꯨꯄꯥꯁꯦ ꯃꯔꯥꯏꯕꯛ ꯌꯥꯝ ꯁꯥꯊꯤꯅ ꯐꯩ ꯍꯥꯏ꯫ ꯃꯔꯝꯗꯤ ꯒꯤꯐꯁꯦ ꯃꯥꯅ ꯃꯁꯤꯡ ꯊꯤꯉꯝꯗꯅ ꯄꯤꯕꯅꯤ ꯍꯥꯏ꯫ ꯃꯇꯝꯗ ꯄꯩꯁꯥꯒꯤ ꯑꯋꯥꯠꯄꯁꯦ ꯈꯪꯗꯦꯕ ꯃꯣꯏ ꯏꯃꯨꯡꯁꯦ꯫ ꯃꯣꯏ ꯏꯃꯨꯡ ꯄꯩꯁꯥ ꯌꯥꯝ ꯄꯥꯏ ꯍꯥꯏꯕꯒꯤ ꯅꯠꯇꯕ, ꯍꯥꯏꯗꯤ ꯉꯁꯥꯏꯒꯤ ꯃꯃꯥꯁꯤꯅ ꯕꯦꯒꯇ ꯄꯩꯁꯥꯁꯦ ꯍꯥꯞꯄꯦ, ꯍꯥꯞꯄꯗꯤ ꯃꯆꯤꯟ ꯃꯅꯥꯎꯁꯦ ꯑꯃ ꯅꯠꯇ꯭ꯔ ꯑꯃꯅ ꯑꯗꯨꯝ ꯂꯧꯊꯣꯛꯑꯦ꯫ ꯃꯣꯏ ꯃꯥꯅꯀꯣ ꯃꯥꯒꯤ ꯄꯔꯁꯁꯤꯗ ꯍꯥꯞꯄꯤꯕ ꯁꯦꯜꯁꯦ ꯀꯌꯥꯅꯣ ꯀꯥꯏꯁꯦ ꯃꯁꯤꯡꯒ ꯊꯤꯕꯤꯕ ꯅꯨꯄꯤ ꯅꯠꯇꯦꯕ꯫ ꯃꯥꯡꯕ ꯍꯦꯟꯖꯜꯂꯛꯑꯀꯥꯟꯗꯅ, "ꯅꯣꯏ ꯑꯩ ꯕꯦꯒꯇꯩ ꯄꯩꯁꯥ ꯂꯧꯊꯣꯛꯄ꯭ꯔꯥ?" ꯋꯥꯍꯪꯁꯦ ꯍꯪꯉꯛꯇꯣꯏꯅꯦꯕ꯫ ꯉꯁꯥꯏꯒꯤ ꯃꯣꯏ ꯃꯆꯤꯟ ꯃꯅꯥꯎꯁꯤꯡꯁꯦ ꯂꯧꯊꯣꯛꯑꯒꯁꯨ "ꯂꯧꯊꯣꯛꯇꯦ, ꯂꯧꯊꯣꯛꯇꯦꯅ" ꯈꯨꯝꯗꯣꯏꯅꯦꯕ꯫ ꯑꯗꯒꯤ ꯃꯥꯁꯨ ꯉꯁꯥꯏꯒꯤ ꯄꯥꯝꯖꯔꯨꯕ ꯍꯥꯏꯕꯗꯣ ꯀꯧꯕꯅꯤꯅ ꯅꯨꯄꯥꯁꯤꯗ ꯒꯤꯐꯀ ꯄꯤꯅꯤꯡꯕ ꯈꯣꯠꯅꯤꯡꯕꯁꯦ ꯇꯧꯕ ꯍꯥꯏꯇꯥꯔꯦꯅꯦ꯫ ꯑꯗ ꯃꯣꯏ ꯏꯃꯨꯡꯒꯤ ꯆꯠꯅꯕꯤ ꯑꯃꯒ ꯂꯩ꯫ ꯃꯣꯏ ꯃꯥꯒꯤ ꯃꯑꯣꯡ ꯃꯇꯧꯁꯦ ꯃꯣꯏ ꯃꯆꯤꯟ ꯃꯅꯥꯎꯅ ꯂꯧꯍꯧꯕ ꯍꯥꯏꯔꯒꯗꯤ ꯃꯣꯏ ꯃꯥꯁꯦ ꯃꯤꯒꯤ ꯃꯔꯟ ꯆꯥꯗꯦꯕ꯫ "ꯑꯁ, ꯑꯩ ꯃꯤ ꯃꯔꯟ ꯆꯥꯕ ꯍꯩꯅꯕ ꯃꯤ ꯅꯠꯇꯦ" ꯀꯥꯏꯅ ꯋꯥꯖꯥꯎꯒ ꯊꯤ ꯉꯥꯡꯗꯕꯤ ꯐꯨꯇꯥꯅꯤꯒ ꯊꯤꯅ ꯇꯧꯕ ꯅꯨꯄꯤꯅꯤ ꯍꯥꯏꯌꯦꯕꯀꯣ꯫ ꯑꯗ ꯉꯁꯥꯏꯒꯤ ꯋꯥꯖꯥꯎꯗ ꯃꯥꯅ ꯉꯥꯡꯊꯣꯛꯑꯒ ꯃꯥꯅꯒ ꯄꯤꯖꯔꯒ ꯅꯨꯡꯉꯥꯏꯖꯕ ꯃꯤꯗꯥꯗꯨꯅꯤ꯫ ꯑꯗꯨꯅ ꯃꯣꯏ ꯃꯥꯒꯤ ꯃꯑꯣꯡ ꯃꯇꯧꯁꯦ ꯃꯣꯏꯁꯨ ꯂꯧꯕꯅꯤꯅ ꯃꯣꯏꯒ ꯀꯣꯏꯅꯔꯤꯕ ꯅꯨꯡꯁꯤꯅꯔꯤꯕ ꯅꯨꯄꯥꯁꯦ ꯃꯣꯏꯅ ꯍꯦꯛ ꯄꯤꯔꯤꯉꯩ ꯅꯨꯡꯉꯥꯏꯖꯕꯤꯗꯣ꯫ ꯑꯗꯨꯒꯤ ꯋꯥꯈꯜꯂꯣꯟꯁꯦ ꯃꯇꯝꯗꯨꯗ ꯃꯉꯣꯟꯗ ꯐꯥꯎꯋꯦ ꯍꯥꯏꯀꯣ꯫ ꯍꯧꯖꯤꯛꯄꯨꯗꯤ ꯐꯥꯎꯗꯦ ꯍꯥꯏ꯫ ꯃꯥꯅ ꯒꯤꯐꯁꯦ ꯃꯁꯤꯡ ꯊꯤꯉꯝꯗꯅ ꯅꯨꯄꯥꯁꯤꯗ ꯄꯤꯕꯅꯤ꯫ ꯑꯁ, ꯅꯨꯄꯥꯁꯦ ꯃꯔꯥꯏꯕꯛ ꯌꯥꯝ ꯊꯤꯅ ꯐꯩ ꯍꯥꯏ ꯃꯇꯝꯗꯨꯗ꯫ ꯉꯁꯥꯏ ꯃꯥꯅ ꯄꯤꯔꯤꯕꯁꯦ ꯉꯁꯥꯏꯒꯤ ꯃꯃꯥꯗꯒꯤ ꯄꯩꯁꯥꯁꯦ ꯂꯧꯊꯣꯛ ꯂꯧꯊꯣꯛ ꯂꯧꯊꯣꯛꯑꯒ ꯄꯤꯕꯅꯤꯗꯣ꯫ ꯑꯗꯩ ꯃꯥꯁꯦ ꯃꯆꯦꯅ ꯈꯪꯉꯦ꯫ ꯑꯗꯩ ꯃꯆꯦꯅ ꯈꯪꯉꯛꯑꯕꯅꯤꯅ ꯃꯄꯥꯁꯤꯗ ꯑꯃꯨꯛ ꯍꯥꯏꯗꯣꯛꯑꯦ꯫ ꯑꯗꯒꯤ ꯃꯥꯁꯦ ꯃꯅꯨꯡꯁꯨ ꯈꯔ ꯀꯜꯂꯦ, ꯃꯥꯁꯦ ꯌꯥꯏꯃꯅꯦꯕꯀꯣ꯫ ꯑꯗꯨ ꯋꯥꯉꯥꯡ ꯈꯨꯗꯤꯡꯁꯨ ꯑꯗꯨꯝ ꯌꯥꯎꯋꯦ, "ꯅꯪꯗꯤ ꯌꯥꯏꯃꯅꯤꯅ ꯅꯅꯨꯡ ꯌꯥꯝ ꯀꯜꯂꯤꯀꯣꯅ" ꯍꯥꯏ ꯍꯥꯏ꯫ ꯃꯥ ꯀꯩꯁꯨ ꯁꯥꯎꯗꯦ ꯍꯥꯏꯕꯀꯣ꯫ ꯑꯉꯥꯡ ꯑꯣꯏꯔꯤꯉꯩꯗꯗꯤ ꯌꯥꯝ ꯊꯤ ꯁꯥꯎꯅꯤꯡꯉꯝꯃꯦ ꯍꯥꯏ, ꯍꯧꯖꯤꯛꯇꯤ ꯀꯩꯝ ꯈꯟꯗ꯭ꯔꯦ ꯍꯥꯏ꯫ ꯃꯄꯥꯁꯤꯅ ꯃꯥ ꯐꯖꯅ ꯐꯨꯏ ꯍꯥꯏ, ꯃꯀ꯭ꯂꯥꯛꯁꯤꯗ ꯀꯜꯂꯦ ꯍꯥꯏꯀꯣ꯫ ꯃꯄꯥꯅ ꯍꯥꯏꯍꯟꯅꯤꯡꯉꯤꯁꯤꯅ, "ꯕꯕꯥ, ꯑꯩ ꯇꯧꯖꯔꯔꯣꯏ, ꯑꯃꯨꯛ ꯍꯟꯅ ꯇꯧꯖꯔꯔꯣꯏꯅ", ꯃꯁꯤꯗ ꯀꯞꯇꯅ ꯈꯣꯠꯇꯅ ꯍꯥꯏꯕ ꯑꯗꯨꯃꯥꯏꯅ ꯍꯥꯏꯍꯟꯅꯤꯡꯕ꯫ ꯑꯗꯩ ꯃꯥꯅ ꯃꯇꯝꯗ, "ꯑꯁ, ꯑꯩꯗꯤ ꯑꯩꯅ ꯈꯟꯈ꯭ꯔꯤꯁꯤ ꯂꯣꯏꯔꯕꯅꯤ, ꯑꯗꯩ ꯑꯩꯗꯤ ꯃꯥꯏꯊꯤꯕ ꯌꯥꯕ ꯃꯤ ꯅꯠꯇꯦ" ꯀꯥꯏꯅꯒ ꯑꯗꯨꯃꯥꯏꯅꯒ ꯈꯟꯕꯒꯤ ꯃꯑꯣꯡ ꯑꯃ ꯃꯉꯣꯟꯗ ꯃꯇꯝꯗꯨꯗ ꯂꯩꯖꯔꯝꯒꯗꯕ ꯃꯥꯜꯂꯦ ꯍꯥꯏ꯫ ꯐꯖꯅ ꯅꯤꯡꯁꯤꯡꯕꯗꯤ ꯊꯣꯛꯇ꯭ꯔꯦ꯫ ꯃꯄꯥꯅ ꯐꯨꯕꯁꯦ ꯃꯥꯁꯦ ꯑꯁ ꯈꯥꯡꯉꯦ ꯍꯥꯏ ꯌꯥꯝꯅ꯫ ꯑꯗꯣ ꯄꯥꯈꯠꯄꯅꯦ, ꯊꯨꯀꯠꯄꯅꯦ, ꯅꯥꯕꯒꯗꯤ ꯈꯪꯍꯧꯗꯦ ꯍꯥꯏ꯫ ꯃꯄꯥꯅ ꯐꯨꯈꯤꯕꯗꯩꯗꯤ ꯃꯥꯁꯨ ꯑꯗꯨꯝ ꯅꯨꯄꯥꯗꯨꯒ ꯑꯗꯨꯒꯤ ꯃꯇꯨꯡ ꯈꯔꯗꯤ ꯀꯣꯏꯅꯔꯝꯃꯒ ꯑꯗꯨꯝ ꯄꯥꯎ ꯐꯥꯎꯅꯈꯤꯗ꯭ꯔꯕ ꯖꯥꯠꯅꯤꯗ꯫ ꯑꯉꯥꯡꯒ ꯑꯣꯏꯅꯕꯅꯤꯅ, ꯑꯗꯩ ꯊꯃꯣꯏꯗꯒꯤ ꯑꯣꯏꯔꯛꯄ ꯅꯨꯡꯁꯤꯕꯁꯨ ꯅꯠꯇꯕꯅꯤꯅ ꯑꯗꯨꯝ ꯇꯟꯗꯅ ꯃꯥꯁꯦ ꯇꯣꯛꯈ꯭ꯔꯦ ꯍꯥꯏꯌꯦ꯫ ꯑꯗꯨꯒꯤ ꯃꯇꯨꯡꯗꯒꯤꯗꯤ ꯃꯆꯦꯁꯦ ꯃꯥꯁꯦ ꯑꯥꯎꯠꯁꯥꯏꯗꯇ ꯃꯥꯁꯦ ꯂꯥꯏꯔꯤꯛ ꯇꯝꯕ ꯆꯪꯈ꯭ꯔꯦꯀꯣ꯫ ꯃꯥꯁꯨ ꯆꯪꯉꯣ ꯍꯥꯏ ꯃꯄꯥꯅ꯫ ꯑꯗꯩ ꯃꯥꯅ ꯉꯁꯥꯏꯒꯤ ꯆꯪꯅꯤꯡꯗꯕꯒꯤ ꯃꯔꯝꯗꯤ ꯃꯣꯏ ꯏꯃꯥꯒꯤ ꯃꯑꯣꯡꯁꯦ ꯃꯥꯅ ꯌꯥꯝ ꯄꯥꯝꯖꯗꯕ꯫ ꯃꯥꯁꯦ ꯈꯔꯁꯨ ꯍꯩ ꯁꯤꯡꯉꯦ ꯍꯥꯏ꯫ ꯃꯤ ꯃꯌꯥꯝꯅ "ꯅꯪꯁꯦ ꯍꯩ ꯈꯔ ꯁꯤꯡꯉꯦ"ꯁꯦ ꯍꯥꯏꯁꯨ ꯍꯥꯏꯒꯜꯂꯦ꯫ ꯉꯁꯥꯏꯒꯤ ꯃꯣꯏ ꯏꯃꯨꯡꯁꯦ ꯑꯩꯈꯣꯏ ꯔꯦꯟ ꯁꯥꯜꯂꯦꯕꯀꯣ꯫ ꯑꯗꯩ ꯔꯦꯟꯀꯤ ꯐꯤꯁꯦ, ꯊꯥ ꯐꯥꯔꯛꯄꯒꯤ ꯐꯤꯁꯦ ꯄꯤꯗꯕ ꯃꯤꯁꯦ ꯃꯥꯅ ꯃꯊꯧ ꯉꯥꯛꯇꯅꯦ ꯑꯉꯥꯡ ꯏꯑꯣꯏ ꯑꯣꯏꯒꯩ ꯍꯦꯛ ꯊꯧꯔꯨꯒꯨꯝꯕ ꯍꯥꯏꯇꯥꯔꯦꯅꯦ꯫ ꯈꯟꯖꯕꯗꯣ ꯃꯥꯅ, ꯃꯣꯏꯅ ꯑꯩꯈꯣꯏꯒꯤ ꯂꯝꯁꯤꯗ ꯂꯩꯁꯤꯜꯂꯒ ꯄꯩꯁꯥ ꯄꯤꯗꯕ ꯌꯥꯕ꯭ꯔꯥ ꯀꯥꯏꯅꯒ ꯈꯔ ꯀꯛ ꯀꯛ ꯂꯥꯎꯕ ꯃꯤ ꯑꯣꯏꯔꯛꯄ ꯖꯥꯠꯅꯤꯗ ꯃꯥꯁꯦ꯫ ꯑꯗꯨꯅ ꯃꯥꯅꯒ ꯒ꯭ꯌꯥꯟꯒꯁꯨ ꯈꯔ ꯇꯥꯖꯔꯦꯅꯀꯣ, ꯁꯨꯝ ꯑꯉꯥꯡ ꯃꯆꯥ ꯄꯦꯠ ꯄꯦꯠ ꯂꯥꯎꯕꯃꯛꯇꯤ ꯅꯠꯇꯕꯅꯤꯅ, ꯃꯣꯏ ꯃꯥꯏ ꯃꯑꯣꯡꯁꯤꯒ, ꯑꯗꯩ ꯃꯣꯏꯁꯤꯗꯤ ꯄꯨꯔꯥ ꯇꯤꯟꯅꯦ ꯍꯥꯏ, ꯇꯁꯦꯡꯅ ꯄꯨꯔꯥ ꯀꯩꯝ ꯈꯪꯗꯦ ꯍꯥꯏꯕ ꯃꯣꯏ ꯃꯆꯦꯗꯨꯗ꯫ ꯃꯥꯅ ꯈꯔ ꯍꯩꯊꯣꯏ ꯁꯤꯡꯊꯣꯏꯕꯅꯤꯅ, ꯕꯕꯥꯅꯒ ꯊꯕꯛꯀ ꯆꯤꯟꯕꯅꯤꯅ, ꯃꯣꯏꯅ ꯑꯩꯈꯣꯏ ꯂꯣꯏꯅ ꯑꯥꯎꯠꯁꯥꯏꯗꯇ ꯂꯩꯊꯣꯛꯈ꯭ꯔꯗꯤ, ꯃꯣꯏꯅ ꯑꯩꯈꯣꯏꯒꯤ ꯀꯥꯁꯦ ꯂꯩꯔꯒ ꯄꯩꯁꯥꯁꯦ ꯄꯤꯔꯛꯑꯔꯣꯏ ꯀꯥꯏꯅ ꯈꯟꯕꯩ ꯃꯥꯅ, "ꯑꯩ ꯆꯠꯂꯣꯏ, ꯑꯩ ꯁꯤꯗ ꯇꯝꯅꯤ, ꯑꯩ ꯁꯤꯗ ꯇꯝꯅꯤꯅ" ꯃꯅꯨꯡ ꯍꯦꯛ ꯀꯟꯗꯅ ꯃꯥꯅ ꯆꯠꯇꯔꯦ꯫ ꯃꯥꯗꯤ ꯂꯩꯍꯧꯔꯦ, ꯃꯆꯦꯗꯤ ꯇꯝꯈ꯭ꯔꯦ꯫ ꯃꯄꯥꯅ ꯊꯦꯝꯗꯅ ꯀꯌꯥ ꯑꯃ ꯌꯦꯡꯉꯤ ꯃꯥꯁꯦ, ꯑꯗꯨ ꯃꯥ ꯌꯥꯗꯔꯦꯕꯀꯣ꯫ ꯑꯗꯩ ꯃꯥꯅꯁꯨ ꯍꯥꯏ ꯃꯄꯥꯗ, "ꯑꯩ ꯆꯠꯊꯣꯛꯈ꯭ꯔꯗꯤ ꯅꯪ ꯌꯥꯝ ꯋꯥꯍꯧꯅꯤ, ꯅꯪ ꯑꯩꯈꯣꯏ ꯃꯥꯏ ꯃꯑꯣꯡꯁꯤꯒ, ꯑꯩꯈꯣꯏ ꯃꯥꯅ ꯌꯨꯝꯗ ꯁꯨꯡꯂꯩ ꯂꯩꯕꯁꯨ ꯅꯠꯇꯦ ꯈꯣꯠꯇꯦ" ꯀꯥꯏꯅ ꯍꯥꯏꯕꯁꯤꯗ ꯃꯄꯥꯁꯤꯅꯗꯤ ꯅꯨꯡꯉꯥꯏꯖꯗꯕꯀꯣ꯫ "ꯅꯪꯅ ꯍꯥꯏꯔꯤꯗꯣ ꯆꯨꯝꯃꯦ, ꯑꯗꯣ ꯅꯪ ꯅꯍꯩ ꯇꯝꯕꯗ ꯄꯨꯛꯅꯤꯡ ꯆꯪꯉꯨ, ꯍꯌꯦꯡ ꯅꯆꯦꯅ ꯊꯕꯛ ꯇꯧꯈ꯭ꯔꯒ ꯅꯪꯅ ꯊꯕꯛ ꯇꯧꯍꯧꯗ꯭ꯔꯒꯗꯤ ꯅꯪ ꯌꯥꯝ ꯋꯥꯅꯤꯗ ꯏꯕꯦꯝꯃ ꯅꯪꯕꯣ, ꯅꯁꯛꯅꯒ ꯀꯩꯁꯨ ꯐꯖꯕꯁꯨ ꯅꯠꯇꯦ, ꯅꯁꯛꯅꯒ ꯏꯊꯤ ꯊꯤꯔꯗꯅ ꯅꯪ ꯍꯌꯦꯡ ꯅꯌꯨꯝ ꯄꯥꯟꯕꯒ ꯈꯪꯉꯣꯏ" ꯀꯥꯏꯅ ꯃꯄꯥꯅꯒ ꯐꯥꯒꯤ ꯇꯧꯕꯤ ꯍꯥꯏꯕꯀꯣ꯫ ꯃꯥꯅ ꯅꯝꯗꯅ ꯆꯠꯇ꯭ꯔꯦ꯫ ꯑꯗꯩ ꯃꯔꯛꯁꯤꯗ ꯆꯥꯛ ꯏꯁꯤꯡꯁꯦ ꯃꯥꯅ ꯊꯣꯡꯕ ꯈꯣꯠꯄ ꯍꯩꯔꯕꯅꯤꯅꯅꯦꯀꯣ, ꯃꯥꯅ ꯍꯩꯄꯥ ꯁꯥꯗꯅ ꯑꯩꯈꯣꯏ ꯃꯣꯏꯗꯤ ꯑꯦꯟꯁꯥꯡ ꯅꯥꯄꯤꯁꯦ ꯑꯗꯨꯝ ꯈꯔ ꯇꯥꯡꯖꯕꯗꯣ ꯑꯣꯏꯌꯦ꯫ ꯇꯥꯡꯖꯕ ꯑꯣꯏꯕꯅꯤꯅ ꯑꯉꯥꯡ ꯏꯑꯣꯏ ꯑꯣꯏꯉꯩ ꯑꯩꯈꯣꯏꯒꯤ ꯁꯨꯝ ꯈꯤꯇꯪ ꯍꯥꯏꯗꯕ ꯖꯒꯥꯗꯩꯒ ꯃꯣꯏꯒꯤꯗ ꯂꯩꯕ ꯌꯥꯎꯕꯁꯦ, ꯑꯦꯟꯁꯥꯡ ꯅꯥꯄꯤꯒ ꯄꯤꯔꯛꯄꯁꯦ ꯃꯥꯗꯤ ꯌꯥꯝ ꯍꯔꯥꯎꯖꯩ ꯍꯥꯏꯌꯦꯕꯀꯣ꯫ ꯃꯥꯅꯒ ꯍꯥꯏꯗꯣꯏꯅꯤ, ꯇꯞꯁꯟꯗꯣꯏꯅꯦꯕ ꯃꯌꯨꯝ ꯆꯠꯄꯗꯒ, "ꯅꯣꯏꯗ ꯆꯠꯂꯗꯤ ꯑꯗꯨꯗꯣ ꯄꯨꯔꯛꯎ, ꯑꯗꯨꯗꯣ ꯄꯨꯔꯛꯎ" ꯀꯥꯏꯅꯒ꯫ ꯍꯧꯖꯤꯛꯇꯗ ꯁꯨꯝ ꯏꯀꯥꯏꯖꯔꯛꯑꯦ ꯍꯥꯏꯌꯦ꯫ ꯃꯇꯝꯗꯨꯗꯤ ꯆꯥꯅꯤꯡꯕꯒꯤ ꯃꯌꯥꯏꯅꯕꯨꯗꯤ ꯍꯥꯏꯖꯔꯤꯕꯀꯣ꯫ ꯆꯥꯛ ꯏꯁꯤꯡ ꯑꯌꯥꯝꯕ ꯃꯇꯝꯗ ꯃꯥꯅ ꯍꯣꯠꯅꯔꯦ꯫ ꯑꯗꯒꯤ ꯃꯄꯥꯁꯦ ꯌꯨꯝꯗ ꯀꯌꯥ ꯆꯥꯛ ꯆꯥꯗꯦ, ꯃꯅꯥꯎꯄꯥꯅꯦ ꯃꯥꯅꯦ꯫ ꯃꯃꯥꯁꯨ ꯀꯌꯥ ꯆꯥꯗꯦ, ꯆꯥꯕꯣꯏ ꯆꯥꯗꯕꯣꯏ ꯇꯣꯛꯑꯦꯕ ꯃꯣꯏ ꯃꯃꯥꯁꯦ꯫ ꯑꯗꯩ ꯃꯅꯥꯎꯄꯥꯒ ꯃꯥꯒꯤ ꯊꯣꯡꯕꯁꯦ ꯆꯐꯨ ꯃꯆꯥ ꯈꯛꯇ ꯑꯗꯨꯝ ꯊꯣꯡꯗꯣꯏꯅꯤ꯫ ꯅꯣꯡ ꯐꯥꯗꯣꯛ ꯃꯄꯥꯅꯒ ꯆꯥꯕ ꯌꯥꯎꯋꯦ꯫ ꯃꯄꯥꯅꯒ ꯆꯥꯕ ꯀꯥꯟꯗꯒꯀꯣ, ꯃꯄꯥꯅ, "ꯑꯁ, ꯏꯆꯥꯅ ꯊꯣꯡꯕ ꯑꯦꯟꯁꯥꯡꯁꯤꯗꯤ ꯍꯥꯎꯈ꯭ꯔꯦꯗ, ꯄ꯭ꯔꯤꯊꯤꯕꯤꯁꯤꯗ ꯏꯆꯥꯅ ꯊꯣꯡꯕ ꯑꯦꯟꯁꯥꯡꯁꯤꯃꯨꯛ ꯍꯥꯎꯕ ꯂꯩꯇꯦ" ꯀꯥꯏꯅ ꯍꯥꯏꯗꯣꯏꯅꯤ꯫ ꯃꯆꯥꯅ ꯇꯧꯕ ꯊꯕꯛꯇ ꯃꯄꯨꯛꯅꯤꯡꯁꯦ ꯌꯥꯝ ꯊꯧꯒꯠꯄꯤꯕꯗꯣ ꯑꯣꯏꯌꯦꯕꯀꯣ꯫ ꯑꯐꯕꯗꯗꯤ ꯃꯣꯏꯒꯤ ꯕꯕꯥꯁꯦ, ꯃꯥꯁꯦ ꯄꯦꯟꯖꯗꯣꯏꯅꯤ, ꯍꯔꯥꯎꯖꯗꯣꯏꯅꯤ꯫ ꯑꯗꯩ ꯁꯤꯒꯤ ꯃꯇꯥꯡꯁꯤꯗ ꯃꯅꯥꯎꯅꯨꯄꯥꯁꯦ ꯉꯥꯎꯁꯟꯅꯕ ꯍꯧꯔꯛꯑꯦꯕ꯫ ꯉꯁꯥꯏꯒꯤ ꯅꯤꯁꯥ ꯆꯥꯕꯁꯦ ꯍꯧꯔꯛꯑꯦꯕ꯫ ꯃꯄꯥꯁꯦ, ꯃꯥꯁꯦ ꯃꯊꯥ ꯁꯥꯔꯦꯀꯣ ꯃꯄꯥꯁꯦ꯫ ꯑꯗ ꯈꯪꯉꯛꯄꯅꯤ, ꯃꯥꯅ ꯍꯥꯟꯅ ꯈꯪꯉꯛꯄꯅꯤ, ꯃꯥꯅ ꯃꯄꯥꯁꯤꯗ ꯍꯥꯏꯕꯅꯤ, ꯂꯥꯏꯔꯤꯛ ꯈꯥꯎꯗꯒꯤ ꯐꯪꯕꯖꯥꯠꯅꯤꯗꯀꯣ꯫ ꯑꯗ ꯇꯁꯦꯡꯅ ꯃꯅꯥꯎꯄꯥꯁꯤꯅ ꯍꯦꯛꯇ ꯉꯥꯎꯁꯟꯅꯕꯁꯦ ꯈꯔ ꯌꯦꯡꯁꯟꯕꯤꯔꯝꯃꯗꯤ ꯉꯥꯎꯁꯟꯅꯔꯣꯏꯗꯕ꯫ ꯃꯣꯏ ꯕꯕꯥꯁꯨ ꯊꯕꯛꯀꯤ ꯆꯠꯇ ꯌꯥꯗꯅ ꯆꯠꯄ, ꯑꯗꯩ ꯃꯃꯥꯅꯁꯨ ꯉꯁꯥꯏꯒꯤ ꯑꯗꯨꯝ ꯐꯌꯦꯡ ꯇꯨꯔꯦꯡꯅꯅ ꯂꯩꯈ꯭ꯔꯕꯅꯤꯅ ꯌꯦꯡꯁꯟꯕꯤꯅꯕ ꯂꯩꯇꯕ꯫ ꯃꯥꯁꯨ ꯃꯥꯒꯤ ꯊꯣꯛꯄ ꯑꯗꯨꯝ ꯄꯪꯂꯩ ꯂꯩꯕꯅꯤꯗꯣ, ꯃꯅꯥꯎꯄꯥꯅ ꯀꯔꯤ ꯇꯧꯔꯤ ꯍꯥꯏꯕꯗꯨꯗꯤ ꯏꯟꯈꯠꯂꯛꯄ ꯃꯇꯝ ꯑꯣꯏꯕꯅꯤꯅ ꯃꯥꯁꯨ ꯈꯪꯍꯧꯗꯕ꯫ ꯑꯗꯩ ꯉꯁꯥꯏꯒꯤ ꯃꯃꯥꯒꯤ ꯕꯦꯛꯇꯒꯤ ꯄꯩꯁꯥꯗꯨ ꯂꯧꯊꯣꯛ ꯂꯧꯊꯣꯛꯇꯅ ꯁꯨꯝ ꯇꯧꯔꯕꯅꯤꯅ, ꯅꯨꯄꯥ ꯃꯆꯥꯅꯤꯅ ꯁꯦꯜꯁꯤꯗꯤ ꯃꯔꯥꯡ ꯀꯥꯏꯅ ꯃꯈꯨꯠꯇ ꯄꯥꯏꯔꯒꯗꯤ ꯑꯅꯧ ꯑꯅꯧꯕ ꯇꯦꯁ ꯇꯧꯅꯤꯡꯉꯛꯄꯗꯣ, ꯑꯗꯨ ꯐꯥꯎꯕꯗꯒꯤ ꯃꯅꯥꯎꯄꯥꯁꯦ ꯇꯧꯕꯅꯦꯕ꯫ ꯑꯗꯩꯗꯤ ꯁꯤꯗꯤ ꯀꯃꯥꯏꯅ ꯇꯧꯅꯦꯅ ꯇꯧꯕꯗꯒꯤ ꯃꯅꯥꯎꯄꯥꯁꯦ ꯁ꯭ꯀꯨꯜꯁꯦ ꯆꯠꯍꯟꯗ꯭ꯔꯦ꯫ ꯑꯗꯩ ꯀꯥꯗ ꯊꯣꯡ ꯂꯣꯟꯁꯤꯜꯂꯒ ꯊꯝꯃꯦ꯫ ꯊꯝꯕꯗꯒꯤ ꯃꯃꯥꯒ ꯃꯄꯥꯒꯁꯦ ꯐꯖꯅ ꯈꯠꯅꯔꯦꯕꯀꯣ, ꯃꯑꯣꯡ ꯃꯔꯤꯟ ꯅꯥꯏꯗꯅ꯫ ꯑꯗꯩ ꯔꯦꯟꯇ ꯂꯩꯔꯤꯕꯀꯣ, ꯃꯣꯏꯒꯤ ꯔꯦꯟꯠꯇ ꯂꯩꯕ ꯃꯤꯅꯒ ꯆꯦꯞꯊ ꯆꯦꯞꯊ ꯌꯦꯡꯅꯕꯤ ꯌꯧꯔꯦ꯫ ꯃꯆꯤꯟꯒꯁꯦ ꯊꯤꯅꯗꯅ ꯃꯣꯏ ꯃꯥꯁꯦꯀꯣ ꯍꯦꯛꯇ ꯉꯥꯡꯅ ꯁꯛꯅꯕ ꯌꯥꯗꯕ ꯍꯥꯏꯇꯥꯔꯦꯅꯦ꯫ ꯃꯄꯥꯅ ꯍꯥꯏꯕ ꯋꯥꯗꯨꯗꯤ ꯃꯇꯝꯗ ꯑꯀꯥꯏꯕ ꯋꯥꯗꯤ ꯑꯝꯇ ꯌꯥꯎꯗꯦ꯫ "ꯅꯪꯅ ꯇꯧꯔꯤꯕꯗꯣ ꯈꯔ ꯇꯣꯛꯑꯣ, ꯅꯣꯡꯉꯥꯟꯕ ꯅꯨꯃꯤꯠ ꯇꯥꯕꯨ ꯅꯪꯅ ꯑꯗꯨꯝ ꯖ꯭ꯋꯥꯔ ꯁꯥꯟꯅꯗꯅ ꯈꯣꯠꯇꯅ ꯑꯗꯨꯝ ꯂꯩꯔꯦ, ꯄꯩꯁꯥ ꯊꯥꯅꯗꯅ ꯈꯣꯠꯇꯅ ꯑꯗꯨꯝ ꯂꯩꯔꯦ꯫ ꯑꯗꯨꯗꯨꯒ ꯅꯪ ꯅꯆꯥꯁꯦ ꯌꯦꯡꯉꯨ, ꯅꯆꯥꯅꯨꯄꯥꯁꯦ ꯑꯅꯤꯁꯨꯕꯁꯨ ꯅꯠꯇꯦ, ꯅꯪ ꯈꯤꯇꯪꯗꯤ ꯈꯜꯂꯨ, ꯅꯪ ꯃꯃꯥꯅꯤꯍꯦ" ꯍꯥꯏꯕꯁꯦ꯫ ꯃꯃꯥꯁꯤꯅ ꯍꯦꯛꯇ ꯑꯗꯨꯝ ꯃꯥꯒꯤ ꯃꯥꯒꯤ ꯉꯝꯅꯕ ꯉꯥꯏꯍꯥꯛ ꯉꯥꯏꯍꯥꯛꯀꯤ ꯁꯨꯝ ꯈꯨꯝꯕ ꯍꯥꯏꯇꯥꯔꯦꯅꯦ꯫ "ꯑꯩꯅ ꯆꯠꯂꯤꯁꯤꯕꯨ ꯑꯩꯅ ꯆꯠꯅꯤꯡꯗꯅ ꯆꯠꯄ꯭ꯔꯥ? ꯑꯩꯁꯨ ꯊꯕꯛꯀꯤꯅꯤ ꯈꯣꯠꯄꯅꯤ" ꯀꯥꯏꯅ ꯍꯦꯛꯇ ꯄꯪꯈꯨꯝꯗ ꯈꯨꯝꯖꯤꯟꯕ ꯍꯥꯏꯇꯥꯔꯦ꯫ ꯃꯇꯝ ꯃꯇꯝꯗꯨꯒꯤ ꯃꯄꯥꯅ ꯐꯨꯕꯖꯥꯠꯅꯤꯗ ꯃꯃꯥꯁꯦ, ꯃꯥ ꯈꯥꯝꯗꯦ꯫ ꯃꯥ ꯃꯈꯨꯠꯁꯦ ꯇꯨꯡ ꯄꯨꯟꯅꯔꯒ ꯃꯥꯁꯦ ꯐꯛ ꯂꯥꯡꯗ ꯉꯥꯊꯔꯒ ꯌꯦꯡꯉ ꯂꯩꯕꯅꯤ꯫ ꯃꯤꯁꯨ ꯎꯁꯤꯠꯇꯦ ꯍꯥꯏꯕ ꯍꯧꯖꯤꯛ ꯅꯨꯄꯤꯁꯦ꯫ ꯉꯁꯥꯏꯒꯤ ꯃꯃꯥꯅ ꯇꯧꯔꯤꯕ ꯃꯑꯣꯡꯗꯣ ꯃꯥ ꯁꯨꯡꯌꯥ ꯌꯥꯅꯤꯡꯗꯕ ꯍꯥꯏꯇꯥꯔꯦꯅꯦ꯫ ꯇꯣꯏ ꯇꯣꯏꯅ ꯈꯠꯅꯩ꯫ ꯑꯗꯩ ꯃꯄꯥꯁꯤꯁꯨ ꯃꯥꯁꯨ ꯃꯟꯊꯥ ꯁꯥꯕꯅꯤꯅꯀꯣ, ꯌꯨꯒ ꯇꯞ ꯇꯥꯏ ꯇꯞ ꯇꯥꯏ ꯉꯥꯎꯔꯒ ꯂꯥꯛꯑꯦ꯫ ꯌꯨ ꯉꯥꯎꯔꯦꯅ ꯃꯄꯥꯅ ꯃꯣꯏꯗ ꯂꯥꯎꯗꯅ ꯈꯣꯡꯗꯅ ꯀꯤꯍꯟꯕꯗꯤ ꯇꯧꯗꯦ꯫ ꯌꯨ ꯊꯛꯑ ꯃꯄꯥꯁꯦ ꯌꯥꯝ ꯀꯞꯄꯦ ꯍꯥꯏꯌꯦꯕ, "ꯑꯩ ꯂꯥꯏꯕꯛꯁꯦ ꯀꯩꯅꯣꯅ"꯫ ꯃꯄꯥꯒꯤ ꯋꯥꯔꯕ ꯃꯇꯝꯗ ꯈ꯭ꯋꯥꯏꯗꯒꯤ ꯊꯦꯝꯖꯤꯟꯕꯤꯕꯁꯦ ꯍꯧꯖꯤꯛꯀꯤ ꯅꯨꯄꯤꯁꯤꯅꯦꯕ꯫ ꯃꯄꯥꯅ ꯋꯥꯖꯕꯁꯦ ꯎꯕꯁꯤꯗ ꯃꯥ ꯌꯥꯝ ꯅꯨꯡꯉꯥꯏꯇꯦꯕ꯫ ꯑꯗꯨꯒ ꯃꯄꯥꯅ ꯈ꯭ꯋꯥꯏꯗꯒꯤꯁꯨ ꯂꯨꯝꯅ ꯂꯧꯖꯕꯁꯦ ꯃꯥꯅꯦꯕ꯫ ꯃꯆꯦꯗꯤ ꯑꯥꯗ ꯃꯍꯩ ꯇꯝꯃꯤꯅꯦꯅ ꯑꯗꯨꯝ ꯂꯩꯈ꯭ꯔꯕꯅꯤ ꯑꯥꯎꯠꯁꯥꯏꯗꯁꯤꯗ꯫ ꯑꯋꯥꯕ ꯃꯆꯦꯠ ꯑꯝꯇ ꯈꯪꯍꯟꯗꯉꯩ, ꯁꯦꯜ ꯊꯨꯝꯒꯤ ꯑꯋꯥꯕ ꯀꯩꯝꯇ ꯈꯪꯍꯟꯗꯉꯩ, ꯁꯦꯜ ꯊꯨꯝꯒꯤ ꯑꯋꯥꯕꯗꯤ ꯌꯥꯝ ꯄꯥꯛꯅ ꯂꯩꯈꯤꯗꯦ ꯃꯇꯝꯗꯨꯗ꯫ ꯃꯅꯥꯎꯄꯥꯁꯦ ꯃꯥꯅ ꯁꯦꯟꯅꯔꯦ, ꯑꯗꯒꯤ ꯁꯦꯟꯅꯕꯗꯒꯤ ꯉꯥꯡꯅ ꯁꯛꯅꯕ ꯌꯥꯗꯕꯗꯒꯤ, ꯑꯗꯩ ꯃꯃꯥꯁꯦ ꯃꯇꯝ ꯈꯔꯗꯤ ꯃꯄꯥꯟ ꯊꯣꯛꯇꯅ ꯑꯗꯨꯝ ꯂꯩꯔꯦꯀꯣ, ꯉꯁꯥꯏꯒꯤ ꯈꯠꯅ ꯆꯩꯅꯕ ꯐꯨꯅꯕꯁꯦ ꯍꯦꯛꯇ ꯇꯣꯏꯃꯜꯂꯛꯄꯗꯒꯤ꯫ ꯃꯄꯥꯅꯁꯨ ꯐꯨꯔꯦ, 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 ꯐꯖꯅ ꯐꯨꯏ ꯃꯅꯥꯎꯄꯥꯁꯦ꯫ ꯃꯅꯥꯎꯄꯥꯁꯦ, ꯀꯩ ꯍꯥꯏꯅꯤ, ꯅꯨꯄꯥ ꯃꯆꯥ ꯑꯣꯏꯕꯒꯤ ꯀꯩꯅꯣ ꯇꯧꯕꯤ, ꯃꯄꯥꯗꯗꯤ ꯃꯈꯨꯠ ꯍꯟꯕ ꯉꯝꯗ꯭ꯔꯒ ꯃꯄꯥꯅꯤꯅ ꯀꯃꯥꯏꯅꯁꯨ ꯍꯟꯒꯅꯤ ꯅꯠꯇ꯭ꯔꯥ? ꯏꯃꯨꯡꯒꯤ ꯄꯣꯠ ꯆꯩ ꯊꯨꯒꯥꯏꯕꯤ, ꯑꯗꯩ ꯃꯥꯒꯤ ꯉꯁꯥꯏꯒꯤ ꯅꯤꯁꯥꯗꯣ ꯆꯥꯕ ꯍꯧꯔꯨꯕꯒꯤ, ꯑꯗꯨꯅ ꯑꯗꯨꯃꯛ ꯍꯦꯛꯇ ꯅꯤꯁꯥꯗꯣ ꯆꯥꯗ꯭ꯔꯗꯤ ꯂꯩꯕ ꯉꯝꯗꯕꯤꯗ ꯑꯦꯗꯤꯛ ꯆꯨꯕꯒꯤ ꯉꯥꯎꯗꯅ ꯐꯩꯗꯅ ꯆꯠꯄꯗꯤ ꯅꯠꯇꯕ, ꯑꯩ ꯇꯧꯔꯔꯣꯏ, ꯑꯗꯨꯕꯨ ꯑꯩ ꯏꯃꯥꯟꯅꯕꯒ ꯄꯨꯟꯗꯅ ꯆꯠꯇꯅ ꯁ꯭ꯀꯨꯜ ꯆꯠꯇꯅ ꯇꯧꯒꯦ ꯍꯥꯏꯖꯕ꯫ ꯉꯁꯥꯏꯒꯤ ꯃꯄꯥꯅꯗꯤ ꯄꯥꯈꯠꯄꯅꯤꯅ ꯃꯥꯁꯦ ꯃꯄꯥꯟ ꯁꯨꯛꯊꯣꯛ ꯊꯣꯛꯍꯜꯂꯣꯏꯅ ꯍꯥꯏꯕ꯫ ꯑꯅꯤꯁꯤꯒꯤ ꯃꯔꯩꯁꯤꯗ ꯃꯥꯁꯦ ꯃꯀꯣꯛ ꯉꯥꯎꯕꯅꯤ ꯍꯥꯏ꯫ ꯃꯅꯥꯎꯄꯥꯁꯦ ꯃꯥꯅ ꯆꯥꯛ ꯑꯃꯨꯛ ꯏꯟꯅꯤ, ꯆꯥꯛꯁꯦ ꯑꯃꯨꯛ ꯍꯩꯗꯣꯛꯀꯅꯤ꯫ ꯆꯥꯛ ꯍꯩꯗꯣꯛꯑꯕꯅꯤꯅ ꯃꯥꯅ ꯋꯥꯅ ꯊꯣꯡꯉꯒ ꯆꯥꯛꯇꯣ ꯍꯩꯗꯣꯔꯛꯑꯕꯅꯤꯅ ꯃꯥꯅ ꯁꯥꯎꯅꯤꯡꯗꯅ ꯃꯅꯥꯎꯄꯥ ꯃꯣꯏꯕꯥꯅꯤ ꯄꯨꯗꯨꯞ ꯄꯨꯗꯨꯞ ꯐꯨꯅꯅꯤ꯫ ꯑꯗꯒꯤ ꯃꯥꯅ ꯆꯥꯅꯤꯡꯉ ꯆꯥꯎ, ꯆꯥꯅꯤꯡꯗ ꯇꯣꯛꯎꯅ ꯑꯃꯨꯛ ꯆꯥꯛ ꯆꯥꯈꯥꯏꯕ ꯆꯥꯛꯁꯦ ꯑꯃꯨꯛ ꯇꯥꯁꯜꯂꯒ ꯑꯃꯨꯛ ꯄꯨꯔꯛꯀꯅꯤ꯫ ꯑꯗꯩ ꯃꯅꯥꯎꯄꯥꯁꯦ ꯅꯨꯡꯉꯥꯏꯇꯗꯅ ꯑꯃꯨꯛ ꯊꯣꯡꯁꯦ ꯀꯣꯛ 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 ꯊꯤꯜꯂꯒ "ꯆꯦ, ꯆꯦ"ꯅ ꯑꯃꯨꯛ ꯀꯧꯔꯛꯀꯅꯤ꯫ "ꯑꯩ ꯏꯁꯤꯡ ꯊꯛꯅꯤꯡꯉꯦ, ꯑꯩ ꯆꯥꯛ ꯆꯥꯅꯤꯡꯉꯦ"ꯅ꯫ ꯅꯨꯡꯉꯥꯏꯔꯔꯣꯏ ꯃꯥꯅ꯫ ꯆꯥꯛꯇꯣ ꯉꯁꯥꯏꯒꯤ ꯍꯩꯗꯣꯛꯈ꯭ꯔꯕꯅꯤꯅꯅꯦꯀꯣ, ꯆꯥꯛꯇꯣ ꯂꯩꯇ꯭ꯔꯕꯅꯤꯅ ꯑꯆꯥꯄꯣꯠ ꯂꯩꯔ ꯃꯅꯥꯎꯄꯥꯒꯤ ꯑꯃꯨꯛ ꯄꯤꯁꯟꯒꯅꯤ꯫ ꯑꯃꯨꯛꯁꯨ ꯊꯣꯡꯕ ꯇꯟꯕ, ꯃꯥꯅ ꯅꯤꯡꯁꯤꯡꯕ ꯈꯔꯅꯤ ꯁꯤꯁꯤꯅ꯫ ꯁꯨꯃꯥꯏꯅ ꯂꯦꯜꯂꯛꯄꯅꯤ꯫ ꯂꯦꯜꯂꯛꯄꯗꯒꯤ ꯃꯥꯁꯦ ꯀꯣꯂꯦꯖ ꯂꯣꯏꯁꯤꯜꯂꯦ꯫ ꯃꯅꯥꯎꯄꯥꯁꯤꯁꯨ ꯉꯥꯎꯁꯟꯅꯕ ꯑꯗꯨꯝ ꯇꯞ ꯇꯞꯅ ꯑꯗꯨꯝ ꯐꯔꯛꯑꯦ꯫ ꯁꯤꯃꯛꯅ ꯄꯨꯔꯥ ꯉꯥꯎꯁꯟꯅꯕ ꯄꯨꯔꯥ ꯐꯔꯦ, ꯒ꯭ꯌꯥꯟ ꯇꯥꯔꯦ ꯍꯥꯏꯕꯗꯤ ꯅꯠꯇꯦꯕꯀꯣ꯫ ꯃꯔꯛꯇꯗꯤ ꯑꯗꯨꯝ ꯉꯥꯎꯁꯟꯅꯔꯤꯕ꯫ ꯑꯗꯣ ꯍꯥꯟꯅꯒꯤ ꯑꯗꯨꯃꯥꯏꯅ ꯍꯦꯛꯇ ꯆꯍꯤ ꯃꯇꯥꯡꯒ ꯆꯥꯟꯅꯗꯅ ꯇꯧꯕꯗꯨꯗꯤ ꯇꯧꯗꯦ꯫ ꯑꯗꯩ ꯃꯅꯥꯎꯄꯥꯁꯤꯁꯨ ꯃꯆꯦꯒꯤ ꯃꯅꯥꯛꯇ ꯂꯩꯔꯒ ꯃꯥꯁꯦ ꯑꯃꯨꯛ ꯂꯥꯏꯔꯤꯛ ꯇꯝꯃꯦ꯫ ꯃꯇꯝꯁꯤꯗꯗꯤ ꯃꯆꯦꯗꯤ ꯃꯥꯗꯤ ꯑꯥꯎꯠꯁꯥꯏꯗꯇ ꯊꯕꯛ ꯄꯨꯔꯒ ꯂꯩꯔꯕꯅꯦꯕ꯫ ꯃꯅꯥꯎꯄꯥꯁꯦ ꯑꯃꯨꯛ ꯊꯥꯖꯟꯈ꯭ꯔꯦ꯫ ꯃꯥꯅ ꯌꯨꯝꯁꯦ ꯁꯪꯍꯧꯔꯦ꯫ ꯁꯪꯍꯧ ꯂꯩꯕ ꯃꯇꯝꯁꯤꯗ ꯃꯣꯏ ꯕꯕꯥꯁꯦ, ꯁꯤꯒꯤ ꯃꯇꯝꯗꯗꯤ ꯃꯣꯏꯁꯦ ꯈꯔ ꯋꯥꯊꯔꯛꯑꯦ ꯍꯥꯏꯌꯦ꯫ ꯉꯁꯥꯏꯒꯤ ꯁꯦꯜ ꯅꯨꯡ ꯃꯃꯥꯅ ꯂꯣꯏꯁꯤꯟꯈꯤꯕ, ꯑꯗꯒꯤ ꯃꯣꯏ ꯕꯕꯥꯅ ꯃꯥꯒꯤ ꯊꯕꯛ ꯏꯪꯈꯥꯡꯗ ꯁꯤꯖꯤꯟꯅꯕ ꯄꯩꯁꯥꯁꯦ ꯈꯔ ꯃꯥꯡꯈꯤꯕ ꯍꯥꯏꯇꯥꯔꯦꯅꯦꯀꯣ꯫ ꯏꯃꯨꯡꯒꯤ ꯑꯌꯥꯝꯕ ꯆꯂꯥꯏꯕꯁꯦ ꯑꯩꯈꯣꯏꯒꯤ ꯁꯦꯜ ꯊꯨꯝꯁꯦ ꯃꯣꯏꯒꯤ ꯔꯦꯟ ꯁꯥꯔꯤꯗꯅꯀꯣ, ꯔꯦꯟꯀꯤ ꯁꯤꯗꯒꯤ ꯐꯪꯉꯛꯄ ꯁꯦꯜꯁꯦ, ꯊꯥꯒꯤ ꯄꯩꯁꯥ, ꯀꯥ ꯚꯔꯥꯒꯤ ꯊꯥꯒꯤ ꯄꯩꯁꯥꯁꯦ, ꯁꯤꯒꯤ ꯄꯩꯁꯥꯁꯤꯅ ꯏꯃꯨꯡꯁꯦ ꯆꯂꯥꯏꯕ, ꯑꯗꯒꯤ ꯃꯅꯥꯎꯄꯥꯒꯤ ꯂꯥꯏꯔꯤꯛ ꯇꯝꯕꯗꯤ ꯇꯁꯦꯡꯅ ꯃꯆꯦꯅ ꯍꯣꯠꯅꯔꯕꯅꯦꯕ꯫ ꯃꯆꯦꯅ ꯃꯥꯒꯤ ꯐꯪꯉꯤꯕ ꯁꯦꯂꯔꯤꯗꯣ, ꯑꯗꯒꯤ ꯃꯅꯥꯎꯄꯥꯁꯤꯃꯗꯤ ꯍꯣꯠꯅꯔꯕꯅꯦꯕ꯫ ꯁꯣꯝꯒꯤ ꯏꯃꯨꯡꯒꯤꯅ ꯃꯥꯅ ꯑꯃꯨꯛ ꯍꯣꯠꯅꯍꯧꯔꯕꯅꯦꯕ꯫ ꯃꯇꯥꯡꯁꯤꯗ ꯃꯄꯥꯁꯦ ꯃꯁꯥꯁꯨ ꯑꯃꯨꯛ ꯉꯝꯃꯛꯇꯕ꯫ ꯉꯁꯥꯏꯒꯤ ꯃꯄꯥꯗꯤ ꯏꯃꯨꯡꯒꯤ ꯐꯤꯕꯝꯁꯤ ꯎꯕꯗ ꯃꯥꯒꯤ ꯑꯅꯥꯕꯁꯦ ꯁꯨꯝ, ꯄꯩꯁꯥ ꯂꯩꯇꯕꯩꯗꯤ ꯅꯠꯇꯕ, ꯃꯇꯝ ꯂꯩꯇꯕꯅꯤꯅ ꯑꯅꯥꯕꯁꯦ ꯁꯨꯝ ꯍꯤꯗꯥꯛ ꯈꯔ ꯆꯥꯁꯟꯗꯤ ꯁꯨꯝ ꯅꯝꯁꯜꯂꯒ ꯊꯝꯕ ꯍꯥꯏꯇꯥꯔꯦꯅꯦ꯫ ꯑꯅꯥꯕꯁꯦ, ꯆꯩꯅꯥꯁꯦ ꯈꯥꯡꯉ, ꯄꯦꯟ ꯀꯤꯂꯔ ꯈꯔ ꯆꯥꯁꯜꯂ ꯆꯥꯁꯜꯂꯒ ꯈꯥꯡꯈꯤꯕꯁꯤꯅ ꯑꯅꯥꯕꯁꯦ ꯌꯥꯝ ꯊꯤꯅ ꯂꯨꯔꯝꯃꯕ꯫ ꯂꯨꯔꯝꯕꯗꯒꯤ ꯃꯄꯥꯁꯦ ꯅꯥꯗ꯭ꯔꯤꯉꯩꯗꯗꯤ ꯈꯪꯗ꯭ꯔꯒꯁꯨ ꯃꯥꯒꯤ ꯑꯅꯥꯕꯗꯣ ꯁꯤꯁꯤꯅꯤ ꯈꯪꯉꯀꯥꯟꯗ ꯋꯥꯈꯜꯁꯦ ꯈꯪꯁꯣꯛ ꯁꯣꯛꯆꯟꯈꯤꯕꯗꯒꯤ ꯄꯨꯔꯥ ꯋꯥꯈꯜꯁꯦ ꯗꯥꯎꯟ ꯆꯠꯈꯤꯕ ꯍꯥꯏꯇꯥꯔꯦꯅꯦ꯫ ꯁꯤꯒꯤ ꯃꯥꯅ ꯃꯄꯥꯁꯦ ꯌꯥꯝ ꯅꯨꯡꯉꯥꯏꯖꯗꯕ ꯍꯥꯏꯇꯥꯔꯦ꯫ ꯃꯄꯥꯅ ꯍꯥꯏ, "ꯑꯣ, ꯑꯩꯅ ꯂꯩꯔꯤꯉꯩꯗ ꯅꯣꯏꯁꯦ ꯌꯨꯝ ꯄꯥꯜꯍꯧꯔꯒꯗꯤ ꯐꯒꯗꯕꯅꯤꯅꯦ꯫ ꯑꯩꯅ ꯂꯩꯔꯤꯉꯩꯗ ꯅꯪꯒ ꯅꯆꯦꯒꯁꯦ ꯃꯐꯝ ꯈꯪꯕ ꯄꯥꯝꯃꯤ꯫ ꯅꯅꯥꯎ ꯅꯨꯄꯥꯒꯤꯗꯤ ꯅꯣꯡꯃ ꯅꯠꯇ꯭ꯔꯒ ꯅꯣꯡꯃ ꯑꯗꯨꯝ ꯌꯨꯝꯁꯤꯗ ꯑꯃ ꯄꯨꯔꯛꯀꯅꯤ꯫ ꯅꯣꯏ ꯑꯅꯤꯅ ꯃꯇꯤꯛ ꯆꯥꯍꯧꯔꯒꯗꯤ ꯅꯅꯥꯎꯄꯥꯒꯤꯗꯤ ꯑꯩ ꯋꯥꯗꯦꯅ" ꯃꯄꯥꯁꯤꯅ ꯍꯥꯏꯌꯦꯕꯀꯣ꯫ ꯑꯗꯩ ꯃꯃꯥꯁꯦ ꯃꯥꯗꯤ ꯄꯨꯔꯥ ꯃꯥꯒꯤ ꯁꯔꯅꯤ ꯑꯃꯗꯅꯤ ꯃꯥꯅ ꯂꯩꯔꯤꯁꯦ꯫ ꯃꯄꯨꯔꯣꯏꯕꯒꯤ ꯁꯦꯕꯥꯁꯦ ꯁꯨꯡꯇꯧ ꯇꯧꯗꯦ ꯍꯥꯏꯕꯃꯛꯇꯤ ꯅꯠꯇꯦ꯫ ꯑꯍꯥꯎꯕ ꯑꯃ ꯂꯩꯕ ꯃꯇꯝꯗ ꯍꯥꯏꯇꯥꯔꯦꯅꯦ, ꯃꯄꯨꯔꯣꯏꯕꯅ ꯆꯥꯅꯤꯡꯕꯀꯣ ꯑꯃ ꯂꯩꯕ ꯃꯇꯝꯗ ꯃꯥꯅ ꯄꯨꯔꯒ ꯂꯥꯛꯄ, ꯂꯩꯔꯒꯒ ꯂꯥꯛꯇꯣꯏꯅꯤ꯫ "ꯅꯪ ꯆꯥꯅꯤꯡꯉꯦ ꯍꯥꯏꯕꯗꯣ ꯁꯦ", ꯗꯨꯞ ꯂꯥꯎ ꯊꯥꯗꯗꯣꯏꯅꯦ, "ꯅꯄꯥ ꯆꯥꯅꯤꯡꯉꯦ ꯍꯥꯏꯕꯅꯤ, ꯁꯤ ꯄꯤꯖꯧꯑꯅ"꯫ ꯃꯃꯥꯅꯁꯨ ꯃꯉꯣꯟꯗ ꯆꯩꯌꯦꯕ, ꯍꯥꯏꯗꯤ ꯊꯥꯒꯤ ꯀꯥꯒꯤ ꯚꯔꯥꯁꯦ ꯅꯪꯅ ꯂꯣꯏ ꯄꯥꯏꯔꯦ, ꯁꯦꯜꯁꯦ ꯅꯪ ꯂꯣꯏ ꯁꯤꯖꯤꯟꯅꯔꯦ, ꯑꯉꯥꯡ ꯅꯪꯅ ꯀꯔꯤ ꯈꯪꯗꯅ ꯑꯩꯉꯣꯟꯗꯁꯨ ꯈꯔ ꯈꯥꯏꯔꯛꯑꯣ ꯍꯥꯏꯕ꯫ ꯉꯁꯥꯏꯒꯤ ꯃꯃꯥꯗꯣ ꯃꯥꯅ ꯉꯥꯎꯅꯤꯡꯉꯤꯕ, ꯅꯍꯥ ꯑꯣꯏꯔꯤꯉꯩꯗ ꯉꯥꯎꯖꯔꯤꯕ, ꯑꯗꯒꯤ ꯁꯥꯟꯅꯔꯤꯕ, ꯃꯥ ꯀꯩꯅꯣ ꯖ꯭ꯋꯥꯔꯗ ꯉꯥꯎꯖꯕꯅꯤꯅꯀꯣ, ꯑꯗꯨꯒꯨꯝꯕ ꯊꯥꯅꯤꯡꯕ ꯄꯩꯁꯥ ꯅꯨꯡꯁꯥꯗꯣ ꯊꯥꯕꯗꯣ ꯍꯥꯟꯅꯒꯤ ꯑꯗꯨꯃꯥꯏꯅ ꯋꯥꯖꯥꯎ ꯐꯨꯇꯥꯅꯤ ꯇꯧꯔꯝꯃꯒ ꯉꯝꯃꯛꯇꯕꯁꯤꯗ ꯃꯃꯥꯁꯨ ꯄꯦꯟꯗꯕ ꯍꯥꯏꯇꯥꯔꯦꯅꯦ꯫ ꯃꯃꯥꯅ ꯃꯥꯁꯦ ꯀꯌꯥ ꯌꯥꯅꯗꯦꯕ, ꯈꯪꯕ꯭ꯔꯥ? ꯃꯃꯥꯗ ꯃꯥꯅ ꯄꯩꯁꯥ ꯁꯨꯡꯄꯤ ꯄꯤꯗꯕꯤ ꯇꯧꯗꯦ꯫ ꯉꯁꯥꯏꯒꯤ ꯃꯃꯥꯅ ꯍꯦꯛ ꯍꯧꯕꯗꯩ ꯇꯧꯖꯔꯒ ꯄꯦꯟꯗꯅ ꯂꯩꯕ ꯅꯨꯡꯉꯥꯏꯇꯦ꯫ ꯃꯥꯁꯨ ꯄꯤꯗꯤ ꯄꯤꯔꯤꯅꯦꯕ, ꯑꯗꯨꯕꯨ ꯍꯥꯟꯅꯒꯤ ꯑꯗꯨꯃꯥꯏꯅꯗꯤ ꯉꯥꯎꯊꯣꯛꯑꯅꯨ, ꯂꯥꯡꯊꯣꯛꯑꯅꯨ ꯍꯥꯏꯕꯅꯦꯕ꯫ ꯃꯔꯛꯁꯤꯗꯁꯨ ꯃꯥꯒ ꯈꯪꯅꯕ, ꯅꯨꯡꯁꯤꯅꯕꯀꯣ, ꯑꯗꯨꯝ ꯃꯌꯥꯝ ꯃꯔꯛꯇ ꯌꯥꯎꯈ꯭ꯔꯕꯅꯤ꯫ ꯋꯥꯔꯤꯁꯦ ꯃꯥꯅ ꯁꯝꯖꯤꯜꯂꯛꯑꯒꯦꯅ ꯍꯥꯏ꯫ ꯑꯗꯣ ꯃꯥꯅ ꯌꯥꯝ ꯅꯨꯡꯉꯥꯏꯇꯕ ꯊꯧꯗꯣꯛ ꯑꯃ ꯍꯥꯏꯔꯒꯅ, ꯃꯇꯝꯁꯤꯗ ꯃꯥꯁꯦ ꯅꯨꯄꯥ ꯑꯃꯒ ꯈꯪꯅꯩꯌꯦꯕ꯫ ꯅꯨꯄꯥꯁꯦ ꯃꯥꯒ ꯊꯦꯡꯅꯔꯨꯕ, ꯅꯨꯡꯁꯤꯅꯔꯨꯕ ꯅꯠꯇꯦꯕ꯫ ꯍꯧꯖꯤꯛꯀꯤ ꯅꯨꯄꯤꯁꯤꯒꯤ ꯃꯥꯒꯤ ꯃꯃꯥꯟꯅꯕ ꯍꯥꯏꯇꯥꯔꯦꯅꯦ, ꯃꯥꯒꯤ ꯀꯣꯂꯦꯖ ꯂꯥꯏꯐꯇ ꯊꯦꯡꯅꯕ ꯃꯃꯥꯟꯅꯕ ꯑꯃꯅ, "ꯑꯩꯈꯣꯏ ꯏꯃꯥꯟꯅꯕ ꯑꯃ ꯈꯪꯅꯧ, ꯃꯥꯁꯦ ꯃꯃꯥꯏꯁꯨ ꯁꯣꯜꯂꯤ, ꯅꯨꯄꯤ ꯁꯨꯡꯀꯣꯏ ꯀꯣꯏꯕ ꯌꯥꯗꯦ, ꯑꯗ ꯇꯁꯦꯡꯅ ꯃꯥꯗꯤ ꯅꯨꯄꯤ ꯀꯣꯏꯕꯗ ꯆꯒꯠ ꯆꯒꯠ ꯇꯧꯕ, ꯅꯨꯄꯤꯁꯨ ꯃꯥ ꯄꯥꯝꯗꯦ, ꯑꯗ ꯅꯪꯁꯨ ꯀꯅꯥꯝ ꯈꯪꯅꯗꯕꯅꯤꯅ ꯅꯪ ꯃꯥꯁꯦ ꯈꯪꯅꯧ, ꯐꯖꯅ ꯈꯪꯅꯕꯤꯌꯨ, ꯃꯥꯗꯤ ꯀꯥꯇꯨ ꯀꯥꯔꯟ ꯇꯧꯕ ꯃꯤ ꯅꯠꯇꯦ, ꯅꯪꯁꯨ ꯀꯥꯇꯨ ꯀꯥꯔꯟ ꯇꯧꯗꯕ ꯃꯤꯅꯤ ꯈꯪꯕꯒꯤ ꯑꯩ ꯅꯪꯁꯦ ꯈꯪꯅꯧꯅ ꯍꯥꯏꯔꯤꯅꯤ ꯈꯣꯠꯂꯤꯅꯤꯅ" ꯃꯃꯥꯟꯅꯕꯁꯤꯅ ꯐꯖꯅ ꯍꯥꯏꯔꯛꯑꯦꯕꯀꯣ꯫ ꯑꯗꯩ ꯃꯥ ꯍꯣꯏ ꯍꯣꯏꯅ ꯑꯗꯨꯝ ꯏꯐ ꯐꯖꯅ ꯃꯥꯅ ꯈꯪꯅꯈꯤꯕꯅꯦ ꯅꯨꯄꯥꯁꯦ꯫ ꯁꯨꯃꯥꯏꯅ ꯇꯧꯕꯗꯒꯤ ꯃꯣꯏ ꯑꯅꯤꯁꯦ ꯈꯪꯅꯔꯦ, ꯋꯥꯔꯤꯒꯁꯦ ꯑꯗꯨꯝ ꯈꯔ ꯈꯔ ꯁꯥꯟꯅꯔꯦ꯫ ꯑꯗ ꯅꯤꯅꯤ ꯍꯨꯝꯅꯤꯈꯛ ꯋꯥꯔꯤ ꯁꯥꯟꯅꯔꯒ ꯊꯦꯡꯅꯁꯦꯅ ꯍꯥꯏ, ꯅꯨꯄꯥꯁꯤꯅ ꯁꯛ ꯈꯪꯅꯁꯦꯅ ꯍꯥꯏꯕꯗꯒꯤ ꯃꯥꯁꯨ ꯈꯪꯅꯕ ꯊꯣꯛꯑꯦ꯫ ꯑꯗꯩ ꯈꯪꯅꯔꯦ꯫ ꯅꯨꯄꯥꯁꯦ ꯌꯦꯡꯕꯗ ꯑꯗꯨꯝ, ꯀꯩ ꯍꯥꯏꯅꯤ, ꯃꯔꯥꯁꯤ ꯃꯒꯨꯟ ꯌꯥꯝ ꯂꯩ ꯍꯥꯏ꯫ ꯍꯧꯖꯤꯛꯀꯤ ꯅꯨꯄꯤꯁꯤꯒꯤ ꯑꯣꯏꯅꯁꯨ ꯃꯥꯁꯦ ꯅꯨꯄꯥꯁꯦ ꯑꯗꯨꯝ ꯀꯣꯏꯗꯤ ꯀꯣꯏꯔꯛꯑꯦ꯫ ꯑꯗꯨ ꯀꯣꯏꯔꯒꯁꯨ ꯃꯔꯥꯁꯤ ꯃꯒꯨꯟ ꯌꯥꯝ ꯂꯩꯕ ꯍꯥꯏꯇꯥꯔꯦꯅꯦ꯫ ꯅꯨꯄꯥꯁꯦ ꯃꯥ ꯅꯨꯄꯥ ꯊꯣꯛꯄ ꯌꯥꯝ ꯋꯥꯡ ꯆꯥꯎꯕ ꯐꯟꯕꯁꯦ ꯃꯥ ꯀꯌꯥ ꯄꯥꯝꯗꯦꯕ꯫ ꯈꯔ ꯁꯛꯇ ꯑꯣꯏꯔꯁꯨ ꯁꯛ ꯈꯔ ꯍꯥꯎꯕ ꯍꯥꯏꯇꯥꯔꯦꯅꯦ꯫ ꯅꯨꯡꯁꯤ ꯁꯛꯇꯥꯁꯦ ꯃꯥꯁꯦ ꯉꯥꯎꯖꯕꯅꯤꯅ ꯍꯧꯖꯤꯛꯀꯤ ꯅꯨꯄꯥꯁꯦ ꯃꯥꯁꯦ ꯃꯔꯥꯁꯤ ꯃꯒꯨꯟ ꯈꯔ ꯂꯩꯕꯁꯤꯗ ꯃꯥꯁꯦ ꯑꯗꯨꯝ ꯄꯥꯝꯖꯈ꯭ꯔꯦꯕ ꯅꯨꯄꯤꯁꯤꯅ꯫ ꯅꯨꯄꯥꯗꯨꯒꯤ ꯑꯇꯣꯞꯄ ꯃꯥ ꯀꯔꯤꯝ ꯈꯜꯂꯨꯗꯦ, ꯁꯨꯞꯅꯇꯒꯤ ꯃꯥꯅ ꯌꯥꯈ꯭ꯔꯤꯁꯦ ꯅꯨꯄꯥꯁꯤꯗ ꯃꯁꯛꯇꯨꯗꯅꯦ꯫ ꯆꯍꯤ ꯃꯣꯏꯕꯥꯅꯤꯁꯦ ꯅꯨꯡꯁꯤꯅꯔꯛꯑꯦ꯫ ꯅꯨꯡꯁꯤꯅꯕ ꯃꯇꯝꯗ ꯅꯨꯄꯥꯁꯦ ꯃꯥꯗꯤ ꯃꯣꯏ ꯏꯃꯨꯡ ꯃꯅꯨꯡꯒꯤ ꯋꯥꯔꯤꯁꯦ ꯌꯥꯝ ꯁꯥꯏꯌꯦꯕꯀꯣ꯫ ꯍꯧꯖꯤꯛꯀꯤ ꯅꯨꯄꯤꯁꯤꯗ ꯌꯥꯝ ꯀꯣꯏꯗꯅ ꯁꯥꯖꯕ ꯍꯥꯏꯇꯥꯔꯦꯅꯦ꯫ "ꯑꯩꯈꯣꯏ ꯃꯥꯅ ꯁꯤꯅꯤ, ꯑꯩꯈꯣꯏ ꯕꯥꯅ ꯁꯤꯅꯤ ꯈꯣꯠꯄꯅꯤ"꯫ ꯑꯗꯩ ꯏꯁꯝ ꯁꯝꯅ ꯐꯣꯟ ꯄꯥꯏꯅꯔꯤꯉꯩꯗ ꯃꯣꯏ ꯃꯥꯒ ꯃꯣꯏ ꯕꯥꯒ ꯂꯥꯎꯅꯔꯒꯁꯨ ꯑꯩꯈꯣꯏ ꯃꯥ ꯑꯩꯈꯣꯏ ꯕꯥ ꯂꯥꯎꯅꯔꯤ ꯃꯔꯝꯁꯤꯅ ꯁꯤꯅꯤ ꯁꯤꯅꯤꯒ ꯍꯥꯏꯔꯒ ꯑꯃꯁꯤꯅ ꯈꯨꯝꯃꯤꯁꯤ ꯌꯦꯡꯉꯨ, ꯑꯃꯁꯤꯅ ꯉꯥꯡꯉꯤꯁꯤ ꯌꯦꯡꯉꯨ ꯍꯥꯏꯔꯒ ꯃꯣꯏꯕꯥꯅꯤꯁꯦ ꯐꯣꯟꯗꯒ ꯅꯣꯛꯃꯤꯟꯅꯗꯅ ꯈꯣꯠꯇꯅ ꯇꯧꯋꯦꯕꯀꯣ꯫ ꯁꯤꯗꯒꯤꯁꯨ ꯑꯗꯨꯝ ꯅꯨꯄꯤꯁꯤꯅ ꯃꯥꯁꯦ ꯑꯗꯨꯝ ꯄꯥꯝꯖꯕ, ꯍꯦꯟꯅ ꯍꯦꯟꯅ ꯅꯨꯡꯁꯤꯕ ꯑꯗꯨ ꯑꯣꯏꯕꯗꯣ ꯌꯥꯝ ꯆꯝꯃꯦꯅ ꯈꯟꯖꯕꯗꯣ꯫ ꯁꯦꯜꯒꯤꯗꯤ ꯃꯥ ꯀꯩꯁꯨ ꯊꯣꯏꯗꯣꯛꯇꯦ꯫ ꯊꯣꯏꯗꯣꯛꯇꯦ ꯍꯥꯏꯕꯗꯤ ꯅꯨꯄꯥꯗꯨꯁꯨ ꯄꯠ ꯇꯠꯂꯒ ꯂꯥꯏꯔꯕ ꯃꯆꯥꯃꯛꯇꯤ ꯅꯠꯇꯦꯕꯀꯣ꯫ ꯌꯥꯝ ꯀꯥ ꯍꯦꯟꯅ ꯄꯥꯏꯕꯁꯨ ꯀꯩꯁꯨ ꯄꯥꯝꯃꯨꯗꯦ ꯍꯥꯏꯕꯅꯤꯗ ꯍꯧꯖꯤꯛꯀꯤ ꯅꯨꯄꯤꯁꯤꯅ ꯍꯥꯏꯔꯤꯁꯦ꯫ ꯑꯗꯩ ꯃꯔꯛꯁꯤꯗ ꯃꯣꯏ ꯕꯕꯥꯁꯦ ꯐꯤꯕꯝꯁꯦ ꯌꯥꯝ ꯂꯨꯅ ꯅꯥꯁꯜꯂꯦꯅ ꯅꯥꯕꯗꯒꯤ ꯃꯥꯁꯨ ꯃꯇꯦꯡꯁꯦ ꯂꯧꯅꯤꯡꯉꯥꯏ ꯂꯩꯇꯕꯅꯤꯅ ꯃꯅꯥꯎꯄꯥꯗꯨꯁꯨ ꯑꯥꯗ ꯃꯆꯦꯒꯤ ꯃꯅꯥꯛꯇꯀꯣ ꯂꯥꯏꯔꯤꯛ ꯇꯝꯕ ꯂꯩꯕꯅꯤꯅ ꯃꯥꯅ ꯃꯅꯥꯎꯄꯥꯁꯦ ꯎꯄꯥꯏ ꯂꯩꯇ ꯂꯩꯇ꯭ꯔꯒꯗꯤ ꯑꯩ ꯀꯧꯊꯣꯛꯀꯦꯗ ꯈꯟꯕ꯫ ꯑꯗꯣ ꯑꯩꯅ ꯉꯝꯃꯤꯈꯩꯗꯤ ꯑꯩ ꯍꯣꯠꯅꯒꯦꯅ ꯃꯃꯥꯒ ꯃꯥꯒꯁꯤꯅꯀꯣ ꯑꯗꯨꯝ ꯂꯩꯔꯦ꯫ ꯑꯗꯩ ꯍꯣꯁꯄꯤꯇꯥꯜꯗ ꯂꯩꯕꯁꯤꯗ ꯑꯩꯈꯣꯏꯒꯤ ꯆꯥꯛ ꯏꯁꯤꯡꯅꯀꯣ ꯃꯥꯅ ꯑꯃꯨꯛ ꯊꯣꯡꯉꯒ ꯄꯨꯕ, ꯑꯗꯩ ꯃꯃꯥꯅ ꯊꯣꯡꯕꯁꯦ ꯖꯨꯠ ꯃꯦꯟ ꯑꯃꯗꯤ ꯏꯆꯥ ꯆꯥꯗꯦ꯫ ꯑꯗꯩ ꯃꯃꯥꯁꯨ ꯃꯇꯝꯗꯨꯗ ꯌꯥꯝ ꯋꯥꯅ ꯍꯣꯠꯅꯖꯩꯕ꯫ ꯃꯃꯥꯁꯦ ꯑꯗꯨꯝ ꯃꯄꯨꯔꯣꯏꯕꯅ ꯗꯣꯝ ꯇꯨ ꯅꯥꯈꯤꯕ ꯃꯇꯝꯗꯗꯤ, "ꯑꯦ, ꯏꯄꯨꯔꯣꯏꯕꯁꯦ ꯂꯩꯕꯒꯤꯅꯤꯀꯣ ꯑꯩꯅ ꯅꯍꯥꯟꯈꯩꯒꯤ ꯉꯥꯎꯔꯝꯃꯤꯕ, ꯆꯠꯂꯝꯃꯤꯕꯁꯦ" ꯍꯥꯏꯕꯒꯤ ꯋꯥꯈꯜ ꯑꯃꯗ ꯃꯥꯁꯦ ꯃꯄꯨꯔꯣꯏꯕꯒꯤ ꯁꯦꯕꯥꯁꯦ ꯍꯩꯕꯣꯏ ꯍꯩꯇꯕꯣꯏ ꯃꯃꯥꯁꯤꯅꯅꯦ ꯑꯗꯨꯝ ꯇꯧꯗꯣꯏꯅꯤ꯫ ꯁꯪꯒꯣꯝ ꯊꯤꯠꯄꯐꯥꯎ ꯍꯦꯛ ꯎꯕꯗ ꯍꯧꯖꯤꯛ ꯅꯨꯄꯤꯁꯤꯅ ꯈꯣꯏꯗꯧ ꯁꯥꯎꯒꯠꯂꯕ꯫ ꯃꯃꯥꯁꯦ ꯖꯨꯠ ꯃꯦꯟꯁꯦ ꯃꯤꯆꯥ ꯆꯥꯗꯕ ꯍꯥꯏꯇꯥꯔꯦꯅꯦ꯫ ꯁꯦꯔꯥꯟꯒ ꯇꯨꯔꯥꯟꯒ, ꯁꯦꯔꯥꯟꯒ ꯇꯨꯔꯥꯟꯒ ꯑꯗꯨꯝ ꯇꯧꯖꯕ ꯍꯥꯏꯇꯥꯔꯦꯅꯦ꯫ ꯑꯗꯩ ꯃꯥꯅ ꯃꯇꯦꯡꯁꯦ, ꯃꯥꯒ ꯈꯪꯅꯔꯤꯕ, ꯅꯨꯡꯁꯤꯅꯔꯤꯕ ꯅꯨꯄꯥꯁꯦ, ꯃꯥꯁꯦ ꯃꯇꯦꯡꯁꯦ ꯂꯧꯔꯦꯕꯀꯣ꯫ ꯑꯗꯩ ꯅꯣꯡ ꯐꯥꯗꯣꯛꯁꯨ ꯅꯨꯄꯥꯁꯤꯅ ꯆꯥꯛ ꯍꯦꯛ ꯄꯨꯔꯒ ꯂꯥꯛꯄ ꯌꯥꯎꯋꯦ꯫ ꯋꯥꯗꯤ ꯋꯥꯔꯦ ꯃꯣꯏ ꯕꯥꯁꯦ, ꯑꯗꯨꯝ ꯄꯨꯡ 24 ꯑꯃ ꯑꯗꯨꯝ ꯁꯦꯟꯅꯔꯒ ꯂꯩꯇ꯭ꯔꯗꯤ ꯌꯥꯗꯔꯦ꯫ ꯑꯗꯩ ꯏꯃꯨꯡꯗꯅ ꯑꯃꯨꯛ ꯇꯁꯦꯡꯅ ꯚꯔꯥꯗ ꯂꯩꯔꯤꯕ ꯃꯤꯁꯤꯡꯗꯨꯅ ꯑꯗꯒꯤ ꯏꯁꯤꯡ ꯃꯥꯏꯁꯤꯡꯃꯛꯇ ꯁꯤꯖꯤꯟꯅꯔꯁꯨ ꯌꯨꯝꯕꯨ ꯂꯩꯔꯒꯗꯤ ꯌꯥꯝ ꯐꯩ, ꯌꯨꯝꯕꯨ ꯂꯩꯇ꯭ꯔꯒꯗꯤ ꯃꯣꯏꯅ ꯁꯤꯖꯤꯟꯅꯅꯤꯡꯕ ꯃꯑꯣꯡꯗꯅꯤꯗꯣ ꯁꯤꯖꯤꯟꯅꯩꯁꯦ꯫ ꯑꯩꯈꯣꯏꯗꯤ ꯊꯥꯒꯤ ꯄꯩꯁꯥ ꯄꯤꯔꯒ ꯂꯩꯔꯤꯅꯤ ꯍꯥꯏꯕꯒꯤ ꯃꯑꯣꯡꯗ꯫ ꯑꯗꯨꯁꯨ ꯍꯦꯛ ꯌꯦꯡꯁꯤꯟꯗꯕ ꯌꯥꯗꯒꯨꯝꯁꯨ ꯇꯧ꯫ ꯑꯗꯒꯤ ꯃꯃꯥꯅ ꯃꯄꯥꯇꯪꯁꯦ ꯁꯪꯉꯒ ꯑꯗꯨꯝ ꯂꯩꯍꯧꯕ ꯉꯝꯕ꯭ꯔꯁꯨ ꯅꯠꯇꯕ꯫ ꯑꯗꯩ ꯃꯥꯅ ꯃꯆꯦꯁꯦ ꯎꯄꯥꯏ ꯂꯩꯇ ꯂꯩꯇ꯭ꯔꯗꯤ ꯀꯧꯊꯣꯛꯑꯒꯦꯕꯨ, ꯑꯗꯒꯤ ꯐꯪꯂꯛꯏꯕꯀꯣ ꯃꯆꯦꯒꯤ ꯊꯥꯒꯤ ꯁꯦꯂꯔꯤꯗꯨꯅ ꯑꯃꯨꯛ ꯃꯅꯥꯎꯄꯥꯕꯨ ꯑꯃꯨꯛ ꯁꯦꯝꯃꯤꯕꯅꯤꯅ ꯃꯥꯁꯦ ꯑꯋꯥꯕꯁꯦ ꯃꯆꯦꯁꯤꯗ ꯍꯥꯏꯕ ꯉꯝꯗ꯭ꯔꯦꯕ꯫ ꯃꯆꯦꯁꯤꯅꯗꯤ ꯑꯗꯨꯝ ꯍꯪꯉꯦꯕ, "ꯑꯦ, ꯕꯕꯥꯗꯣ ꯀꯃꯥꯏꯅ ꯇꯧꯔꯤꯅꯣ ꯈꯣꯠꯂꯤꯅꯣꯅ", ꯈꯪꯕ꯭ꯔꯥ? ꯑꯗꯒꯤ ꯃꯥ ꯀꯩꯁꯨ ꯇꯧꯗꯦꯗ, ꯑꯗꯨꯝ ꯌꯥꯅꯤ ꯌꯥꯅꯤꯅ ꯍꯥꯏꯔꯒꯁꯨ ꯃꯥꯁꯦ ꯅꯣꯡꯃ ꯌꯥꯅꯤꯗꯅ ꯈꯨꯝꯃꯒ ꯃꯥꯁꯦ ꯀꯩ ꯍꯥꯏꯅꯤ, ꯃꯄꯥꯒꯤ ꯐꯤꯕꯝꯗꯨ ꯎꯕꯅꯦ, ꯑꯗꯒꯤ ꯃꯟꯊꯥ ꯁꯥꯕ ꯃꯌꯥꯝꯁꯦ ꯃꯥꯒꯤ ꯃꯀꯣꯛꯁꯤꯗ ꯈꯟꯖꯤꯜꯂꯨꯔꯒ ꯑꯋꯥꯕꯩ ꯑꯋꯥꯕ ꯉꯥꯛꯇ ꯑꯣꯏꯔꯛꯄꯁꯤꯗ ꯃꯥꯁꯦ ꯈꯪꯍꯧꯗꯅ ꯀꯞꯄꯦ ꯍꯥꯏꯌꯦꯀꯣ꯫ ꯑꯗꯩ ꯃꯆꯦꯁꯨ ꯀꯞꯄꯦ ꯍꯥꯏ꯫ ꯃꯆꯦꯅ, "ꯅꯪ ꯑꯗꯨꯃꯥꯏꯅ ꯀꯞꯀꯅꯨ, ꯑꯩ ꯅꯨꯡꯉꯥꯏꯇꯦ, ꯑꯩ ꯊꯣꯛꯂꯛꯀꯦ" ꯁꯤꯅꯦ꯫ "ꯃꯥ, ꯏꯆꯦ, ꯅꯪ ꯊꯣꯛꯂꯛꯀꯅꯨ, ꯅꯪ ꯊꯣꯛꯂꯛꯑꯗꯤ ꯂꯣꯏ ꯁꯣꯏꯔꯅꯤ, ꯁꯦꯜ ꯊꯨꯝꯒꯤ ꯍꯧꯖꯤꯛ ꯅꯪꯅ ꯊꯕꯛꯇꯨꯃ ꯇꯧꯕꯒꯤ ꯐꯔꯤꯅꯤ, ꯅꯪ ꯁꯤꯗ ꯊꯣꯛꯂꯛꯑꯗꯤ ꯊꯕꯛꯇꯣ ꯑꯃꯨꯛ ꯇꯣꯛꯑꯅꯤ, ꯇꯣꯛꯑꯒꯗꯤ ꯁꯦꯜ ꯊꯨꯝꯅ ꯀꯗꯥꯏꯗꯒꯤ, ꯏꯅꯥꯎꯅꯨꯄꯥꯅ ꯂꯥꯏꯔꯤꯛ ꯇꯝꯕꯅ ꯑꯃꯨꯛ ꯀꯗꯥꯏꯗꯒꯤ ꯁꯦꯜꯅꯣ ꯈꯣꯠꯄꯅꯣꯅ" ꯍꯥꯏꯅꯕꯗꯤ ꯃꯆꯦꯁꯦ ꯃꯣꯏꯕꯥꯅꯤꯁꯦ ꯌꯥꯝ ꯀꯞꯃꯤꯟꯅꯩ ꯍꯥꯏ ꯅꯨꯃꯤꯠꯁꯦ꯫ ꯃꯣꯏ ꯕꯕꯥꯁꯦ ꯑꯗꯨꯝ ꯀꯟꯕ ꯉꯝꯗ꯭ꯔꯦ, ꯑꯗꯨꯝ ꯂꯩꯈꯤꯗ꯭ꯔꯦꯕꯀꯣ꯫ ꯑꯗꯩ ꯃꯆꯦꯁꯦ ꯊꯣꯛꯂꯛꯑꯝꯃꯦ, ꯃꯅꯥꯎꯄꯥꯁꯨ ꯊꯣꯛꯂꯛꯑꯝꯃꯦ꯫ ꯅꯨꯄꯥꯒꯤ ꯗꯦꯕ ꯀꯔꯃꯁꯦ ꯇꯧꯔꯦ꯫ ꯑꯗꯣ ꯌꯥꯝ ꯆꯥꯎꯅ ꯈꯣꯠꯅ ꯇꯧꯗꯦ꯫ ꯉꯁꯥꯏꯒꯤ ꯁꯦꯜ ꯊꯨꯝꯅ ꯌꯥꯝ ꯃꯔꯥꯡ ꯀꯥꯏꯅ ꯂꯩꯕꯁꯨ ꯅꯠꯇꯦ꯫ ꯑꯗꯒꯤ ꯑꯗꯣ ꯇꯁꯦꯡꯅ ꯍꯧꯖꯤꯛꯀꯤ ꯅꯨꯄꯤꯁꯤꯅ ꯈꯟꯖꯕꯗꯣ, ꯑꯩꯅ ꯂꯩꯔꯤꯉꯩꯗ ꯑꯩꯒꯤ ꯕꯕꯥꯒꯤ ꯄꯦꯟꯗꯕ ꯑꯝꯇ ꯂꯩꯇꯦ꯫ ꯃꯄꯥꯒꯤ ꯑꯅꯤꯡꯕ ꯑꯄꯥꯝꯕ ꯃꯥ ꯆꯞ ꯆꯥꯅ ꯇꯧꯏ꯫ ꯑꯗꯒꯤ ꯁꯦꯕꯥ ꯁꯦꯕꯤꯃꯛꯇ ꯑꯣꯏꯔꯣ, ꯃꯃꯥꯅ ꯍꯩꯖꯗ꯭ꯔꯒꯁꯨ ꯃꯄꯥꯒꯤꯅ ꯍꯥꯏꯕꯗ ꯃꯥꯅ ꯑꯋꯥꯠꯄ ꯑꯝꯇ ꯂꯩꯍꯟꯗꯅ ꯇꯧꯈꯤꯕ꯫ ꯃꯄꯥꯗ ꯃꯟꯊꯥ ꯑꯃꯠꯇ ꯄꯨꯍꯟꯈꯤꯗꯕ ꯍꯥꯏꯇꯥꯔꯦ꯫ ꯄꯩꯁꯥꯒꯤ ꯑꯣꯏꯔꯣ, ꯑꯗꯒꯤ ꯃꯥꯒꯤ ꯁꯦꯕꯥ ꯁꯦꯕꯤꯒꯤꯗꯃꯛꯇ ꯑꯣꯏꯔꯣ, ꯑꯗꯩ ꯃꯅꯥꯎꯄꯥꯁꯤꯃ ꯐꯖꯅ ꯁꯦꯝꯃꯛꯀꯅꯤ ꯍꯥꯏꯕꯒꯤ ꯊꯥꯖꯕꯗꯨꯃ ꯄꯨꯔꯥ ꯃꯉꯣꯟꯗ ꯃꯄꯥꯁꯤꯅ ꯊꯝꯖꯈꯤꯕꯅꯤꯅ ꯃꯄꯥꯒꯤ ꯂꯃꯟꯗꯤ ꯃꯥ ꯇꯣꯟꯗꯦꯅ ꯈꯜꯂꯦ ꯍꯥꯏ ꯍꯧꯖꯤꯛ ꯐꯥꯎꯕ꯫ ꯑꯗꯒꯤ ꯅꯣꯡꯃ ꯀꯃꯥꯏꯅ ꯇꯧꯒꯦꯗ, ꯃꯣꯏ ꯃꯥꯁꯦ ꯃꯤ ꯈꯠꯅꯩꯌꯦꯕꯀꯣ꯫ ꯀꯃꯥꯏꯅ ꯈꯠꯅꯔꯤꯅꯣ ꯍꯥꯏꯕ ꯃꯇꯝꯗ, ꯃꯣꯏ ꯃꯥꯁꯤꯗꯒꯤ ꯃꯤꯁꯤꯅ ꯁꯦꯜꯁꯦ ꯄꯨꯈꯤꯕ, ꯁꯦꯟꯁꯦ ꯂꯧꯈꯤꯕ ꯖꯥꯠꯅꯤꯗ꯫ ꯁꯨꯛꯁꯤꯡ ꯁꯤꯡꯉꯛꯇ꯭ꯔꯕ꯫ ꯑꯗꯩ ꯃꯃꯥꯁꯤꯁꯨ ꯀꯨꯏꯗꯤ ꯀꯨꯏꯔꯕ ꯄꯩꯁꯥꯅꯤꯅ ꯁꯨꯡꯊꯧ ꯊꯧꯗꯕ ꯍꯥꯏꯇꯥꯔꯦꯅꯦꯗ꯫ ꯂꯩꯔꯛꯇ꯭ꯔꯕ, ꯈꯔ ꯋꯥꯔꯛꯑꯕ ꯃꯇꯝꯗꯗꯤ, ꯁꯦꯜꯒꯤ ꯚꯦꯂꯨꯁꯦ ꯐꯖꯅ ꯈꯪꯉꯛꯄ ꯃꯇꯝꯗꯗꯤ, ꯃꯃꯥꯁꯦ ꯉꯁꯥꯏꯒꯤ ꯁꯦꯜꯗꯣ ꯃꯆꯥ ꯃꯁꯨ ꯅꯠꯇꯕꯅꯤꯅ ꯊꯧꯔꯨꯕ ꯖꯥꯠꯅꯤꯗ꯫ ꯑꯗꯩ ꯊꯧꯔꯨꯕꯒꯤ ꯋꯥꯍꯧꯗꯒꯤ ꯈꯠꯅꯗꯅ, ꯑꯗꯩ ꯈꯨꯠ ꯁꯥ ꯌꯥꯎꯅꯕꯗꯒꯤ ꯀꯦꯁ ꯇꯧꯗꯅ ꯈꯣꯠꯇꯅ ꯑꯃꯨꯛ ꯁꯤꯒꯤ ꯑꯃꯨꯛ ꯃꯊꯥ ꯁꯥꯔꯦ ꯃꯥꯁꯦ꯫ ꯑꯗꯩ ꯄꯩꯁꯥ ꯑꯃꯨꯛ ꯇꯤꯡꯉꯦ꯫ ꯉꯁꯥꯏ ꯁꯦꯜ ꯊꯧꯔꯨꯕꯒꯤ ꯈꯨꯠꯁꯦ ꯃꯣꯏ ꯃꯥꯅ ꯍꯥꯟꯅ ꯊꯥꯔꯨꯕ ꯖꯥꯠꯅꯤꯗ꯫ ꯑꯗꯩ ꯃꯤꯅ ꯑꯣꯟꯈꯠꯂꯒ ꯀꯦꯁ ꯇꯧꯔꯛꯄꯅꯤꯅ ꯄꯩꯁꯥ ꯇꯤꯡꯅꯔꯒ ꯇꯣꯛꯑꯦ꯫ ꯃꯃꯥꯁꯤꯗ ꯃꯥꯅ ꯉꯥꯡꯕꯁꯤ ꯉꯥꯡꯕꯁꯤ, ꯃꯃꯥꯁꯦ ꯑꯗꯨꯝ ꯈꯨꯝꯃꯦ꯫ ꯁꯥꯎꯅꯤꯡꯗꯕ ꯍꯥꯏꯇꯥꯔꯦ꯫ ꯃꯃꯥꯅ ꯋꯥꯈꯜ ꯈꯔ ꯁꯣꯟꯊꯕ ꯅꯨꯃꯤꯠꯇꯕꯨꯗꯤ ꯃꯃꯥꯁꯦ ꯈꯨꯝꯗꯕ, ꯑꯗꯩ ꯃꯃꯥꯅꯁꯨ ꯍꯦꯛ ꯁꯥꯎꯅꯤꯡꯕ ꯃꯇꯝꯗꯗꯤ ꯃꯃꯥꯒ ꯃꯥꯒꯁꯦ ꯍꯦꯛꯇ ꯑꯎ ꯑꯎ ꯆꯥꯟꯅꯕꯤꯁꯦ ꯇꯧꯋꯦꯕ꯫ ꯅꯣꯡꯃꯗꯤ ꯃꯣꯏ ꯑꯅꯤꯁꯦ ꯎꯅꯁꯤ ꯊꯦꯡꯅꯁꯤ ꯍꯥꯏꯕ ꯖꯥꯠꯅꯤ꯫ ꯍꯥꯏꯔꯤꯕ ꯅꯨꯄꯤꯁꯤꯒ ꯃꯥꯒ ꯅꯨꯡꯁꯤꯅꯔꯤꯕ ꯅꯨꯄꯥꯁꯦ, ꯁꯤꯁꯤꯒ ꯊꯦꯡꯅꯁꯦꯅ ꯍꯥꯏꯕꯗꯒꯤ ꯃꯣꯏꯕꯥꯅꯤꯁꯦ ꯎꯅꯕꯗꯒꯤ ꯃꯔꯩ ꯆꯀ꯭ꯔꯤ ꯈꯔ ꯇꯧꯋꯦ꯫ ꯃꯔꯩ ꯆꯀ꯭ꯔꯤꯗꯤ ꯉꯁꯥꯏꯒꯤ ꯅꯨꯄꯥꯁꯤꯅꯁꯨ ꯋꯥ ꯍꯥꯏꯕꯗ ꯍꯩꯇ꯭ꯔꯤꯅꯤ ꯈꯪꯗꯦ, ꯀꯩꯅꯣ ꯇꯧꯔꯤꯅꯤ ꯈꯪꯗꯦ, ꯅꯨꯄꯤꯁꯤꯅ ꯊꯕꯛ ꯑꯁꯨꯛ ꯌꯥꯝ ꯆꯤꯜꯂꯤꯁꯦ ꯑꯇꯣꯞꯄ ꯅꯨꯄꯥ ꯀꯣꯏꯕꯒꯤ ꯃꯑꯣꯡ ꯑꯃꯗ ꯁꯨꯝ ꯉꯥꯡꯉꯛꯄ ꯍꯥꯏꯇꯥꯔꯦ꯫ ꯑꯗꯩ ꯈꯖꯤꯛ ꯈꯖꯤꯛ ꯁꯨꯝ ꯁꯥꯎꯅꯔꯝꯗꯕꯅꯦꯕ ꯃꯣꯏ ꯑꯅꯤꯁꯦ꯫ ꯁꯥꯎꯅꯔꯝꯗꯕꯗꯒꯤ ꯀꯩꯁꯨ ꯂꯩꯇꯕ ꯋꯥ ꯃꯆꯥ ꯑꯃꯗꯒꯤ ꯁꯨꯝ ꯆꯥꯎꯊꯣꯔꯛꯄ, ꯑꯗꯩ ꯈꯠꯅꯔꯦ꯫ ꯈꯠꯅꯕꯗꯒꯤ ꯅꯨꯄꯤꯁꯤꯁꯨ ꯈꯜꯂꯦꯕ, "ꯐꯔꯦ, ꯆꯦꯜꯂꯒꯦ" ꯁꯤꯅꯤ꯫ ꯅꯨꯄꯥ ꯅꯨꯡꯁꯤꯕ ꯄꯥꯝꯖꯕꯗꯨ ꯑꯣꯏꯕꯅꯤꯅ, ꯃꯇꯝꯁꯨ ꯆꯞ ꯆꯥꯔꯕꯅꯤꯅ ꯃꯥꯁꯦ ꯆꯦꯜꯂꯒꯦ ꯁꯤꯅꯦꯕ꯫ ꯑꯗꯩ ꯆꯦꯜꯂꯦ ꯃꯣꯏ ꯑꯅꯤꯁꯦ꯫ ꯆꯦꯟꯕꯗꯒꯤ ꯄꯣꯔꯛꯑꯦꯀꯣ ꯃꯌꯨꯝꯁꯤꯗ, ꯃꯃꯥꯟꯅꯕꯤ ꯃꯌꯨꯝꯗ ꯍꯥꯟꯅ ꯊꯩ꯫ ꯑꯗꯣ ꯑꯩꯈꯣꯏꯒꯤ ꯆꯦꯜꯂꯕꯅꯤꯅ ꯉꯁꯥꯏ ꯁꯥꯎꯅꯕ ꯈꯣꯠꯅꯕꯗꯣ ꯐꯔꯦ, ꯊꯥꯖꯅꯗꯕ ꯂꯩꯕꯗꯣ ꯊꯥꯖꯅꯔꯦꯗꯅ꯫ ꯑꯗꯩ ꯋꯥꯈꯜꯗꯣ ꯊꯤ ꯅꯨꯡꯉꯥꯏꯕꯗꯣꯀꯣ꯫ ꯃꯃꯥꯟꯅꯕꯤ ꯃꯌꯨꯝꯗ ꯊꯩꯕꯁꯤꯗ ꯃꯃꯥꯟꯅꯕꯤ ꯃꯌꯨꯝꯁꯤꯗ ꯀꯨꯏꯅꯗꯤ ꯂꯩꯇ꯭ꯔꯦꯕ ꯃꯣꯏꯁꯦ꯫ ꯃꯌꯨꯝꯗ ꯑꯗꯨꯝ ꯄꯣꯔꯛꯑꯣ ꯍꯥꯏꯅ ꯃꯌꯨꯝꯗ ꯑꯗꯨꯝ ꯄꯣꯔꯛꯑꯦ꯫ ꯃꯌꯨꯝꯗ ꯑꯗꯨꯝ ꯄꯣꯔꯛꯄꯗꯒꯤ ꯑꯁ ꯃꯤ ꯃꯌꯥꯝꯅꯒ ꯃꯥꯁꯦ ꯃꯧ ꯌꯦꯡꯕꯒ ꯌꯥꯝ ꯂꯥꯛꯅꯕꯗꯣ ꯈꯪꯕ꯭ꯔꯥ? ꯑꯗꯩ ꯃꯤꯅ ꯑꯁ ꯑꯗꯨꯝ ꯃꯁꯛꯀꯁꯦ ꯑꯗꯨꯝ ꯅꯨꯡꯁꯤꯔꯤ ꯄꯣꯠꯅꯤꯅꯦ, ꯃꯥꯁꯦ ꯃꯁꯛ ꯌꯥꯝ ꯐꯖꯩ, ꯏꯃꯥ ꯍꯦꯛ ꯌꯦꯡꯕꯗꯒ ꯏꯃꯥ ꯃꯣꯏ ꯃꯧꯁꯦ ꯃꯁꯛ ꯌꯥꯝ ꯐꯖꯩꯅꯦ ꯍꯥꯏꯕꯗꯤ ꯃꯥꯁꯦ ꯑꯣꯏꯗꯦ꯫ ꯇꯧꯕꯨꯗꯤ ꯃꯥꯁꯦ ꯃꯁꯛꯁꯦ ꯈꯔ ꯊꯤꯇꯛ ꯇꯧꯖꯩꯅ ꯃꯁꯥꯅ ꯑꯗꯨꯝ ꯍꯥꯏꯖꯩ꯫ ꯑꯗꯣ "ꯑꯦ, ꯔꯥꯁꯤꯒ ꯌꯥꯝ ꯂꯩꯅꯦ"ꯒ ꯍꯥꯏꯕꯗꯣ ꯋꯥꯈꯜꯗꯣ ꯏꯪ ꯏꯪ ꯂꯥꯎꯖꯕꯗꯣ ꯈꯪꯕ꯭ꯔꯥ? ꯑꯗꯩ ꯅꯨꯄꯥꯁꯤꯒꯤ ꯃꯃꯥ ꯃꯄꯥꯒ ꯎꯕꯁꯤꯗ ꯃꯥ ꯌꯥꯝ, ꯀꯩ ꯍꯥꯏꯅꯤ, ꯊꯃꯣꯏꯗ ꯌꯥꯝ ꯄꯦꯟꯖꯕꯗꯣꯀꯣ꯫ ꯃꯥꯅ ꯈꯜꯂꯦ, ꯑꯩꯈꯣꯏ ꯆꯦꯟꯕꯒꯤ ꯋꯥꯈꯜ ꯉꯥꯏꯍꯥꯛ ꯅꯨꯡꯉꯥꯏꯕ ꯃꯇꯝꯗ ꯃꯥꯒꯤ ꯕꯕꯥꯁꯦꯀꯣ ꯎꯔꯛꯄꯗꯣ, "ꯑꯁ, ꯕꯕꯥ ꯅꯪ ꯂꯩꯔꯝꯃꯗꯤ ꯍꯌꯦꯡ ꯑꯩꯒꯤ ꯄꯥꯎ ꯍꯥꯏꯗꯣꯛꯄ ꯂꯥꯛꯄꯗ ꯅꯪꯅ ꯑꯩꯈꯣꯏ ꯐꯝꯃꯦꯟꯗꯒ ꯐꯝꯃꯒ ꯂꯩꯔꯝꯗꯣꯏꯅꯤꯀꯣ" ꯀꯥꯏꯅꯒ ꯈꯜꯂ ꯃꯄꯨꯛꯅꯤꯡꯁꯦ ꯅꯨꯡꯁꯤꯕꯩ ꯃꯥꯁꯦ ꯀꯞꯄꯦ ꯍꯥꯏꯕꯀꯣ꯫ "ꯑꯁ, ꯀꯞꯀꯅꯨ" ꯀꯥꯏ, ꯍꯥꯏꯗꯤ ꯃꯌꯥꯝꯗꯨꯅ ꯄꯥꯈꯠꯄꯗꯣ, ꯀꯩ ꯆꯦꯜꯂꯛꯏꯕ ꯅꯨꯄꯤꯁꯤꯅ ꯀꯞꯄꯤꯁꯤꯕꯨ ꯃꯁꯥꯅꯒ ꯌꯥꯅꯤꯡꯗ꯭ꯔꯖꯥꯠꯂꯅꯦ ꯀꯥꯏꯅꯒ ꯈꯜꯂꯒ ꯄꯥꯈꯠꯅꯗꯅ, "ꯑꯁ, ꯕꯦꯝꯃ, ꯅꯪ ꯑꯗꯨꯃꯥꯏꯅ ꯇꯧꯅꯨꯀꯣ, ꯑꯩꯈꯣꯏ ꯃꯥꯏ ꯉꯥꯛꯎꯀꯣ, ꯅꯣꯏꯁꯤꯕꯨ ꯅꯨꯡꯁꯤꯅꯗ꯭ꯔꯣ, ꯃꯥꯅꯒ ꯐꯥꯔꯒ ꯄꯨꯔꯛꯏꯔꯣ ꯈꯣꯠꯂꯤꯔꯣ?" ꯑꯁ ꯀꯥꯏꯅꯒ ꯁꯨꯝ ꯑꯍꯜꯁꯤꯡꯅ ꯄꯥꯈꯠꯅꯗꯅꯒ ꯌꯥꯝ ꯍꯪꯕꯗꯣ꯫ ꯃꯥ ꯁꯨꯝ ꯃꯔꯝ ꯑꯃꯒꯤ ꯑꯃꯒꯤ ꯀꯞꯄꯒꯁꯨ ꯃꯤꯅ ꯋꯥ ꯉꯥꯡꯁꯤꯜꯂꯛꯑꯒꯅ ꯍꯦꯟꯅ ꯀꯞꯅꯤꯡꯕꯗꯣ, ꯃꯥꯁꯦ ꯍꯦꯟꯅ ꯍꯦꯟꯅ ꯀꯞꯄꯦ ꯍꯥꯏ꯫ ꯃꯥ ꯀꯞꯄꯗꯨꯗ ꯃꯣꯏ ꯍꯥꯕꯤꯁꯦ ꯄꯥꯈꯠꯂꯖꯥꯠꯅꯤ꯫ ꯍꯥꯕꯤꯁꯦ ꯄꯥꯈꯠꯂꯒ ꯃꯥꯁꯦ ꯀꯥ ꯑꯃꯗ ꯀꯧꯁꯜꯂꯦ ꯍꯥꯏ꯫ ꯀꯥ ꯑꯃꯗ ꯀꯧꯁꯜꯂꯒ, "ꯅꯪ ꯀꯞꯄꯤꯗꯣ ꯀꯩꯅꯣ? ꯑꯩꯈꯣꯏ ꯏꯃꯨꯡꯁꯦ ꯎꯕꯁꯤꯗ ꯅꯪ ꯍꯩꯅꯗ꯭ꯔꯕꯣ? ꯑꯩꯈꯣꯏ ꯏꯃꯨꯡꯒꯤ ꯃꯤꯁꯤꯡꯁꯦ ꯍꯩꯅꯗ꯭ꯔꯕꯣ? ꯑꯩꯈꯣꯏ ꯏꯃꯨꯡꯁꯦ ꯊꯤꯔꯝꯃꯕꯣ? ꯅꯪꯅ ꯈꯜꯂꯤꯗꯨꯒ ꯑꯣꯟꯅꯔꯕꯣ?" ꯀꯥꯏ ꯍꯪꯕꯖꯥꯠꯅꯤ ꯃꯉꯣꯟꯗ꯫ ꯑꯗꯒꯤ ꯃꯥꯅ ꯑꯣꯏꯅꯔꯞꯀ ꯇꯧꯔꯒꯀꯣ, ꯅꯨꯡꯁꯤ ꯍꯥꯏ ꯅꯨꯃꯤꯠꯇꯣ ꯑꯣꯏꯅꯔꯞꯀ ꯇꯧꯔꯒ, "ꯑꯁ, ꯑꯗꯨꯏ ꯅꯠꯇꯦ, ꯑꯩ ꯕꯕꯥ ꯅꯤꯡꯁꯤꯡꯕꯩ ꯀꯞꯄꯅꯤ ꯈꯣꯠꯄꯅꯦ"ꯒ ꯍꯥꯏꯔꯦ꯫ ꯑꯗꯒꯤ ꯃꯥꯁꯦ ꯊꯤꯜꯂꯛꯑꯦꯀꯣ꯫ ꯊꯤꯜꯂꯛꯄꯗꯒꯤ ꯂꯨꯍꯣꯡꯕꯒꯤ ꯃꯇꯝ ꯂꯦꯞꯅꯅꯕꯅ ꯍꯥꯏꯔꯦ꯫ ꯃꯥꯁꯨ ꯄꯨꯅꯕ ꯍꯥꯏꯇꯥꯔꯦꯅꯦ, ꯑꯍꯣꯡ ꯑꯋꯨꯟꯄꯣꯠꯁꯦ, ꯃꯥꯁꯨ ꯀꯔꯥꯏꯗ ꯀꯔꯤ ꯂꯩꯕ, ꯑꯩ ꯄꯨꯕ ꯌꯥꯔꯤꯉꯩꯗꯤ ꯄꯨꯔꯒꯦ ꯈꯣꯠꯂꯒꯦꯅ ꯈꯜꯂꯦꯕꯀꯣ ꯃꯥꯁꯦ꯫ ꯑꯗꯨ ꯃꯥꯅ ꯈꯟꯖꯕ ꯑꯃꯗꯤ ꯂꯩ, ꯑꯩꯅ ꯌꯨꯝ ꯄꯥꯟꯈ꯭ꯔꯒꯁꯨ ꯑꯩꯈꯣꯏꯒꯤ ꯀꯥꯒꯤ ꯚꯔꯥꯁꯤꯡꯁꯤꯗꯤ ꯑꯗꯨꯝ ꯊꯥ ꯐꯥꯔꯀꯥꯟꯗ ꯑꯩ ꯑꯗꯨꯝ ꯈꯣꯝ ꯂꯥꯛꯄ, ꯑꯩꯈꯣꯏ ꯃꯥꯗ ꯁꯤꯟꯅꯔꯗꯤ ꯌꯥꯔꯣꯏ ꯈꯣꯠꯂꯣꯏ ꯀꯥꯏꯅ ꯈꯜꯂꯒ ꯃꯆꯦ ꯃꯣꯏꯕꯥꯅꯤꯁꯦ ꯋꯥꯔꯤ ꯋꯥꯇꯥꯏ ꯌꯥꯝ ꯇꯥꯊꯣꯛ ꯇꯥꯁꯤꯟ ꯇꯧꯋꯦ꯫ ꯑꯗ ꯃꯆꯦꯅꯒ ꯍꯥꯏ, "ꯑꯩꯅꯗꯤ ꯅꯣꯏꯒꯤ ꯈꯜꯂꯒ ꯍꯧꯖꯤꯛꯐꯥꯎ ꯌꯨꯝ ꯄꯥꯟꯗꯕꯤ ꯂꯩꯔꯒ ꯅꯪꯅ ꯅꯥꯔꯣꯟꯗꯒꯤ ꯍꯦꯛꯇ ꯍꯥꯜꯂꯤ ꯈꯣꯠꯂꯤ" ꯀꯥꯏꯅ ꯐꯥꯒꯤꯒ ꯇꯧꯅꯩꯌꯦꯕꯀꯣ꯫ ꯃꯇꯝꯁꯤꯗꯗꯤ ꯃꯆꯦꯒ ꯃꯥꯒꯁꯦ ꯌꯥꯝ ꯅꯨꯡꯁꯤꯅꯔꯦꯀꯣ꯫ ꯑꯗꯩ ꯈꯟꯁꯨ ꯈꯟꯖꯕꯗꯣ, ꯃꯆꯦꯁꯤꯅ ꯅꯨꯄꯥ ꯑꯃ ꯑꯣꯏꯔꯝꯃꯒꯗꯤ ꯀꯥꯏꯅ ꯈꯟꯖꯕꯗꯣ, ꯍꯥꯏꯗꯤ ꯃꯆꯤꯟ ꯃꯅꯥꯎ ꯅꯨꯄꯥꯗ ꯃꯅꯥꯎꯄꯥꯁꯤꯅ ꯇꯣꯜꯂꯕꯅꯤꯅꯀꯣ, ꯅꯨꯄꯤꯅ ꯄꯥꯟꯕ ꯌꯨꯝꯕꯥꯟ ꯍꯥꯏꯒꯤꯅꯤ ꯍꯥꯏꯕꯒꯤ ꯌꯥꯝꯅ ꯄꯥꯈꯠꯆꯕ, ꯅꯨꯡꯉꯥꯏꯇꯕ ꯑꯃꯗꯤ ꯐꯥꯎꯖꯩꯌꯦꯕ ꯃꯣꯏ ꯃꯆꯤꯟ ꯃꯅꯥꯎ ꯑꯅꯤꯁꯤꯗ꯫ ꯃꯆꯦꯁꯤꯅ ꯍꯥꯏ, "ꯅꯪ ꯂꯨꯍꯣꯡꯈꯤꯕ ꯆꯍꯤ 2ꯃꯨꯛ ꯂꯩꯔꯒ ꯑꯩ ꯑꯃꯨꯛ ꯍꯣꯡꯉꯅꯤ ꯈꯣꯠꯂꯅꯤ" ꯀꯥꯏꯅ ꯋꯥꯔꯤꯁꯦ ꯁꯥꯟꯅꯔꯦ꯫ ꯑꯗꯩ ꯃꯇꯝꯁꯤꯗ ꯃꯅꯥꯎꯅꯨꯄꯥꯁꯦ ꯃꯥꯗꯤ ꯀꯣꯆꯤꯡ ꯀꯟꯅ ꯆꯠꯂꯤꯕ, ꯑꯦꯛꯖꯥꯝ ꯊꯥꯕꯒꯤ꯫ ꯃꯇꯝꯁꯤꯗ ꯃꯅꯥꯎꯄꯥꯁꯤꯗꯤ ꯃꯥꯗꯤ ꯀꯣꯆꯤꯡ ꯀꯟꯅ ꯆꯠꯂꯤꯕꯀꯣ, ꯑꯦꯛꯖꯥꯝ ꯊꯥꯕꯒꯤ꯫ ꯁꯨꯃꯥꯏꯅ ꯋꯥꯈꯜ ꯑꯗꯨꯝ ꯈꯔ ꯈꯔ ꯅꯨꯡꯉꯥꯏꯅ ꯂꯩꯔꯤꯉꯩ ꯇꯥꯏꯃꯤꯡꯁꯤꯗ, ꯑꯩꯒꯤ ꯑꯁꯣꯝꯗꯒꯤ ꯅꯨꯄꯥ ꯃꯌꯨꯝꯗꯒꯤ ꯍꯥꯏꯇꯥꯔꯦ, ꯂꯨꯍꯣꯡꯕꯁꯦ ꯈꯔ ꯇꯞꯊꯅꯕ, ꯁꯣꯝ ꯅꯥꯀꯟꯗ ꯌꯨꯝ ꯀꯩꯁꯨ ꯐꯖꯅ ꯁꯦꯝꯖꯤꯟꯗ꯭ꯔꯦ, ꯈꯤꯇꯪ ꯈꯤꯇꯪ ꯐꯤꯕꯝ ꯆꯥꯗ꯭ꯔꯦ, ꯑꯗꯨꯅ ꯈꯔ ꯇꯞꯊꯁꯦꯅ ꯍꯥꯏꯔꯛꯄ ꯍꯥꯏꯇꯥꯔꯦ꯫ ꯃꯥꯁꯨ ꯀꯩꯁꯨ ꯈꯟꯖꯤꯜꯂꯨꯗꯦꯕ, ꯍꯣꯏ ꯍꯣꯏꯅ ꯃꯣꯏꯁꯨ ꯑꯗꯨꯝ ꯌꯥꯏꯌꯦꯕꯀꯣ꯫ ꯑꯍꯜ ꯂꯃꯟ ꯌꯥꯎꯗꯅ ꯐꯣꯟꯗ ꯀꯩꯗ ꯅꯨꯄꯥꯁꯤꯒꯤ ꯃꯃꯥꯁꯤꯅ ꯍꯥꯏꯔꯛꯄꯅꯦꯕꯀꯣ꯫ ꯃꯥꯁꯨ ꯍꯣꯏꯅ ꯑꯗꯨꯝ ꯌꯥꯏ, ꯃꯣꯏ ꯃꯃꯥꯒ ꯋꯥꯔꯤ ꯁꯥꯟꯅꯕꯅꯤ, ꯃꯥꯒꯗꯤ ꯁꯥꯟꯅꯗꯦ꯫ ꯑꯗꯣ ꯍꯧꯖꯤꯛꯀꯤꯀꯣ, ꯍꯧꯖꯤꯛꯀꯤ ꯅꯨꯄꯤꯁꯦ, ꯃꯥꯅ ꯆꯦꯜꯂꯤꯕ ꯅꯨꯄꯥꯁꯤꯒꯤ ꯃꯃꯥꯁꯦ, ꯃꯥꯁꯦ ꯀꯨꯆꯨꯒ ꯉꯧꯔꯒ ꯃꯁꯛꯀꯗꯣ ꯏꯪ ꯏꯪ ꯂꯥꯎꯔꯒ ꯃꯕꯨꯛꯀꯁꯦ ꯌꯥꯝ ꯐꯔꯝꯒꯗꯧ ꯃꯥꯜꯂꯦ꯫ ꯋꯥꯒꯁꯦ ꯀꯩ ꯍꯥꯏꯅꯤ, ꯇꯞꯅ ꯏꯪꯅ ꯃꯆꯪ ꯑꯣꯏꯕ ꯈꯔ ꯈꯛ ꯉꯥꯡꯕ ꯍꯥꯏꯇꯥꯔꯦ꯫ ꯃꯣꯏ ꯃꯃꯥꯒ ꯌꯦꯡꯅꯕꯗꯗꯤ ꯌꯥꯝ ꯈꯦꯠꯅꯕꯗꯣꯀꯣ꯫ ꯑꯗꯒꯤ ꯁꯨꯝ ꯈꯔ ꯂꯩꯔꯒ ꯈꯔ ꯂꯩꯔꯒ ꯍꯥꯏꯕꯗꯒꯤ ꯄꯥꯎꯁꯦ ꯁꯨꯝ ꯁꯨꯝ ꯐꯥꯎꯅꯔꯛꯇꯕ, ꯁꯨꯝ ꯐꯥꯎꯅꯔꯛꯇꯕꯗꯒꯤ ꯁꯨꯝ ꯆꯍꯤ ꯑꯃ ꯍꯦꯟꯖꯜꯂꯛꯄ ꯍꯥꯏꯇꯥꯔꯦ꯫ ꯍꯦꯟꯖꯜꯂꯛꯄꯗꯒꯤ ꯃꯆꯦꯅꯁꯨ ꯍꯥꯏꯌꯦꯕ, "ꯑꯦ, ꯀꯩꯅꯣꯅꯦ ꯃꯣꯏꯁꯤꯕꯣ, ꯅꯪꯗꯣ ꯋꯥꯔꯤꯒ ꯁꯥꯟꯅꯗ꯭ꯔꯕꯣ? ꯃꯣꯏꯒꯤꯁꯤꯗꯤ ꯑꯩꯈꯣꯏꯁꯦ ꯑꯍꯜ ꯂꯃꯟ ꯍꯥꯏꯇꯥꯔꯦꯅꯦ, ꯕꯕꯥ ꯂꯩꯇꯦꯅ ꯎꯁꯤꯠꯇꯕ ꯃꯥꯜꯂꯤꯗ, ꯅꯪ ꯀꯩꯅꯣꯝꯗꯤ ꯍꯥꯏꯌꯨ, ꯑꯩ ꯅꯉꯣꯟꯗ ꯋꯥꯗꯤ ꯌꯥꯝ ꯍꯥꯏꯅꯤꯡꯉꯕꯅꯤ, ꯅꯪꯁꯨ ꯐꯅ ꯁꯤꯡꯕꯣꯏ ꯅꯤꯡꯉꯤ, ꯏꯆꯤꯟ ꯏꯅꯥꯎ ꯑꯍꯨꯝꯗ ꯅꯪꯅ ꯍꯩ ꯏꯁꯤꯡ ꯁꯤꯡꯉꯦ ꯂꯩꯔꯤꯅꯤ, ꯀꯩꯅꯣ ꯅꯪꯅ ꯅꯁꯥꯒꯤ ꯊꯣꯛꯂꯀꯥꯟꯗ ꯏꯄꯪ ꯄꯪꯖꯅꯅ ꯂꯩꯔꯤꯗꯨꯕꯣ ꯈꯣꯠꯂꯤꯗꯨꯕꯣ?" ꯍꯥꯏ꯫ ꯁꯦ ꯃꯥꯁꯨ ꯊꯧꯅꯥ ꯑꯃ ꯂꯥꯛꯄꯗꯣ, ꯉꯁꯥꯏꯒꯤ ꯏꯀꯥꯏꯖꯕ ꯍꯥꯏꯇꯥꯔꯦ꯫ ꯃꯥꯁꯨ ꯊꯕꯛꯅꯤ, ꯊꯕꯛ ꯆꯤꯜꯂꯤ ꯆꯤꯜꯂꯤ ꯍꯥꯏꯅꯕꯅꯤꯅ ꯃꯥꯁꯨ ꯆꯒꯠ ꯆꯒꯠ ꯇꯧꯁꯟꯕꯗ ꯏꯀꯥꯏꯒꯨꯝ ꯇꯧꯕ꯫ ꯑꯗꯩ ꯅꯨꯄꯥꯁꯤꯅꯁꯨ ꯁꯨꯡꯌꯥ ꯌꯥꯗꯕꯒꯤ ꯃꯃꯤꯁꯦ ꯃꯉꯣꯟꯗ ꯎꯠꯂꯛꯇꯦꯕꯀꯣ꯫ ꯅꯣꯡ ꯐꯥꯗꯣꯛ ꯊꯦꯡꯅꯔꯒ ꯑꯆꯥꯄꯣꯠ ꯑꯃ ꯆꯥꯃꯤꯟꯅꯕ, ꯑꯗꯩ ꯀꯣꯏꯕ ꯆꯠꯃꯤꯟꯅꯕ ꯈꯣꯠꯃꯤꯟꯅꯕꯁꯨ ꯑꯗꯨꯝ ꯇꯧꯕꯅꯤꯅ ꯍꯥꯏꯔꯦ ꯅꯨꯄꯤꯁꯤꯅꯀꯣ ꯅꯨꯄꯥꯁꯤꯗ, "ꯏꯕꯥꯅꯤ ꯍꯣꯡꯅꯕ ꯇꯧꯔꯁꯤ, ꯄꯩꯁꯥꯅ ꯄꯩꯁꯥꯒꯤ ꯊꯣꯛꯄ, ꯄꯩꯁꯥ ꯍꯥꯏꯁꯤꯗꯤ ꯇꯥꯜꯂꯒ ꯐꯪꯕꯅꯤ, ꯑꯩ ꯆꯦꯜꯂꯒ ꯑꯗꯨꯝ ꯂꯩꯕꯁꯦ ꯃꯤ ꯃꯥꯡꯗꯁꯨ ꯏꯀꯥꯏꯖꯩ, ꯕꯕꯥ ꯂꯩꯕꯁꯨ ꯅꯠꯇ꯭ꯔꯦ ꯈꯣꯠꯇ꯭ꯔꯦꯅ" ꯍꯥꯏꯔꯦꯕꯀꯣ꯫ ꯃꯥꯁꯨ ꯅꯨꯄꯥꯁꯤꯗ, "ꯏꯕꯥꯅꯤ ꯂꯨꯍꯣꯡꯅꯕ ꯇꯧꯔꯁꯤ ꯈꯣꯠꯂꯁꯤ, ꯑꯍꯜ ꯂꯃꯟ ꯊꯥꯔꯛꯑꯣ, ꯀꯨꯏꯁꯨ ꯀꯨꯏꯔꯦ ꯈꯣꯠꯂꯦꯅ" ꯍꯥꯏꯕꯗꯤ ꯅꯨꯄꯥꯁꯤꯅ ꯃꯥꯁꯦ ꯌꯥꯅꯤꯡꯒꯨꯝ ꯌꯥꯅꯤꯡꯗꯒꯨꯝ ꯏꯌꯥꯛ ꯌꯥꯛꯇꯤ ꯇꯧꯕ, ꯑꯗꯨꯃꯛꯅ ꯁꯨꯡꯌꯥ ꯌꯥꯅꯤꯡꯗ꯭ꯔꯕ꯭ꯔꯥ ꯍꯥꯏꯕꯗꯤ ꯅꯠꯇꯕ꯫ ꯂꯥꯁꯇ ꯋꯥꯔꯤꯁꯦ ꯐꯖꯅ ꯁꯥꯟꯅꯔꯀꯥꯟꯁꯤꯗ ꯅꯨꯄꯥꯁꯤꯅ ꯍꯥꯏꯔꯛꯑꯦ, "ꯍꯣꯏ, ꯑꯩ ꯏꯃꯥꯗ ꯍꯥꯏꯔꯒꯦ, ꯑꯗꯨꯒ ꯑꯍꯜ ꯂꯃꯟꯗꯣ ꯊꯥꯔꯒ ꯅꯨꯃꯤꯠ ꯑꯃ ꯂꯦꯞꯅꯅꯕ ꯇꯧꯔꯁꯤ ꯈꯣꯠꯂꯁꯤ" ꯁꯤꯅꯦꯕ꯫ ꯑꯗꯩ ꯍꯣꯏꯅ ꯍꯥꯏꯅꯔꯒꯀꯣ, ꯅꯣꯡꯁꯦ ꯋꯥꯔꯤ ꯁꯥꯟꯅꯈꯤꯕꯒꯤ ꯅꯣꯡꯉꯥꯜꯂꯛꯄꯁꯦ ꯑꯣꯏꯗꯣꯏꯅꯦ꯫ ꯅꯣꯡ ꯉꯥꯝꯐꯨ ꯉꯥꯝꯐꯨ ꯇꯧꯔꯛꯄ ꯅꯣꯡꯉꯥꯜꯂꯝꯗꯥꯏ ꯁ꯭ꯋꯥꯏꯗꯒꯤ ꯃꯃꯥꯁꯤꯅ ꯐꯣꯟꯁꯦ ꯇꯧꯔꯛꯑꯦꯀꯣ, ꯅꯨꯄꯥꯁꯤꯒꯤ ꯃꯃꯥꯁꯤꯅ ꯍꯧꯖꯤꯛꯀꯤ ꯅꯨꯄꯤꯁꯤꯗ, ꯑꯗꯨꯒ ꯍꯥꯏꯔꯛꯑꯦ, "ꯍꯧꯖꯤꯛ ꯆꯍꯤ 4-5 ꯐꯥꯗꯣꯛꯅꯕꯁꯨ ꯅꯠꯇꯦ, ꯃꯇꯝ ꯈꯔ ꯂꯩꯅꯕ ꯌꯥꯔꯤ ꯈꯣꯠꯂꯤ, ꯀꯩꯒꯤꯅꯣ ꯅꯪꯍꯧꯔꯣꯏꯗꯣꯏꯗꯧꯅ ꯍꯥꯏꯗꯤ ꯄ꯭ꯔꯞ ꯄ꯭ꯔꯞ ꯍꯣꯡꯅꯤꯡꯉꯤꯁꯦ ꯈꯣꯠꯅꯤꯡꯉꯤꯁꯦ?" ꯋꯥꯁꯦ ꯈꯔ ꯐꯖꯗꯅ, ꯈꯣꯟꯁꯦ ꯌꯥꯝ ꯍꯥꯎꯇꯅ ꯍꯥꯏꯔꯛꯄ ꯍꯥꯏꯇꯥꯔꯦꯅꯦ꯫ ꯑꯗꯨꯃꯛꯅ ꯑꯣꯏ ꯍꯥꯏꯗꯤ ꯂꯥꯎꯔꯒ ꯉꯥꯡꯉꯛꯄꯗꯤ ꯅꯠꯇꯕ, ꯅꯨꯄꯤꯁꯤꯅ ꯈꯜꯂꯦꯕ, "ꯑꯁ, ꯃꯥꯏꯁꯤ ꯋꯥꯉꯥꯡ ꯑꯃꯗꯤ ꯇꯧꯋꯤꯅꯥꯅ"꯫ ꯑꯗ ꯃꯥꯅ ꯁꯥꯎꯅꯤꯡꯕꯁꯦ ꯂꯣꯏ ꯐꯥꯊꯔꯒ ꯃꯥꯅ ꯍꯥꯏꯕ, "ꯏꯃꯥ, ꯑꯩꯁꯨ ꯑꯩꯈꯣꯏꯗꯤ ꯕꯕꯥ ꯂꯩꯕꯁꯨ ꯅꯠꯇꯕꯅꯤꯅ ꯀꯨꯏꯅ ꯐꯥꯗꯣꯛꯅꯕꯗꯣ ꯃꯤꯒꯤ ꯃꯃꯥꯡꯗꯁꯨ ꯏꯀꯥꯏꯖꯩ꯫ ꯑꯗꯨꯒꯤꯅꯤ, ꯏꯆꯦꯁꯨ ꯂꯨꯍꯣꯡꯅꯤꯡꯉꯦ, ꯏꯆꯦꯁꯨ ꯃꯇꯝ ꯆꯥꯔꯦ꯫ ꯑꯗꯨꯅ ꯑꯩ ꯂꯣꯏꯔꯒ ꯏꯆꯦ ꯑꯃꯨꯛ ꯍꯣꯡꯕ ꯍꯥꯏꯅ ꯍꯥꯏꯅꯕꯅꯤ꯫ ꯑꯗꯨꯒꯤꯅꯤ"꯫ ꯃꯥꯁꯦ ꯐꯖꯅ ꯍꯥꯏꯖꯩꯌꯦꯕ꯫ ꯑꯗꯩ ꯉꯁꯥꯏꯒꯤ ꯃꯃꯥꯁꯤꯅ ꯑꯩꯈꯣꯏꯒꯤ ꯀꯥꯟꯅꯗꯕꯗ ꯍꯥꯏꯇꯥꯔꯦꯅꯦ, ꯋꯥꯊꯤ ꯋꯥꯔꯦꯝ ꯁꯨꯝ ꯄꯨꯁꯤꯜꯂꯒ ꯉꯥꯡꯉꯛꯄ ꯍꯥꯏꯇꯥꯔꯦꯅꯦ꯫ ꯃꯥꯁꯦ ꯁꯥꯎꯅꯤꯡꯉꯦ꯫ ꯁꯥꯎꯅꯤꯡꯕꯗꯤ ꯃꯥꯁꯦ ꯈꯨꯝꯗꯔꯦꯕꯀꯣ꯫ ꯈꯨꯝꯗꯩ ꯃꯥꯁꯦ ꯇꯨꯃꯤꯟꯅ ꯂꯩꯔꯦ꯫ ꯑꯗ ꯃꯥꯅ ꯅꯨꯡꯉꯥꯏꯇꯕ ꯋꯥꯉꯥꯡ ꯈꯔ ꯌꯥꯎꯔꯛꯑꯦꯕ꯫ ꯉꯁꯥꯏꯒꯤ ꯃꯥꯁꯦ ꯃꯃꯧ ꯅꯨꯄꯤ ꯑꯣꯏꯅ ꯄꯨꯁꯟꯅꯤꯡꯗꯕ, ꯂꯧꯅꯤꯡꯗꯕꯒꯤ ꯋꯥꯉꯥꯡ ꯑꯃ ꯉꯥꯡꯉꯛꯑꯦ꯫ ꯋꯥꯉꯥꯡꯁꯤꯅ ꯀꯃꯥꯏꯅ ꯉꯥꯡꯉꯛꯀꯦꯗ, ꯉꯁꯥꯏꯒꯤ ꯃꯣꯏ ꯃꯥꯁꯦ, ꯅꯨꯄꯤꯁꯤꯒꯤ ꯃꯃꯥꯁꯦ, ꯃꯣꯏ ꯃꯥꯁꯦ ꯈꯔ ꯉꯁꯥꯏꯒꯤ ꯖ꯭ꯋꯥꯔ ꯅꯨꯡꯗ ꯈꯔ ꯉꯥꯎꯋꯦ ꯍꯥꯏꯗꯅꯀꯣ꯫ ꯖ꯭ꯋꯥꯔ ꯅꯨꯡꯁꯦ ꯈꯔ ꯄꯥꯝꯕ ꯈꯣꯠꯄ, ꯌꯨꯝꯁꯦ ꯐꯨꯡꯒꯣꯏ ꯋꯥꯡꯒꯣꯏꯅ ꯂꯩꯇꯕꯁꯤꯗ ꯉꯁꯥꯏꯒꯤ ꯅꯨꯄꯥꯗꯨꯒꯤ ꯃꯃꯥꯅ ꯃꯣꯏꯗꯤ ꯑꯗꯨꯝ ꯄꯥꯎꯒꯤꯗꯣ ꯐꯥꯎꯅꯕꯖꯥꯠꯅꯤꯗ, ꯐꯕ ꯈꯣꯠꯄ꯭ꯔꯥ ꯀꯥꯏꯅ ꯃꯤꯉꯣꯟꯗꯒ ꯍꯪꯕꯗ ꯃꯤꯅ ꯑꯗꯨꯝ ꯁꯤꯅꯤ ꯁꯤꯅꯤꯗꯣ ꯍꯥꯏꯔꯛꯑꯝꯕꯅꯦꯕ꯫ ꯑꯗꯨꯃꯥꯏꯅ ꯍꯥꯏꯔꯛꯄꯗꯨꯗ ꯃꯥꯅ ꯃꯃꯧ ꯑꯣꯏꯕ ꯄꯥꯝꯗꯕꯒꯤ ꯃꯑꯣꯡꯁꯦ, ꯋꯥꯉꯥꯡꯁꯦ ꯉꯥꯡꯉꯛꯄꯖꯥꯠꯅꯤꯗ꯫ ꯑꯗꯩ ꯅꯣꯏ ꯃꯥꯍꯣꯏꯗꯨꯁꯨ ꯈꯤꯇꯪ ꯒ꯭ꯌꯥꯟ ꯇꯥꯕ ꯌꯥꯔꯤꯅꯤ ꯈꯣꯠꯂꯤꯅꯤ, ꯋꯥꯔꯤ ꯁꯥꯟꯅꯒꯗꯕꯁꯦ ꯅꯣꯏ ꯃꯥꯍꯣꯏꯒ ꯁꯥꯟꯅꯒꯗꯕꯅꯤ, ꯑꯗ ꯀꯩꯅꯥ ꯑꯣꯏꯒꯗꯕ, ꯃꯧ ꯑꯣꯏꯒꯗꯕ ꯅꯪꯒ ꯑꯣꯏꯅ ꯁꯥꯟꯅꯔꯦ, ꯑꯉꯥꯡꯅ ꯄꯥꯟꯕ ꯌꯨꯝꯕꯥꯟꯒꯤ ꯇꯥꯏꯞꯇ ꯈꯣꯠꯇꯒ ꯉꯥꯡꯉꯛꯄꯁꯦ ꯃꯥꯁꯦ ꯏꯁꯨ ꯏꯀꯥꯏꯔꯦꯕꯀꯣ꯫ ꯃꯥꯁꯦ ꯈꯨꯝꯐꯝꯁꯨ ꯈꯪꯗ꯭ꯔꯦ, ꯅꯨꯡꯁꯨ ꯅꯨꯡꯉꯥꯏꯇ꯭ꯔꯦ꯫ ꯃꯥꯁꯦ ꯈꯟꯗꯤ ꯈꯜꯂꯦ, ꯑꯩꯅ ꯆꯦꯜꯂꯤꯕ ꯅꯨꯄꯥꯁꯤꯒꯤ ꯃꯃꯥꯅ ꯑꯩꯁꯦ ꯃꯃꯧ ꯑꯣꯏꯕ ꯄꯥꯝꯗ꯭ꯔꯦꯁꯦ ꯃꯥ ꯈꯪꯗꯤ ꯈꯪꯉꯦ꯫ ꯃꯥ ꯈꯪꯖꯗꯕ ꯁꯥꯔꯒ ꯃꯥ ꯅꯣꯛꯁꯟꯅꯔꯒ ꯏꯀꯥꯏ ꯈꯪꯗꯒꯤ ꯇꯁꯦꯡꯅ ꯃꯥ ꯅꯨꯄꯥ ꯑꯃꯗ ꯑꯃꯨꯛ ꯆꯦꯟꯕ ꯈꯣꯠꯄꯗꯨꯒꯤ ꯑꯗꯨ ꯋꯥꯈꯜ ꯁꯨꯡꯂꯩꯁꯨ ꯂꯩꯇꯦ, ꯄꯥꯝꯁꯨ ꯄꯥꯝꯖꯗꯦ꯫ ꯃꯥꯅꯁꯨ ꯄꯥꯝꯖꯅ ꯅꯨꯡꯁꯤꯖꯅ ꯈꯟꯖꯈꯤꯕ ꯅꯨꯄꯥꯅꯤ꯫ ꯃꯥ ꯊꯥꯡꯒꯩ ꯁꯦꯡꯅ ꯂꯩꯌꯦꯅ ꯈꯟꯖꯕꯤ ꯃꯥꯁꯦ ꯏꯀꯥꯏ ꯅꯨꯡꯁꯤ ꯌꯥꯅꯕꯁꯦ ꯈꯥꯡꯉꯦ꯫ ꯃꯥꯁꯦ ꯇꯝꯐꯝ ꯈꯪꯗꯗꯅ ꯃꯆꯦꯁꯤꯗ ꯇꯝꯃꯦ꯫ ꯄꯥꯎꯁꯦ ꯐꯥꯎꯔꯛꯀꯗ꯭ꯔꯥ ꯐꯥꯎꯔꯛꯀꯗ꯭ꯔꯥꯅ ꯁꯨꯝ ꯈꯟꯕꯗꯤ ꯐꯥꯎꯔꯛꯇ꯭ꯔꯦ꯫ ꯐꯥꯎꯔꯛꯃꯟꯗꯕꯗꯩ ꯃꯣꯏꯒꯤ ꯃꯄꯜꯁꯦꯀꯣ, ꯃꯣꯏ ꯃꯄꯜꯅ ꯍꯥꯏꯗꯤ ꯄꯨꯔꯥ ꯀꯩꯅꯣꯅꯤ, ꯃꯄꯥꯒ ꯄꯣꯛꯃꯤꯟꯅꯕꯗꯤ ꯅꯠꯇꯦ, ꯃꯄꯜ ꯊꯣꯛꯄ ꯍꯥꯏꯇꯥꯔꯦꯅꯦꯀꯣ, ꯃꯄꯨ ꯃꯄꯨ ꯄꯣꯛꯃꯤꯟꯅꯕ ꯍꯥꯏꯇꯥꯔꯦ꯫ ꯁꯤꯗꯩꯁꯤꯗ ꯍꯥꯏꯐꯝ ꯂꯩꯇꯕꯅꯤꯅ ꯃꯄꯜꯁꯤꯗ ꯋꯥꯁꯦ ꯇꯥꯟꯅꯔꯦꯀꯣ꯫ ꯇꯥꯟꯅꯔꯒ ꯅꯨꯄꯤ ꯃꯌꯨꯝꯗꯒꯤ ꯅꯨꯃꯤꯠꯁꯦ ꯂꯦꯞꯅꯔꯁꯤ, ꯂꯨꯍꯣꯡꯕꯒꯤ ꯅꯨꯃꯤꯠꯁꯦ ꯂꯦꯞꯅꯔꯁꯤꯅ ꯑꯗꯨꯃꯥꯏꯅ ꯑꯝꯇ ꯍꯥꯏꯕꯤꯌꯨ ꯈꯣꯠꯄꯤꯌꯨꯅ ꯇꯧꯕꯗꯒꯤ ꯃꯄꯜꯁꯦ ꯍꯔꯥꯎ ꯍꯔꯥꯎ ꯌꯥꯖꯔꯛꯑꯦꯕꯀꯣ꯫ ꯃꯄꯜꯁꯤꯅ ꯑꯗꯨꯃꯥꯏꯅ ꯐꯣꯟꯗ ꯀꯩꯗ ꯍꯥꯏꯅꯕꯗꯒꯤ ꯑꯩꯈꯣꯏ ꯅꯨꯄꯤꯁꯦ ꯂꯧ ꯉꯝꯃꯔꯣꯏ ꯈꯣꯠꯂꯔꯣꯏ ꯍꯥꯏꯕꯒꯤ ꯃꯑꯣꯡ ꯑꯃꯗ ꯁꯨꯝ ꯍꯥꯏꯔꯛꯑꯕ ꯖꯥꯠꯅꯤꯗ꯫ ꯃꯄꯜꯁꯤꯅ ꯍꯥꯏꯌꯦ, "ꯅꯣꯏ ꯀꯔꯤ ꯀꯔꯤ ꯅꯨꯡꯉꯥꯏꯅꯗꯕ ꯂꯩꯒꯦ ꯈꯣꯠꯀꯦ? ꯅꯨꯄꯥꯁꯤꯒ ꯅꯪꯒ ꯀꯌꯥꯝ ꯀꯨꯏꯔꯦ ꯀꯣꯏꯅꯕ, ꯅꯨꯡꯁꯤꯅꯕ ꯈꯣꯠꯄꯅ?" ꯌꯥꯝ ꯀꯨꯞꯅ ꯍꯪꯀꯠꯂꯦ꯫ ꯉꯁꯥꯏ ꯃꯄꯜꯗꯨꯗ ꯄꯥꯝꯗꯕꯒꯤ ꯋꯥꯉꯥꯡꯁꯦ ꯐꯖꯅ ꯉꯥꯡꯉꯛꯄ ꯖꯥꯠꯅꯤ꯫ ꯑꯗꯩ ꯃꯄꯜꯗꯨꯅ ꯑꯃꯨꯛ ꯍꯧꯖꯤꯛꯀꯤ ꯅꯨꯄꯤꯁꯤꯗꯀꯣ, "ꯑꯩ ꯅꯣꯏꯁꯦ ꯄꯥꯝꯗꯦ ꯈꯣꯠꯇꯦꯅ" ꯗꯥꯏꯔꯦꯛꯁꯨ ꯍꯥꯏꯔꯛꯇꯕ ꯍꯥꯏꯇꯥꯔꯦ꯫ ꯋꯥꯔꯤꯁꯦ, ꯃꯅꯨꯡꯒꯤ ꯋꯥꯔꯤꯁꯦ ꯈꯪꯇꯣꯛꯅꯕꯒꯤ ꯃꯑꯣꯡꯗ ꯑꯣꯏꯅ ꯋꯥꯁꯦ ꯍꯥꯏꯔꯛꯑꯦ꯫ ꯑꯗꯩ ꯃꯣꯏꯁꯨ ꯉꯁꯥꯏꯒꯤ ꯂꯣꯠꯄ ꯌꯥꯗꯕꯅꯤꯅ ꯅꯨꯄꯤꯁꯤꯁꯨ, "ꯏꯄꯜ, ꯑꯩꯒ ꯍꯥꯟꯅ ꯋꯥꯔꯤ ꯁꯥꯟꯅꯕꯗ ꯁꯨꯃꯥꯏ ꯁꯨꯃꯥꯏꯅ ꯍꯥꯏꯔꯛꯏ ꯃꯃꯥꯗꯨꯅ ꯈꯣꯠꯄꯗꯨꯅ"ꯅ ꯑꯁꯦꯡꯕꯁꯦ ꯂꯣꯏꯅ ꯍꯥꯏꯔꯦ꯫ ꯑꯗꯩ ꯍꯥꯏꯅꯕꯗꯒꯤ ꯁꯨꯝ, ꯀꯩ ꯍꯥꯏꯅꯤ, ꯅꯨꯃꯤꯠ ꯂꯦꯞꯅꯁꯤ ꯂꯥꯛꯑꯣ ꯍꯥꯏꯕꯁꯦ ꯁꯨꯡꯌꯥ ꯌꯥꯗ꯭ꯔꯦ꯫ ꯑꯗꯩ ꯃꯄꯜꯁꯤꯅ ꯍꯥꯏꯌꯦꯕ, "ꯑꯦ, ꯃꯣꯏꯒꯤꯁꯤꯗꯤ ꯄꯨꯔꯥ ꯃꯔꯩ ꯑꯃꯅꯤ, ꯂꯣꯏꯁꯟꯅꯕ ꯑꯃ ꯅꯥꯏꯕꯅ ꯐꯔꯦ" ꯍꯥꯏꯕꯗꯒꯤ ꯃꯥꯁꯨ ꯁꯥꯎꯅꯤꯡꯉꯕ ꯍꯥꯏꯇꯥꯔꯦ꯫ ꯍꯧꯖꯤꯛ ꯅꯨꯄꯤꯁꯤꯁꯨ ꯅꯨꯄꯥ ꯃꯥꯅ ꯂꯦꯞꯀꯗ꯭ꯔꯥ ꯍꯥꯏꯅ ꯍꯥꯏꯔꯒ ꯁꯨꯝ ꯃꯃꯥꯒꯤ ꯌꯥꯀꯥ ꯌꯦꯡꯉꯒ ꯁꯨꯝ ꯂꯩꯕꯁꯤꯕꯨ ꯐꯔꯦꯗ, ꯃꯥꯁꯦ ꯀꯩꯁꯨ ꯂꯧꯕꯤꯒꯗꯕꯁꯨ ꯃꯥꯟꯗ꯭ꯔꯦꯅ ꯈꯜꯂꯒ ꯃꯥꯅ ꯅꯨꯄꯥꯁꯤꯗ ꯀꯣꯜ ꯇꯧꯔꯒꯀꯣ, ꯀꯣꯜꯁꯤꯗ ꯁꯨꯡꯄꯥꯏ ꯄꯥꯏꯔꯛꯇꯦ, ꯁꯨꯡꯄꯥꯏ ꯄꯥꯏꯔꯛꯇꯦ꯫ ꯃꯥꯅ ꯃꯦꯁꯦꯖ ꯊꯥꯏ, "ꯑꯔꯣꯏꯕ ꯑꯣꯏꯅ ꯋꯥꯔꯤ ꯑꯃ ꯁꯥꯟꯅꯁꯦ꯫ ꯇꯁꯦꯡꯅ ꯅꯪꯅ ꯑꯩ ꯄꯥꯝꯗ꯭ꯔꯒꯁꯨ ꯀꯩꯁꯨ ꯀꯥꯏꯗꯦ, ꯑꯩꯁꯨ ꯅꯪꯉꯣꯟꯗ ꯂꯩꯇ꯭ꯔꯁꯨ ꯀꯩꯁꯨ ꯀꯥꯏꯗꯦ, ꯑꯗꯣ ꯑꯔꯣꯏꯕ ꯋꯥꯔꯤ ꯑꯃꯗꯤ ꯁꯥꯟꯅꯁꯦꯅ" ꯃꯦꯁꯦꯖ ꯊꯥꯕꯖꯥꯠꯅꯤꯗꯀꯣ꯫ ꯊꯥꯕꯗꯒꯤ ꯅꯨꯄꯥꯁꯤꯅ ꯀꯣꯜꯁꯦ ꯄꯥꯏꯔꯛꯑꯦ, ꯄꯥꯏꯔꯒ ꯁꯥꯟꯅꯔꯦꯀꯣ꯫ ꯑꯗꯨ ꯅꯨꯄꯤꯁꯤꯅ ꯍꯥꯏꯌꯦ, "ꯅꯪ ꯈꯜꯂꯤꯁꯦ ꯀꯔꯤꯅꯣ? ꯅꯪ ꯇꯁꯦꯡꯅ ꯑꯩꯁꯦ ꯄꯥꯝꯗ꯭ꯔꯕ꯭ꯔꯥ ꯈꯣꯠꯇ꯭ꯔꯕ꯭ꯔꯥ?" ꯀꯥꯏꯅ ꯍꯥꯏꯕꯗꯤ, "ꯑꯩ ꯅꯪ ꯄꯥꯝꯗꯕ ꯈꯣꯠꯇꯕꯗꯤ ꯀꯩꯝꯇ ꯂꯩꯇꯦ" ꯁꯤꯅꯤ ꯅꯨꯄꯥꯁꯤꯅ ꯍꯥꯏꯔꯛꯏꯁꯦ꯫ "ꯂꯩꯇ꯭ꯔꯒ ꯀꯔꯤꯅꯣ ꯅꯣꯏ ꯏꯃꯥꯅ ꯍꯥꯏꯗꯣ ꯈꯣꯠꯂꯤꯗꯣ?" ꯍꯥꯏꯔꯒ ꯅꯨꯄꯥꯁꯤꯁꯨ ꯑꯗꯨꯝ ꯃꯔꯩ ꯇꯧꯔꯛꯄꯗꯣ, "ꯑꯦ, ꯅꯣꯏ ꯏꯃꯥꯅ ꯁꯤ ꯇꯧꯔꯝꯕ", ꯉꯁꯥꯏꯒꯤ ꯃꯣꯏ ꯑꯅꯤꯒꯤ ꯋꯥꯔꯤ ꯁꯥꯟꯅꯁꯦ ꯍꯥꯏꯔꯒ ꯃꯣꯏ ꯃꯥꯒꯤ ꯋꯥꯗꯨꯗ ꯁꯨꯝ ꯄꯨꯊꯣꯛꯑ ꯄꯨꯊꯣꯛꯑ ꯉꯥꯡꯉꯛꯄꯀꯣ꯫ ꯈꯣꯟꯁꯦ ꯈꯔ ꯀꯟꯈꯠꯅꯔꯦꯀꯣ, ꯅꯨꯄꯥꯁꯤꯒ ꯅꯨꯄꯤꯁꯤꯒ꯫ ꯀꯟꯈꯠꯅꯕꯗꯒꯤ ꯑꯃꯨꯛ ꯀꯃꯥꯏꯅ ꯇꯧꯒꯦ, ꯉꯁꯥꯏ ꯅꯨꯄꯥꯁꯤ ꯃꯃꯥꯁꯦ ꯄꯥꯏꯔꯛꯑꯦ, ꯄꯥꯏꯔꯛꯑꯒ ꯋꯥꯁꯦ ꯉꯥꯡꯅꯔꯦ, ꯆꯩꯅꯔꯦ꯫ ꯑꯗꯩ ꯍꯧꯖꯤꯛ ꯅꯨꯄꯤꯁꯦ ꯃꯥꯁꯨ ꯃꯆꯤꯟꯁꯦ ꯈꯨꯝꯃꯦꯀꯣ, ꯉꯁꯥꯏ ꯇꯤꯡ ꯂꯥꯎꯅ ꯄꯥꯡꯉꯦꯕ꯫ ꯇꯁꯦꯡꯅ ꯅꯣꯏ ꯅꯃꯥ ꯅꯄꯥ ꯀꯥꯏꯅ ꯄꯜꯂꯛꯄꯗꯣ, ꯃꯥꯁꯨ ꯐꯔꯁꯨ ꯐꯠꯇ꯭ꯔꯁꯨ ꯃꯃꯥꯅꯤ ꯃꯄꯥꯅꯤ ꯄꯜꯍꯟꯅꯤꯡꯗꯕꯗꯣ, ꯃꯥꯁꯨ ꯁꯥꯎꯗꯅ ꯈꯣꯠꯇꯅ ꯃꯆꯤꯟꯁꯦ ꯈꯔ ꯉꯥꯡꯅꯔꯦ꯫ ꯉꯥꯡꯅꯕꯗꯒꯤ ꯅꯨꯃꯤꯠꯁꯤꯃ ꯍꯧꯈ꯭ꯔꯦ꯫ ꯃꯥ ꯀꯞꯄꯦ ꯌꯥꯝꯅ꯫ ꯅꯨꯃꯤꯠꯁꯦ ꯃꯥ ꯀꯥꯎꯕ ꯁꯨꯡꯉꯝ ꯉꯝꯃꯣꯏ꯫ ꯄꯦꯟꯗꯅ ꯀꯞꯄꯗꯣ ꯃꯥꯁꯦ꯫ ꯃꯆꯦꯗꯁꯨ ꯃꯥꯁꯦ ꯍꯥꯏꯅꯤꯡꯗ꯭ꯔꯦꯕ, ꯇꯨꯃꯤꯟꯅ ꯂꯩ꯫ ꯃꯥꯁꯦ ꯋꯥꯈꯜꯁꯦ ꯐꯖꯅ ꯈꯜꯂꯦ, "ꯑꯩꯒꯤꯁꯦ ꯅꯨꯄꯥꯁꯤꯗ ꯅꯝꯗꯅ ꯂꯩꯁꯟꯁꯤꯔꯥ ꯅꯠꯇ꯭ꯔꯒ ꯂꯩꯔꯔꯣꯏꯁꯤꯔꯥ?" ꯁꯤꯅꯤ ꯃꯥꯁꯦ꯫ ꯑꯗꯒꯤ ꯃꯤꯑꯣꯏꯕꯁꯦ ꯑꯁꯥꯎꯕꯁꯦ ꯁꯨꯝ ꯇꯞ ꯇꯞꯅ ꯐꯔꯛꯄ ꯃꯇꯥꯡ ꯑꯃꯁꯨ ꯂꯥꯛꯏꯗꯅ꯫ ꯃꯥꯅ ꯐꯔꯛꯄꯗꯤ, "ꯃꯤꯅ ꯑꯁꯨꯛ ꯄꯥꯝꯗ꯭ꯔꯁꯤꯕꯨ ꯑꯩ ꯂꯩꯕ ꯍꯧꯅꯗ꯭ꯔꯦꯗ" ꯍꯥꯏꯅ ꯈꯜꯂꯒ ꯃꯥꯅ ꯃꯄꯜꯁꯤꯗꯀꯣ ꯍꯥꯏꯔꯦ, ꯑꯩ ꯂꯩꯔꯔꯣꯏꯒꯦ, ꯋꯥꯁꯦ ꯂꯣꯏꯁꯤꯟꯅꯔꯁꯦ꯫ ꯋꯥꯁꯦ ꯂꯣꯏꯁꯤꯟꯅꯁꯦ ꯍꯥꯏꯕꯗꯒꯤ ꯅꯨꯄꯥꯁꯤꯒꯤ ꯃꯃꯥꯁꯤꯅ ꯀꯌꯥꯅꯣ ꯄꯤꯌꯨ ꯍꯥꯏꯁꯦ ꯁꯤꯅꯤ꯫ ꯇꯁꯦꯡꯅ ꯃꯤꯒꯤ ꯃꯆꯥ ꯑꯃ ꯆꯦꯜꯂꯨꯔꯒꯗꯤ ꯏꯖꯠ ꯍꯥꯏꯕꯁꯦ ꯀꯌꯥꯅꯣ ꯀꯥꯏꯅ ꯑꯗꯨꯃꯥꯏꯅ ꯃꯟꯇꯤꯛꯅꯕꯒꯤ ꯇꯥꯏꯞꯇ ꯋꯥꯁꯦ ꯍꯥꯏꯔꯛꯑꯦꯕꯀꯣ꯫ ꯍꯥꯏꯔꯛꯄꯗꯒꯤ ꯄꯦꯟꯖꯗꯕ ꯍꯥꯏꯇꯥꯔꯦꯅꯦ꯫ ꯇꯁꯦꯡꯅꯗꯤ ꯊꯃꯣꯏ ꯁꯦꯡꯅ ꯅꯨꯡꯁꯤꯖꯔꯨꯕ ꯅꯨꯄꯥ ꯃꯥꯅ ꯂꯦꯞꯍꯟꯅꯤꯡꯕꯗꯣꯀꯣ, ꯂꯦꯞꯄꯛꯇ꯭ꯔꯦ ꯃꯥꯁꯨ꯫ ꯑꯗꯨ ꯑꯗꯨꯃꯛꯅ ꯃꯉꯣꯟꯗ ꯅꯨꯡꯁꯤꯗꯕꯒꯤ ꯋꯥꯉꯥꯡ ꯁꯉꯥꯡꯁꯨ ꯉꯥꯡꯉꯛꯄ꯭ꯔꯥ ꯍꯥꯏꯕꯁꯨ ꯍꯦꯛ ꯅꯠꯇꯕ꯫ ꯃꯥꯁꯦ ꯃꯃꯥ ꯌꯥꯝꯅ ꯀꯤꯕꯒꯤ ꯃꯑꯣꯡ ꯑꯃ ꯃꯥꯜꯂꯦꯕ꯫ ꯃꯃꯥꯅ ꯍꯥꯏꯔ ꯍꯥꯏꯔ ꯆꯠꯄꯒꯤ ꯃꯑꯣꯡ ꯑꯃ ꯎꯕ꯫ ꯑꯗꯩ ꯃꯃꯥꯅꯦ, ꯃꯤꯒꯤꯗꯤ ꯑꯄꯣꯛꯄꯤ ꯃꯃꯥꯅ ꯍꯥꯏꯕꯗꯣ ꯆꯨꯝꯃꯝꯅꯤ ꯈꯟꯕꯒꯤ ꯃꯉꯣꯟꯗꯒꯤ ꯂꯥꯞꯊꯣꯛꯈꯤꯕ ꯑꯣꯏꯔꯝꯕꯁꯨ ꯌꯥꯏꯅ ꯃꯥꯁꯦ ꯈꯜꯂꯦꯕꯀꯣ꯫ ꯑꯗꯣ ꯑꯦ, ꯄꯩꯁꯥ ꯂꯧꯔꯣꯏ ꯈꯣꯠꯂꯣꯏ, ꯍꯥꯏꯗꯤ ꯇꯁꯦꯡꯅ ꯏꯖꯠ ꯍꯥꯏꯕꯤ ꯂꯨꯄꯥ ꯑꯝꯇ ꯂꯧꯔꯣꯏ, ꯇꯁꯦꯡꯅ ꯅꯨꯡꯁꯤꯅꯔꯦ, ꯃꯁꯥ ꯃꯁꯥ ꯌꯥꯅꯔꯒ ꯆꯦꯟꯅꯔꯦ, ꯌꯥꯅꯗ꯭ꯔꯦ, ꯋꯥꯍꯩ ꯈꯔꯗꯒꯤ, ꯋꯥꯍꯧ ꯈꯔꯗꯒꯤ꯫ ꯑꯗꯨꯅ ꯅꯨꯄꯥꯁꯤꯁꯨ ꯃꯥꯅꯤ ꯑꯅꯤꯡꯕ ꯑꯄꯥꯝꯕ ꯑꯇꯣꯞꯄ ꯅꯨꯄꯤ ꯆꯦꯟꯈꯤꯕꯗ ꯅꯨꯄꯤꯅ ꯌꯦꯠꯇꯕ, ꯊꯤꯡꯗꯕ, ꯑꯗꯩ ꯅꯨꯄꯤꯁꯤꯅꯁꯨ ꯑꯇꯣꯞꯄ ꯅꯨꯄꯥ ꯑꯃꯗ ꯃꯥꯅ ꯄꯥꯝꯖꯕ ꯑꯃꯗ ꯆꯦꯟꯈꯤꯕ, ꯆꯦꯟ ꯆꯣꯡ ꯇꯧꯈꯤꯕꯗ ꯅꯨꯄꯥꯁꯤꯅꯁꯨ ꯑꯌꯦꯠꯄ ꯄꯤꯗꯕ, ꯑꯊꯤꯡꯕ ꯄꯤꯗꯕ ꯍꯥꯏꯅ ꯍꯥꯏꯅꯔꯦ꯫ ꯍꯥꯏꯅꯕꯗꯒꯤ ꯃꯥꯁꯦ ꯂꯩꯔꯦꯀꯣ, ꯇꯨꯃꯤꯟꯅ ꯂꯩꯔꯦ ꯃꯥꯁꯦ꯫ ꯁꯤꯗꯒꯤ ꯅꯨꯄꯥ ꯍꯥꯏꯕ ꯖꯥꯠꯁꯦ ꯃꯥꯁꯦ ꯈꯪꯅꯗ꯭ꯔꯦ꯫ ꯑꯗꯩ ꯈꯪꯅꯗꯕꯗꯒꯤ ꯃꯆꯦꯁꯦ, ꯃꯥꯅ ꯃꯆꯦꯁꯦ ꯂꯨꯍꯣꯡꯉꯣ ꯂꯨꯍꯣꯡꯉꯣꯅ ꯌꯥꯝ ꯍꯥꯏꯌꯦꯕꯀꯣ ꯃꯆꯦꯁꯤꯗ, "ꯏꯆꯦ ꯅꯪ ꯂꯨꯍꯣꯡꯉꯣ", ꯍꯥꯏꯗꯤ ꯃꯆꯦ ꯑꯁꯥ ꯑꯃ ꯎꯔꯛꯄꯗꯣ, ꯃꯄꯥ ꯂꯩꯇ꯭ꯔꯒꯁꯨ ꯃꯇꯩ ꯍꯥꯏꯇꯥꯔꯦꯅꯦ, ꯃꯆꯦ ꯂꯧꯕ ꯅꯨꯄꯥ ꯃꯇꯩꯗꯨꯅ ꯃꯣꯏꯒꯤꯗꯤ ꯄꯨꯝꯅꯃꯛ ꯑꯣꯏꯕꯤꯗꯣꯏꯅꯤ ꯀꯥꯏꯅꯒ ꯈꯟꯖꯔꯛꯄ ꯃꯤꯑꯣꯏꯕꯁꯦ ꯄꯩꯁꯥ ꯉꯥꯛꯇꯅ ꯌꯥꯔꯛꯇꯕ, ꯏꯖꯠ ꯍꯥꯏꯕ ꯑꯃꯁꯨ ꯂꯩ, ꯑꯍꯜ ꯂꯃꯟ ꯄꯥꯟꯕ, ꯌꯨꯝꯕꯥꯟ ꯀꯩꯕꯥꯟ ꯅꯥꯇꯩ ꯆꯥꯕ ꯄꯥꯝꯕ ꯏꯃꯨꯡ ꯍꯥꯏꯕ ꯑꯃꯁꯨ ꯂꯩꯕꯅꯤꯅ ꯃꯆꯦꯁꯦ ꯍꯣꯡꯉꯣ ꯍꯥꯏꯔꯦ꯫ ꯑꯗꯩ ꯃꯆꯦꯁꯨ ꯉꯁꯥꯏꯒꯤ ꯍꯣꯡꯕꯁꯦ ꯃꯥꯁꯨ ꯇꯟꯖꯜꯂꯕꯖꯥꯠꯅꯤ꯫ ꯆꯦꯜꯂꯨꯔꯒ ꯑꯃꯨꯛ ꯀꯔꯤ ꯍꯥꯏꯔꯛꯄ, ꯑꯗꯩ ꯃꯅꯥꯎꯄꯤꯗ ꯇꯥꯔꯤ ꯗꯁꯥ ꯁꯨꯃꯥꯏꯅ ꯑꯃꯨꯛ ꯂꯧꯕ ꯉꯝꯃꯣꯏ ꯍꯥꯏꯔꯛꯀꯗ꯭ꯔꯅ ꯃꯆꯦꯁꯦ ꯃꯥꯁꯦ ꯄꯥꯈꯠꯄꯅꯀꯣ, ꯃꯥꯁꯦ ꯆꯦꯟꯕ ꯌꯥꯕ ꯆꯦꯟꯗꯦ, ꯃꯥꯡꯒꯣꯟ ꯀꯥꯔꯛꯑꯣ, ꯃꯥꯡꯒꯣꯟ ꯀꯥꯔꯒ ꯍꯥꯏꯅ ꯁꯤꯡꯅꯔꯒ ꯂꯨꯍꯣꯡꯉꯁꯤ ꯈꯣꯠꯂꯁꯦꯅ ꯍꯥꯏꯕꯖꯥꯠꯅꯤ꯫ ꯑꯗꯩ ꯃꯆꯦꯒꯤꯗꯤ ꯑꯗꯨꯝ ꯅꯨꯄꯥꯗꯨꯅ ꯑꯗꯨꯝ ꯃꯥꯡꯒꯣꯟ ꯀꯥꯔꯦ, ꯀꯥꯔꯒ ꯋꯥꯔꯣꯏꯄꯣꯠꯀ ꯄꯨꯗꯨꯅ ꯐꯖꯅ ꯆꯥꯎꯅ ꯍꯣꯡꯉꯦ꯫ ꯃꯆꯦꯒꯤꯀꯣ ꯑꯩꯈꯣꯏꯒꯤ ꯋꯥꯔꯣꯏꯄꯣꯠ ꯄꯨꯕꯗꯒꯁꯦ ꯃꯥ ꯈꯟꯖꯕꯗꯣ, ꯑꯩꯒꯤꯁꯨ ꯁꯨꯃꯥꯏꯅꯒ ꯇꯧꯔꯗꯤ ꯃꯥ ꯂꯥꯛꯀꯅꯤꯀꯣ ꯀꯥꯏꯅ ꯈꯟꯖꯕꯗꯣ꯫ ꯍꯩꯖꯤꯡꯄꯣꯠꯀ ꯇꯧꯕꯁꯦ, ꯑꯁ, ꯑꯩꯒꯤ ꯍꯩꯖꯤꯡꯄꯣꯠꯀꯗꯣ ꯇꯧꯔꯗꯤ ꯑꯩꯁꯨ ꯁꯨꯃꯥꯏꯅ ꯏꯆꯦꯅ ꯀꯦꯔꯤ ꯁꯨꯃꯥꯏꯅ ꯑꯩꯁꯨ ꯀꯦꯅꯤꯗꯣ ꯀꯥꯏꯅ ꯈꯜꯂ ꯃꯥꯁꯦ ꯋꯥꯈꯜ ꯑꯃꯗ ꯄꯪꯀꯞꯇ ꯀꯞꯄ ꯃꯆꯦꯁꯦ ꯎꯔ ꯎꯔꯒ꯫ ꯑꯗꯩ ꯃꯆꯦꯅꯗꯤ ꯀꯔꯤ ꯈꯟꯕꯅꯣ ꯀꯥꯏꯗꯤ ꯃꯥꯁꯨ ꯀꯩꯁꯨ ꯂꯥꯝꯖꯜꯂꯨꯗꯦꯕ꯫ ꯇꯨꯃꯤꯟ ꯇꯨꯃꯤꯟꯅ ꯃꯥꯁꯦ ꯌꯥꯝ ꯀꯞꯄꯦ꯫ ꯑꯗꯩ ꯃꯆꯦꯅ ꯂꯨꯍꯣꯡꯕꯗ ꯄꯣꯠꯂꯣꯏꯒ ꯁꯦꯠꯂꯛꯄꯗ ꯈꯨꯐꯖꯁꯤꯗꯤ, ꯃꯆꯦꯁꯦ ꯌꯥꯝ ꯐꯖꯩ ꯍꯥꯏ꯫ ꯃꯥꯗꯤ ꯃꯁꯛ ꯊꯤ, ꯃꯆꯦꯗꯨꯗꯤ ꯌꯥꯝ ꯐꯖꯩ ꯍꯥꯏꯕꯀꯣ꯫ ꯑꯗꯣ ꯌꯥꯝ ꯅꯨꯡꯉꯥꯏꯖꯗꯕꯗꯣ꯫ ꯃꯆꯦꯁꯤꯗꯤ ꯍꯣꯡꯈ꯭ꯔꯦ꯫ ꯑꯗꯩ ꯍꯣꯡꯈꯤꯕꯗꯒꯤ ꯑꯗꯨꯝ ꯂꯩꯔꯦ꯫ ꯂꯩꯕꯗꯤ ꯃꯥꯁꯤꯅ ꯈꯟꯖꯕꯗꯣ, ꯍꯧꯖꯤꯛ ꯅꯨꯄꯤꯁꯤꯅ ꯃꯥꯅ ꯒ꯭ꯌꯥꯟ ꯇꯥꯔꯗꯤ ꯑꯃꯨꯛ ꯍꯜꯂꯛꯄ ꯌꯥꯏꯗ ꯅꯨꯄꯥꯁꯦ, ꯃꯥꯁꯦ ꯀꯥꯏꯅꯒ ꯑꯗꯨꯝ ꯈꯟꯖꯕ꯫ ꯅꯨꯄꯥꯁꯦ ꯑꯗꯨꯝ ꯉꯥꯎꯔꯦ ꯍꯥꯏꯇꯥꯔꯦ꯫ ꯃꯥꯗꯤ ꯅꯨꯄꯥꯁꯤꯅ ꯃꯥꯕꯨ ꯐꯅ ꯃꯤꯔꯥꯏꯔꯝꯃꯁꯨ, ꯋꯥ ꯂꯣꯏꯁꯤꯟꯅꯈ꯭ꯔꯁꯨ, ꯃꯥꯅ ꯍꯜꯂꯛꯑꯒꯗꯤ ꯑꯩ ꯌꯥꯒꯦꯗ, ꯑꯩꯅ ꯃꯣꯏꯗꯒꯤ ꯏꯖꯠ ꯗꯥꯕꯤ ꯂꯧꯕꯁꯨ ꯅꯠꯇꯕꯅꯤꯅ ꯃꯥ ꯋꯥꯈꯜ ꯇꯥꯔꯛꯈꯤꯕ ꯌꯥꯏꯗ ꯀꯥꯏꯅ ꯑꯁꯥ ꯑꯃ ꯍꯦꯛ ꯊꯝꯖꯔꯒ ꯃꯥꯁꯦ ꯑꯁꯥ ꯑꯗꯨꯗ ꯍꯤꯡꯖꯔꯝꯕꯅꯦ꯫ ꯑꯗꯨꯕꯨ ꯅꯨꯄꯥꯁꯦ ꯂꯨꯍꯣꯡꯈ꯭ꯔꯦꯕ꯫ ꯂꯨꯍꯣꯡꯈ꯭ꯔꯦ ꯄꯥꯎꯁꯦ ꯇꯥꯕꯁꯤꯗ ꯑꯁ, ꯃꯥꯅ ꯀꯞꯄꯁꯤ, ꯀꯞꯄꯁꯤ, ꯀꯞꯄꯁꯤ꯫ ꯄꯨꯟꯁꯤꯒꯤ ꯑꯣꯏꯅ ꯂꯣꯏꯔꯦꯀꯣ ꯅꯪꯁꯦ, ꯃꯤꯒꯤ ꯍꯥꯏꯕꯗꯨꯃ ꯑꯣꯏꯈ꯭ꯔꯦ, ꯑꯩꯒꯤ ꯑꯁꯥ ꯍꯥꯏꯕꯗꯨꯃ ꯁꯨꯡꯂꯩ ꯂꯩꯇ꯭ꯔꯦꯀꯣꯅ ꯈꯜꯂꯒ ꯌꯥꯝ ꯊꯤꯅ ꯅꯨꯡꯉꯥꯏꯇꯕꯗꯣ, ꯄꯦꯟꯗꯕꯗꯣꯀꯣ ꯑꯗꯨꯝ ꯐꯥꯎꯖꯩꯌꯦ꯫ ꯑꯃꯨꯛ ꯑꯃꯨꯛꯁꯨ ꯃꯤꯑꯣꯏꯕ ꯀꯧꯕꯅꯤꯅ ꯃꯃꯥꯁꯤꯗ ꯃꯥ ꯄꯦꯟꯗꯗꯅ ꯑꯃꯨꯛ ꯊꯤ ꯊꯤꯅ ꯆꯩ ꯍꯥꯏ ꯃꯃꯥꯁꯤꯗꯀꯣ, "ꯅꯪꯅꯅꯤ, ꯅꯪꯅ ꯍꯦꯛ ꯄꯣꯛꯄꯤꯔꯝꯕꯩꯅꯤ ꯉꯁꯤ ꯑꯩꯅ ꯂꯩꯈꯥ ꯇꯥꯔꯤꯕ, ꯗꯁꯥ ꯇꯥꯔꯤꯕ" ꯀꯥꯏ꯫ ꯃꯃꯥꯁꯤꯁꯨ ꯈꯨꯝꯗꯦ ꯍꯥꯏ꯫ ꯃꯥꯅ ꯑꯗꯨꯝ ꯄꯦꯟꯗꯕꯒꯤ ꯍꯥꯏꯕ ꯀꯥꯟꯁꯤꯗꯀꯣ, ꯃꯃꯥꯁꯨ ꯍꯧꯖꯤꯛꯃꯛꯇ ꯑꯗꯨꯝ ꯅꯤꯡꯉꯝꯗ꯭ꯔꯕ ꯈꯪꯗꯦ꯫ ꯑꯗꯣ ꯃꯃꯥꯁꯤꯁꯨ ꯑꯗꯨꯝ ꯍꯥꯏꯕ ꯋꯥꯅꯤ, ꯃꯤꯑꯣꯏꯕꯒꯤ ꯍꯩꯅꯕꯤ ꯂꯤꯆꯠ ꯍꯥꯏꯁꯦꯀꯣ, ꯒ꯭ꯌꯥꯟꯁꯦ ꯇꯥꯗ ꯇꯥꯔꯕꯣꯏ ꯅꯤꯡꯅꯤ꯫ ꯄꯩꯁꯥ ꯊꯥꯅꯕꯁꯦ ꯍꯦꯛꯇ ꯌꯥꯎꯔꯝꯕ, ꯍꯨꯠꯆꯟꯗꯅ ꯍꯦꯛꯇ ꯌꯥꯎꯔꯝꯕ ꯈꯪꯕ꯭ꯔꯥ? ꯃꯥꯒꯤ ꯄꯨꯟꯁꯤꯁꯦ ꯅꯨꯡꯉꯥꯏꯕ ꯁꯨꯈꯪ ꯈꯪꯗꯕꯗꯣꯀꯣ꯫ ꯃꯥꯁꯨ ꯍꯧꯖꯤꯛꯄꯨꯗꯤ ꯃꯥꯒ ꯂꯥꯏꯕꯛ ꯇꯤꯟꯅꯕ, ꯑꯗꯒꯤ ꯇꯤꯟꯅꯗꯕ ꯑꯗꯨꯝ ꯈꯪꯅꯩꯀꯣ, ꯃꯇꯝ ꯃꯇꯝꯗꯨꯒꯤ꯫ ꯑꯗꯩ ꯃꯥꯁꯦ ꯑꯩ ꯁꯨꯃꯥꯏꯅ ꯇꯧꯗꯅ ꯆꯦꯜꯂꯨꯔꯦ, ꯆꯦꯟꯕꯗꯒꯤ ꯌꯥꯅꯗꯕ ꯈꯔ ꯂꯩꯕꯗꯒꯤ ꯑꯩꯁꯦ ꯂꯨꯍꯣꯡꯗꯦ ꯈꯣꯠꯇꯦꯅ ꯑꯗꯨꯝ ꯍꯥꯏꯕ ꯖꯥꯠꯅꯤꯗ꯫ ꯑꯗꯩ ꯃꯇꯝ ꯈꯔ ꯂꯣꯏꯅꯔꯝꯃꯒ ꯑꯗꯨꯝ ꯇꯣꯛꯈꯤꯕ ꯈꯣꯠꯈꯤꯕ꯫ ꯑꯗꯩ ꯍꯧꯖꯤꯛꯄꯨꯗꯤ ꯃꯥꯒꯤ ꯋꯥꯔꯤꯁꯦ ꯐꯖꯅ ꯈꯪꯕꯤꯕ ꯃꯤꯁꯛ ꯑꯃꯒ ꯃꯥꯁꯦ ꯂꯣꯏꯅꯩ ꯍꯥꯏꯕ꯫ ꯑꯗꯨꯕꯨ ꯀꯌꯥꯝ ꯀꯨꯏꯅ ꯂꯣꯏꯅꯗꯣꯏꯅꯣ? ꯃꯤꯑꯣꯏꯕꯒꯤ ꯋꯥꯈꯜ ꯄꯨꯛꯅꯤꯡꯁꯦ ꯇꯝꯕ ꯉꯝꯗꯕꯅꯤꯅ ꯅꯨꯄꯤꯁꯤꯅ ꯃꯥꯒ ꯍꯧꯖꯤꯛ ꯍꯧꯖꯤꯛ ꯂꯣꯏꯅꯔꯤꯕ, ꯈꯪꯅꯔꯤꯕ ꯅꯨꯄꯥꯁꯦ ꯃꯉꯣꯟꯗ ꯊꯥꯖꯕꯗꯤ ꯊꯝꯗꯦ꯫ ꯐꯕꯗꯤ ꯌꯥꯝ ꯐꯩ ꯍꯥꯏꯌꯦ꯫ ꯃꯤꯑꯣꯏꯕ ꯑꯃ ꯑꯣꯏꯕꯗꯀꯣ, ꯋꯥꯉꯥꯡ ꯁꯉꯥꯡꯗ ꯆꯍꯤ 2ꯃꯨꯛ ꯁꯨꯔꯦ ꯍꯥꯏꯌꯦ ꯁꯨꯃꯥꯏꯅ ꯂꯣꯏꯅꯔꯛꯏꯁꯦ꯫ ꯅꯨꯄꯥꯁꯤꯅꯗꯤ ꯍꯣꯡꯉꯁꯤ, ꯆꯦꯜꯂꯁꯤ ꯍꯥꯏꯔꯕꯅꯦꯕ꯫ ꯑꯗ ꯃꯥꯅ ꯀꯤꯖꯕꯗꯣ, ꯉꯁꯥꯏꯒꯤ ꯃꯥꯅ ꯍꯥꯏꯅꯤꯡꯉꯤꯁꯤꯅ, ꯅꯨꯄꯤꯁꯤꯅ ꯍꯥꯏꯔꯤꯁꯤꯅ ꯑꯃꯨꯛ ꯃꯥꯡꯒꯣꯟ ꯀꯥꯔꯛꯑꯣ ꯍꯥꯏꯔꯛꯑꯣ ꯁꯤꯅꯦꯕ꯫ ꯑꯗꯩ ꯅꯨꯄꯥꯁꯤꯅ ꯍꯥꯏꯔꯤꯁꯤꯅ, ꯅꯪꯗꯤ ꯇꯁꯦꯡꯅ ꯆꯦꯜꯂꯨꯕ ꯍꯥꯏꯗꯣ ꯑꯣꯏꯕꯅꯤꯅ ꯃꯥꯡꯒꯣꯟ ꯀꯥꯔꯛꯄ ꯈꯣꯠꯂꯛꯄ ꯍꯥꯏꯕꯁꯦ ꯑꯩꯈꯣꯏ ꯌꯨꯝꯒꯤ ꯑꯍꯜ ꯂꯃꯟꯅ ꯌꯥꯗꯧ ꯃꯥꯟꯗꯦ꯫ ꯅꯪ ꯆꯦꯜꯂꯨꯔꯦ ꯍꯥꯏꯕꯁꯤꯃꯗꯤ ꯈꯪꯉꯤ, ꯈꯪꯉꯒꯁꯨ ꯏꯃꯥꯅ ꯀꯩꯁꯨ ꯁꯥꯎꯕ ꯂꯩꯇꯦ, ꯌꯥꯗꯕꯁꯨ ꯂꯩꯇꯦ ꯈꯣꯠꯇꯦꯅ ꯑꯃ ꯍꯥꯏꯕ ꯍꯥꯏꯇꯥꯔꯦ꯫ ꯑꯗꯩ ꯃꯔꯩ ꯃꯛꯁꯤꯟꯃꯛꯅ ꯃꯣꯏꯕꯥꯅꯤ ꯃꯔꯩ ꯌꯥꯝ ꯌꯦꯠꯅꯗꯅ ꯈꯣꯠꯅꯗꯅ ꯇꯧꯕꯗꯤ, ꯅꯨꯄꯤꯁꯤꯅ ꯃꯥꯅ ꯌꯥꯝ ꯆꯥꯎꯖꯅꯤꯡꯗꯅ ꯃꯥꯕꯨ ꯍꯥꯏꯖꯕ ꯂꯥꯛꯑꯣ ꯍꯥꯏꯕꯒꯤ ꯋꯥꯐꯝꯁꯨ ꯅꯠꯇꯦ꯫ ꯑꯃꯨꯛ ꯆꯦꯜꯂꯨꯔꯒ ꯑꯃꯨꯛ ꯂꯧꯕ ꯉꯝꯃꯔꯣꯏ ꯍꯥꯏꯔꯗꯤ ꯍꯥꯏꯕ ꯌꯥꯝ ꯀꯤꯖꯕꯗꯣ꯫ ꯁꯤꯁꯦ ꯃꯥꯒ ꯍꯧꯖꯤꯛ ꯍꯧꯖꯤꯛ ꯈꯪꯅꯔꯤꯕ ꯅꯨꯄꯥꯁꯤꯗꯁꯨ ꯃꯥꯅ ꯍꯥꯏ ꯍꯥꯏꯕ꯫ ꯑꯗꯣ ꯅꯨꯄꯥꯁꯤꯅ ꯍꯥꯏ, "ꯅꯪ ꯑꯗꯨꯃꯥꯏꯅ ꯆꯤꯡꯅꯕ ꯂꯩꯗꯣꯏꯔꯗꯤ ꯉꯁꯤ ꯆꯦꯜꯂꯒ ꯍꯌꯦꯡ ꯑꯗꯨꯝ ꯍꯣꯡꯉꯁꯨ ꯑꯩ ꯀꯩꯁꯨꯝ ꯀꯥꯏꯗꯦ" ꯁꯤꯅꯤ꯫ ꯐꯥꯒꯤꯗꯤ ꯐꯥꯒꯤꯅꯤ, ꯍꯦꯛꯇ ꯌꯥꯕꯗꯤ ꯅꯠꯇꯕꯅꯤꯅ ꯃꯥꯁꯦ ꯅꯤꯡꯖꯤꯡ ꯃꯥꯡꯖꯤꯡ ꯇꯧꯔꯒ ꯂꯩ ꯍꯥꯏ꯫ ꯁꯤꯅꯤ ꯃꯥꯒꯤ ꯄꯨꯟꯁꯤꯗ ꯊꯦꯡꯅꯔꯛꯄ ꯈ꯭ꯋꯥꯏꯗꯒꯤ ꯅꯨꯡꯉꯥꯏꯇꯕ ꯊꯧꯗꯣꯛ ꯑꯃ꯫ ꯃꯃꯥ ꯑꯣꯏꯕꯤꯁꯤꯡꯅ ꯐꯠꯇ꯭ꯔꯒꯁꯨ, ꯍꯥꯏꯗꯤ ꯃꯆꯥ ꯃꯃꯧ ꯂꯩꯗꯅ, ꯃꯌꯥ ꯅꯨꯄꯥ ꯑꯣꯏꯖꯔꯒꯦ, ꯃꯃꯧ ꯅꯨꯄꯤ ꯑꯣꯏꯖꯔꯒꯦ ꯍꯥꯏ ꯀꯥꯟꯗ ꯃꯃꯥ ꯃꯄꯥ ꯌꯦꯡꯉꯛꯄꯗ ꯖꯨꯒꯣꯠ ꯈꯤꯇꯪ ꯆꯥꯔꯝꯗ꯭ꯔꯗꯤ ꯄꯥꯝꯕꯤꯗꯗꯅ ꯂꯧꯕꯤꯗꯕ, ꯑꯗꯒꯤ ꯆꯦꯜꯂꯒ ꯐꯥꯗꯣꯛꯅꯔꯒ ꯋꯥ ꯂꯣꯏꯁꯟꯅꯈꯤꯕꯁꯨ ꯃꯌꯥꯝ ꯑꯃ ꯂꯩꯗꯅꯀꯣ꯫ ꯍꯧꯖꯤꯛꯀꯤ ꯅꯨꯄꯤꯁꯤꯁꯨ ꯃꯥꯁꯨ ꯃꯌꯥꯝꯁꯤꯒꯤ ꯃꯔꯛꯇ ꯑꯃꯅꯦꯕ꯫ ꯁꯤꯅꯤ ꯃꯤꯑꯣꯏꯕꯒꯤ ꯄꯨꯟꯁꯤ ꯂꯥꯏꯕꯛꯁꯦ ꯇꯝꯕ ꯉꯝꯕ ꯅꯠꯇꯦ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫